ꯑꯣꯀꯦ꯫ ꯌꯥꯗ꯭ꯔꯦ, ꯌꯥꯗ꯭ꯔꯦ꯫ Morning, morning, morning. ꯃꯤ ꯑꯣꯏꯔꯔꯣꯏ꯫ ꯉꯁꯤꯗꯤ ꯌꯥꯍꯧ ꯊꯦꯡꯗꯣꯛꯈ꯭ꯔꯦ꯫ ꯉꯁꯤꯗꯤ ꯌꯥꯍꯧ ꯈꯔ ꯊꯦꯡꯗꯣꯛꯈ꯭ꯔꯦ, ꯑꯩ ꯇꯨꯝ ꯍꯧꯒꯠꯇ ꯉꯥꯏꯔꯤ꯫ ꯂꯣꯏ ꯂꯥꯛꯅꯔꯕꯣ? ꯂꯟꯆꯦꯟꯕ ꯂꯥꯛꯑꯦ, ꯑꯕꯤꯅꯥꯁ ꯂꯥꯛꯑꯦ, ꯅꯤꯔꯖ ꯂꯥꯛꯑꯦ꯫ ꯅꯤꯔꯦꯁꯇꯤ, ꯅꯤꯔꯦꯁ, ꯅꯤꯔꯦꯁ ꯂꯥꯛꯑꯕꯣ? ꯅꯤꯔꯖ ꯂꯥꯛꯈ꯭ꯔꯦ, ꯅꯤꯔꯦꯁꯇꯤ꯫ ꯀꯩꯅꯣꯗꯤ, ꯆꯦꯇꯟ, ꯔꯣꯍꯤꯠ ꯂꯥꯛꯑꯗꯤ ꯅꯣꯏ ꯀꯃꯦꯟ ꯄꯤꯔꯛꯀꯗꯕꯅꯤ꯫ ꯅꯣꯏ ꯂꯥꯛꯑ ꯀꯃꯦꯟ ꯄꯤꯗꯕꯁꯨ ꯌꯥꯎꯅꯔꯤꯀꯣ꯫ ꯂꯥꯛꯑꯗꯤ ꯀꯃꯦꯟ ꯄꯤꯔꯛꯀꯗꯕꯅꯤ꯫ ꯍꯔꯤ, ꯆꯦꯇꯟ ꯂꯥꯛꯑꯦ꯫ ꯂꯥꯛꯑꯗꯤ ꯀꯃꯦꯟ ꯄꯤꯅꯧꯀꯣ꯫ ꯕꯦꯅꯔꯤꯁ ꯂꯥꯛꯑꯦ꯫ ꯌꯦꯡꯉꯨ, ꯉꯁꯤꯗꯤ ꯈꯤꯇꯪ ꯀꯩꯅꯣ ꯇꯧꯕ ꯅꯨꯃꯤꯠꯅꯤ꯫ ꯗꯦꯕꯤꯅꯥ ꯂꯥꯛꯑꯦ꯫ ꯉꯁꯤꯗꯤ ꯈꯤꯇꯪ ꯀꯩꯅꯣ ꯇꯧꯕ ꯅꯨꯃꯤꯠꯅꯦ꯫ ꯑꯗꯩ ꯉꯍꯥꯟꯉꯩ ꯇꯥꯛꯏꯗꯨꯗꯤ ꯈꯪꯕ꯭ꯔꯥ? ꯉꯍꯥꯟꯉꯩ ꯇꯥꯛꯏꯗꯣ ꯂꯥꯏ ꯍꯥꯏꯕ ꯅꯠꯇꯦꯀꯣ꯫ ꯉꯍꯥꯟꯉꯩ ꯇꯥꯛꯏꯗꯨꯁꯨ ꯂꯨꯏ꯫ ꯌꯥꯔꯦꯀꯣ, ꯔꯣꯍꯤꯠꯁꯨ ꯂꯥꯛꯑꯦ꯫ ꯉꯍꯥꯟꯉꯩ ꯇꯥꯛꯏꯗꯣ ꯂꯨꯏ꯫ ꯑꯗꯨꯕꯨ ꯌꯥꯝ ꯂꯥꯏꯅ ꯇꯥꯛꯄ ꯉꯝꯃꯦꯕ꯫ ꯅꯠꯇ꯭ꯔꯥ? ꯑꯩꯈꯣꯏ ꯌꯥꯝ ꯂꯥꯏꯅ, ꯍꯥꯏꯗꯤ, ꯃꯥꯒꯤ ꯃꯔꯤ ꯃꯈꯣꯡꯗꯣ ꯂꯣꯏ ꯅꯩꯅꯔ ꯂꯥꯛꯄꯅꯤꯅ ꯅꯣꯏ ꯂꯥꯏꯅ ꯈꯪꯉꯝꯃꯤꯗꯣ꯫ ꯑꯣ, ꯁꯤꯅ ꯁꯤꯅꯤ, ꯁꯤꯅ ꯁꯤꯅꯤ ꯈꯪꯉꯝꯃꯤꯗꯣ꯫ ꯐꯩꯅꯥꯝ ꯂꯨꯕ ꯑꯣꯏꯇꯥꯔꯁꯨ꯫ ꯑꯗꯨ ꯌꯦꯡꯉꯣ, ꯅꯣꯏ ꯑꯣꯖꯥ ꯑꯃꯅ, ꯑꯣꯖꯥ ꯑꯇꯣꯞꯄ ꯑꯃꯅ ꯇꯥꯛꯑꯝꯕ ꯅꯠꯇ꯭ꯔꯒꯅ ꯌꯥꯝ ꯊꯨꯅ ꯇꯥꯛꯑꯝꯕ ꯃꯇꯝꯗꯀꯣ, ꯅꯣꯏ ꯑꯗꯨ ꯒ꯭ꯌꯥꯟ ꯇꯥꯔꯣꯏꯕ꯫ ꯅꯣꯏ ꯑꯁ ꯃꯦꯠꯁ ꯂꯧꯖꯔꯣꯏꯅ ꯍꯥꯏꯔꯛꯀꯅꯦꯕ꯫ ꯇ꯭ꯔꯤꯒꯣꯅꯣꯃꯦꯇ꯭ꯔꯤ ꯍꯦꯛ ꯍꯧꯔꯛꯑꯀꯥꯟꯗꯀꯣ, "ꯑꯩ ꯃꯦꯠꯁ ꯂꯧꯔꯔꯣꯏ ꯁꯥꯔꯅ" ꯍꯥꯏꯔꯛꯀꯅꯦꯕ꯫ ꯑꯁꯨꯛ ꯌꯥꯝ ꯂꯨꯕꯁꯦ ꯑꯩ ꯄꯨ ꯉꯝꯃꯣꯏꯅ꯫ ꯌꯥꯔꯦꯀꯣ, ꯀꯔꯤꯒꯨꯝꯕ ꯈꯨꯇꯥ ꯑꯃꯗ ꯇꯥꯔꯗꯤ, ꯌꯥꯝ ꯊꯨꯅꯒ ꯇꯥꯛꯑꯝ ꯇꯥꯔꯗꯤ꯫ ꯑꯗꯣ ꯉꯁꯤ ꯇꯧꯗꯣꯏꯁꯦ ꯂꯨꯏ ꯍꯥꯏꯕ ꯅꯠꯇꯦ꯫ ꯉꯁꯤ ꯇꯧꯗꯣꯏꯁꯤꯗꯤ ꯅꯣꯏꯒꯤ ꯆꯤꯟꯐꯥ ꯐꯥꯕꯒꯤ ꯀꯩꯅꯣ ꯌꯦꯡꯉꯛꯄ ꯍꯥꯏꯇꯥꯔꯦ, ꯅꯪ ꯕ꯭ꯔꯦꯟ ꯌꯦꯡꯉꯛꯄ ꯍꯥꯏꯇꯥꯔꯦ꯫ ꯑꯩꯗꯤ ꯇꯁꯦꯡꯅ ꯍꯥꯏꯀꯥꯟꯗ ꯆꯤꯟꯐꯥ ꯐꯥ ꯉꯝꯗꯦ꯫ ꯑꯗꯨꯅ ꯉꯁꯤ ꯇꯥꯛꯇꯣꯏꯁꯤꯗꯤ ꯐꯣꯔꯃꯨꯂꯥ 10 20ꯃꯨꯛ ꯇꯥꯛꯇꯣꯏꯅꯦꯕ, 20ꯃꯨꯛ ꯇꯥꯛꯇꯣꯏꯅꯦꯕ ꯐꯣꯔꯃꯨꯂꯥꯁꯦ ꯉꯁꯤꯁꯦ꯫ ꯐꯣꯔꯃꯨꯂꯥ 20ꯁꯦ, ꯁꯤ ꯏꯝꯄꯣꯔꯇꯦꯟ ꯑꯣꯏꯕ ꯐꯣꯔꯃꯨꯂꯥ ꯉꯥꯛꯇꯅꯤ, ꯅꯪ ꯐꯥꯗꯕ ꯌꯥꯗꯕ ꯐꯣꯔꯃꯨꯂꯥ ꯉꯥꯛꯇꯅꯦꯕ꯫ ꯇ꯭ꯔꯤꯒꯣꯅꯣꯃꯦꯇ꯭ꯔꯤ ꯅꯪ ꯃꯥꯒꯤ ꯃꯅꯨꯡꯒꯤ ꯑꯥꯏꯗꯤꯌꯥꯁꯨ ꯈꯪꯒꯗꯕꯅꯤ, ꯑꯗꯨꯒ ꯅꯪ ꯐꯣꯔꯃꯨꯂꯥ ꯈꯔꯗꯤ ꯅꯪ ꯐꯣꯔꯃꯨꯂꯥ ꯌꯥꯎꯔꯤ ꯃꯌꯥꯝꯗꯣ ꯆꯤꯟꯐꯥ ꯐꯥꯒꯗꯕꯅꯦ꯫ ꯈꯨꯗꯝ ꯑꯣꯏꯅ ꯅꯣꯏ ꯀ꯭ꯂꯥꯁ 10ꯗ ꯇꯧꯈꯤꯕ ꯐꯣꯔꯃꯨꯂꯥ, ꯐꯣꯔꯃꯨꯂꯥ ꯍꯥꯏꯇꯥꯔꯗꯤ ꯑꯥꯏꯗꯦꯟꯇꯤꯇꯤ, ꯅꯣꯏ ꯀ꯭ꯂꯥꯁ ꯇꯧꯈꯤꯕ ꯑꯁꯤ, ꯀ꯭ꯂꯥꯁ 10ꯗ ꯇꯧꯈꯤꯕ sine square theta plus cos square theta equals to 1 ꯀꯥꯏꯅ꯫ ꯌꯥꯔꯦꯀꯣ? ꯁꯤ ꯅꯣꯏ ꯆꯤꯟꯐꯥ ꯐꯥꯗ ꯌꯥꯈꯤꯗꯕꯅꯦ꯫ ꯐꯥꯔꯒꯅꯦ ꯅꯣꯏ ꯂꯥꯛꯈꯤꯗꯣ꯫ ꯑꯪꯀ ꯃꯌꯥꯝ, ꯀ꯭ꯂꯥꯁ 10ꯗ ꯑꯪꯀ ꯃꯌꯥꯝ ꯍꯣꯠꯂꯛꯈꯤꯗꯣ ꯁꯤꯒꯤ ꯀꯩꯅꯣ ꯐꯣꯔꯃꯨꯂꯥꯁꯦ ꯐꯥꯔꯒꯅꯦꯕ꯫ ꯑꯗꯩ ꯃꯊꯪ ꯐꯣꯔꯃꯨꯂꯥꯅ 1 plus tan square theta equals to sec square theta ꯀꯥꯏꯅ꯫ ꯑꯗꯩ ꯃꯊꯪ ꯐꯣꯔꯃꯨꯂꯥꯗꯅ 1 plus cot square theta equals to cosec square theta ꯀꯥꯏꯅ꯫ ꯅꯠꯇ꯭ꯔꯥ? ꯁꯤ ꯂꯣꯏ ꯐꯥꯈꯤꯕꯅꯦꯕ꯫ ꯑꯗꯨꯒꯨꯝꯅ ꯀ꯭ꯂꯥꯁ 11ꯗꯁꯨ ꯅꯪ ꯁꯤꯒꯨꯝꯕ ꯐꯣꯔꯃꯨꯂꯥ ꯈꯔ ꯂꯩꯔꯤꯕ, ꯐꯥꯗ ꯌꯥꯗꯦꯕ꯫ ꯑꯗꯩ ꯐꯣꯔꯃꯨꯂꯥꯁꯦ ꯁꯤ ꯈꯛꯇꯪ ꯅꯪ ꯀ꯭ꯂꯥꯁ 10ꯗ ꯈꯛꯇꯪ ꯐꯥꯔꯛꯄ ꯅꯠꯇ꯭ꯔꯦꯀꯣ ꯐꯣꯔꯃꯨꯂꯥꯁꯦ꯫ ꯅꯪ ꯀ꯭ꯂꯥꯁ 11, 12, ꯌꯥꯔꯦꯀꯣ? ꯁꯣꯔꯤ, 11, 12, ꯀ꯭ꯂꯥꯁ 7, 8ꯇ ꯅꯪ ꯐꯥꯔꯛꯑꯦꯕ꯫ ꯀꯔꯤ ꯐꯣꯔꯃꯨꯂꯥ ꯐꯥꯔꯛꯑꯦ? 1 plus, sorry, A plus B whole squareꯗꯤ ꯀꯌꯥꯒ ꯃꯥꯟꯅꯒꯦ? A square plus twice AB plus B square ꯀꯥꯏꯅ꯫ ꯑꯗꯨ ꯐꯥꯗꯕ ꯌꯥꯗꯦꯕ ꯐꯣꯔꯃꯨꯂꯥꯗꯣ꯫ ꯌꯥꯔꯦꯀꯣ? ꯐꯥꯗꯕ ꯌꯥꯗꯦ, ꯅꯝꯗꯅ ꯐꯥꯍꯜꯂꯛꯀꯅꯦꯕ꯫ ꯑꯗꯨ ꯐꯥꯗ꯭ꯔꯗꯤ ꯑꯪꯀ ꯍꯣꯠꯄ ꯌꯥꯗꯦꯕ꯫ ꯑꯗꯨꯒꯨꯝꯅ ꯅꯣꯏ ꯍꯧꯖꯤꯛ ꯀ꯭ꯂꯥꯁ 11ꯗꯁꯨ ꯍꯧꯖꯤꯛ ꯐꯣꯔꯃꯨꯂꯥ ꯈꯔ ꯇꯧꯔꯛꯇꯣꯔꯦꯕ꯫ ꯑꯗꯣ ꯅꯣꯏ ꯀ꯭ꯂꯥꯁ 8, 9, 10ꯗ ꯇꯧꯈꯤꯕ ꯐꯣꯔꯃꯨꯂꯥ ꯃꯆꯥ ꯃꯆꯥ ꯁꯣꯏꯅꯥꯎ ꯁꯣꯏꯅꯥꯎ ꯐꯣꯔꯃꯨꯂꯥꯗꯣ ꯑꯗꯨ ꯇꯧꯕ ꯑꯗꯨꯝ ꯅꯠꯇꯦ꯫ ꯁꯤꯗꯗꯤ ꯐꯣꯔꯃꯨꯂꯥ ꯁꯥꯊꯤꯕ ꯐꯣꯔꯃꯨꯂꯥ ꯉꯥꯛꯇ ꯊꯣꯛꯂꯛꯑꯅꯦꯕ꯫ ꯌꯥꯔꯦꯀꯣ? ꯁꯥꯊꯤꯕ ꯐꯣꯔꯃꯨꯂꯥ, ꯐꯣꯔꯃꯨꯂꯥ 20ꯅꯤ ꯉꯁꯤ ꯇꯧꯗꯣꯏꯁꯦ ꯌꯦꯡꯉꯣ꯫ ꯏꯁꯝ ꯁꯝ ꯐꯣꯔꯃꯨꯂꯥ ꯅꯠꯇꯦꯀꯣ꯫ ꯑꯗꯨꯅ ꯁꯤ ꯐꯣꯔꯃꯨꯂꯥꯁꯤꯗꯤ ꯐꯥꯗꯕꯗꯤ ꯌꯥꯗꯦ꯫ ꯐꯣꯔꯃꯨꯂꯥ ꯌꯥꯝꯃꯤ꯫ ꯅꯣꯏ ꯄꯨꯟꯁꯤꯒꯤ ꯑꯍꯥꯟꯕ ꯑꯣꯏꯅ ꯊꯦꯡꯅꯗꯧꯕ ꯐꯣꯔꯃꯨꯂꯥ ꯉꯥꯛꯇꯅꯤ꯫ ꯑꯗꯣ ꯃꯇꯝ ꯂꯧꯅꯤꯡ ꯂꯧꯖꯅꯤ, ꯅꯨꯃꯤꯠ ꯅꯤꯅꯤ ꯂꯧꯒꯦꯔꯥ ꯍꯨꯝꯅꯤ ꯂꯧꯒꯦꯔꯥ ꯂꯧꯅꯤꯡ ꯂꯧꯖꯅꯤ, ꯑꯗꯣ ꯅꯣꯏ ꯐꯥꯗꯕꯗꯤ ꯌꯥꯗꯦꯕ꯫ ꯁꯤ ꯐꯥꯗ꯭ꯔꯗꯤ ꯍꯪꯒꯥꯝꯗꯣ ꯍꯣꯠ ꯌꯥꯔꯣꯏꯕ꯫ ꯀꯔꯝꯒꯨꯝꯅ ꯅꯣꯏ ꯀ꯭ꯂꯥꯁ 10ꯗ A plus B whole square ꯅꯠꯇ꯭ꯔꯒꯅ 1 plus Tan square x equals to cosec square x, sorry, sec square x ꯀꯥꯏꯅ ꯑꯗꯨ ꯐꯣꯔꯃꯨꯂꯥ ꯐꯥꯈꯤꯕꯗꯣ, ꯐꯥꯗ꯭ꯔꯗꯤ ꯌꯥꯈꯤꯗꯕꯗꯣ, ꯑꯗꯨꯒꯨꯝꯅ ꯁꯤꯁꯨ ꯐꯥꯗ꯭ꯔꯗꯤ ꯑꯪꯀ ꯑꯝꯇ ꯍꯣꯠ ꯌꯥꯔꯣꯏꯗꯣꯏꯅꯦ꯫ ꯌꯥꯔꯦꯀꯣ? ꯑꯗꯣ ꯑꯩ ꯀꯩꯅꯣ ꯇꯧꯔꯤ, ꯋꯥꯔꯤ ꯃꯆꯥ ꯑꯃ ꯂꯤꯒꯦ ꯁꯨꯝ꯫ ꯀꯩꯅꯣ, ꯉꯁꯤꯁꯦ ꯌꯥꯝ ꯊꯨꯃꯟꯈ꯭ꯔꯦ ꯑꯩꯅ ꯀꯩꯅꯣ ꯇꯧꯔꯤꯁꯤꯁꯨ꯫ ꯑꯩ ꯇꯨꯝ ꯍꯧꯒꯠꯂꯒ ꯕ꯭ꯔꯁ ꯇꯧꯊꯣꯛꯑꯒ, ꯕ꯭ꯔꯁ ꯇꯧ ꯂꯣꯏꯕꯗ ꯉꯥꯏꯔꯦ꯫ ꯉꯁꯤꯁꯦ ꯑꯦꯂꯥꯔꯝꯗꯤ ꯈꯣꯡꯉꯒ ꯍꯧꯒꯠꯀꯦ ꯈꯜꯂꯒ ꯏꯁꯥꯁꯦ ꯁꯨꯝ ꯇꯨꯝꯅꯤꯡꯈ꯭ꯔꯕ ꯍꯥꯏꯇꯥꯔꯦ꯫ ꯈꯣꯏꯗꯧ ꯌꯥꯝ ꯁꯥꯎꯒꯠꯂꯛꯑꯕ ꯉꯁꯤꯁꯦ꯫ ꯑꯁꯨꯛ ꯌꯥꯝꯅ ꯀꯩꯅꯣ ꯇꯧꯕ, ꯏꯁꯥꯅ ꯈꯟꯖꯕ ꯋꯥꯅꯤꯀꯣ, ꯑꯁꯨꯛ ꯌꯥꯝꯅ ꯍꯣꯠꯅꯅꯤꯡꯗꯕ, ꯀꯩꯅꯣ ꯇꯧꯕ ꯑꯉꯥꯡꯅꯤ ꯁꯤꯅꯦꯕ ꯑꯩꯁꯦ꯫ ꯌꯥꯝ ꯇꯨꯝꯒꯟꯕ, ꯂꯥꯏꯔꯤꯛꯀ ꯄꯥꯅꯤꯡꯗꯕ ꯑꯉꯥꯡꯅꯤ ꯁꯤꯅꯦ ꯑꯩ ꯈꯟꯖꯩ꯫ ꯑꯗꯨꯒ ꯏꯁꯥ ꯏꯇꯣꯝ ꯁꯥꯎꯖꯕꯗꯣ꯫ ꯑꯗꯣ ꯋꯥꯔꯤ ꯑꯃ ꯂꯤꯁꯦ ꯁꯥꯎ ꯐꯅꯕ꯫ ꯋꯥꯔꯤ ꯏꯇꯦꯟ ꯇꯦꯟꯕ ꯋꯥꯔꯤꯅꯤ꯫ ꯀꯩꯅꯣ, ꯅꯨꯄꯥ ꯑꯃ ꯂꯩꯔꯝꯃꯦꯕ꯫ ꯅꯨꯄꯥꯁꯦ ꯈꯔ ꯄꯥꯡꯗꯕ ꯍꯥꯏꯇꯥꯔꯦ, ꯈꯔ ꯁꯨꯕ ꯅꯣꯝꯕ ꯈꯔ ꯇꯟꯖꯕ ꯍꯥꯏꯇꯥꯔꯦ꯫ ꯌꯥꯔꯦꯀꯣ? ꯈꯔ ꯇꯟꯕ ꯍꯥꯏꯇꯥꯔꯦ, ꯌꯥꯝ ꯇꯟꯕꯕꯨꯗꯤ ꯅꯠꯇꯕ꯫ ꯑꯗꯨꯝ ꯅꯨꯄꯥꯁꯦ ꯀꯩꯅꯣ ꯇꯧꯔꯦ, ꯃꯣꯏꯒꯤ ꯈꯨꯟꯒꯤ ꯄꯩꯁꯥ ꯄꯥꯏꯕ ꯅꯨꯄꯥ ꯑꯃꯗꯒꯤ ꯄꯩꯁꯥꯁꯦ ꯇꯣꯜꯂꯕ꯫ ꯄꯩꯁꯥ ꯇꯣꯜꯂꯦ꯫ ꯊꯕꯛ ꯁꯨꯔ ꯁꯤꯡꯗꯣꯏꯅꯤ, ꯄꯩꯁꯥ ꯄꯥꯏꯗꯕꯅꯤꯅ꯫ ꯊꯕꯛꯁꯨ ꯁꯨꯛꯁꯨ ꯁꯨꯗ꯭ꯔꯕ꯫ ꯁꯤꯡꯕꯁꯨ ꯉꯝꯗ꯭ꯔꯕ꯫ ꯐꯅꯌꯥꯝ ꯆꯍꯤ 2-3ꯁꯦ ꯁꯨꯝ ꯃꯤꯒꯤ ꯄꯩꯁꯥꯗꯣ ꯁꯨꯝ ꯁꯤꯡꯉꯛꯇ꯭ꯔꯕ꯫ ꯑꯗꯩꯗꯤ ꯅꯨꯄꯥꯁꯦ ꯁꯥꯎꯔꯦ꯫ ꯃꯥꯅ, "ꯅꯪ ꯑꯩ ꯄꯩꯁꯥꯁꯦ ꯁꯤꯡꯉꯔꯣꯏꯗ꯭ꯔꯥ?" "ꯑꯁ, ꯑꯩ ꯁꯤꯡꯅꯕ ꯍꯣꯠꯅꯖꯔꯛꯀꯦ"ꯅ ꯍꯥꯏꯔꯒ ꯁꯤꯡꯗꯤ ꯁꯤꯡꯗꯕꯤꯗꯅꯦ꯫ ꯅꯨꯄꯥꯁꯨ ꯁꯥꯎꯔꯦ꯫ ꯑꯗꯩ ꯅꯨꯄꯥꯁꯤꯅ ꯍꯥꯏꯔꯦ, "ꯑꯗꯨ ꯑꯣꯏꯇꯥꯔꯗꯤ ꯅꯪ ꯄꯩꯁꯥꯁꯨ ꯁꯤꯡꯗ꯭ꯔꯦ ꯈꯪꯉꯦ, ꯑꯗꯣ ꯅꯪ ꯅꯁꯛꯁꯨ ꯐꯖꯩ, ꯑꯗꯒꯤ ꯆꯨꯡ ꯐꯤꯔꯥꯟ ꯆꯥꯏ, ꯑꯗꯨꯅ ꯑꯩ ꯅꯉꯣꯟꯗ ꯅꯍꯥꯟꯒꯤ ꯑꯗꯨꯃꯥꯏꯅ ꯒꯦꯝ ꯑꯃ ꯁꯥꯟꯅꯁꯤ" ꯁꯤꯅꯦꯕ꯫ "ꯁꯤ ꯒꯦꯝꯁꯦ ꯅꯪꯅ ꯃꯥꯏ ꯄꯥꯛꯆ ꯇꯥꯔꯕ, ꯅꯪꯅ ꯑꯩ ꯏꯆꯥꯅꯨꯄꯤꯁꯨ ꯄꯤꯊꯣꯛꯄꯤꯒꯦ, ꯑꯩ ꯏꯆꯥꯅꯨꯄꯤꯁꯨ ꯄꯤꯒꯦ, ꯑꯗꯨꯒ ꯅꯪ ꯄꯩꯁꯥꯁꯨ ꯂꯣꯏ ꯀꯣꯛꯀꯦ" ꯁꯤꯅꯦ꯫ ꯃꯥꯁꯦ ꯍꯔꯥꯎꯔꯦ꯫ "ꯀꯔꯤ ꯒꯦꯝꯅꯣ?" ꯁꯤꯅꯦ꯫ "ꯑꯩꯅ ꯀꯩꯅꯣ, ꯑꯩꯈꯣꯏꯒꯤ ꯈꯨꯟꯒꯤ ꯁꯟ ꯌꯥꯝ ꯉꯥꯎꯔꯨꯕ ꯅꯠꯇꯦ, ꯁꯟ ꯑꯍꯨꯝ ꯏꯔꯥꯏ ꯂꯥꯏꯕ ꯒꯦꯝꯅꯦ꯫ ꯅꯍꯥꯟꯒꯤꯗꯨꯅ ꯇꯐ ꯒꯦꯝ ꯍꯥꯏꯗꯅ, ꯌꯥꯝ ꯂꯨꯕ ꯒꯦꯝꯅꯦꯅ꯫ ꯁꯤꯗꯤ ꯏꯔꯥꯏ ꯂꯥꯏꯕ ꯒꯦꯝꯅꯤ꯫ ꯁꯟ ꯑꯍꯨꯝ ꯀꯩꯅꯣ, ꯀꯩꯅꯣ, ꯁꯟ ꯑꯍꯨꯝ ꯊꯥꯗꯣꯔꯛꯀꯅꯤ꯫ ꯁꯟ ꯑꯍꯨꯝꯁꯤꯅ ꯅꯉꯣꯟꯗ ꯋꯥꯏꯒꯦꯅ ꯆꯦꯟꯁꯤꯜꯂꯛꯀꯅꯤ꯫ ꯑꯗꯨ ꯅꯪꯅ ꯍꯩꯁꯤꯡꯅ ꯁꯟ ꯑꯍꯨꯝꯁꯤꯒꯤ ꯃꯔꯛꯇ ꯑꯃꯈꯛꯇꯪꯒꯤ ꯃꯃꯩ ꯄꯥꯏ ꯉꯝꯃꯗꯤ, ꯃꯃꯩ ꯄꯥꯏ ꯆꯤꯡꯉꯨ ꯍꯥꯏꯕ ꯅꯠꯇꯦꯀꯣ, ꯃꯃꯩꯗꯣ ꯇꯥꯞ ꯂꯥꯎ ꯄꯥꯏ ꯉꯝ ꯇꯥꯔꯗꯤ ꯌꯥꯔꯦ꯫ ꯑꯃꯨꯛꯇꯪ ꯊꯦꯡꯉꯗꯤ, ꯃꯃꯩꯗꯣ ꯊꯦꯡꯉꯗꯤ ꯌꯥꯔꯦ ꯁꯤꯅꯦꯕ꯫ ꯌꯥꯔꯦꯀꯣ? ꯁꯟ ꯑꯍꯨꯝꯃꯛꯀꯤ ꯅꯠꯇꯦꯀꯣ, ꯁꯟ ꯑꯍꯨꯝꯗꯨꯒꯤ ꯃꯔꯛꯇ ꯑꯩꯅ ꯑꯄꯥꯝꯕ ꯑꯃ ꯈꯜꯂ ꯑꯃꯈꯛꯇꯪꯒꯤ꯫ ꯌꯥꯔꯦꯀꯣ? ꯑꯗꯩ ꯃꯥꯗꯤ ꯍꯔꯥꯎꯔꯦ, "ꯏꯁ, ꯁꯟ ꯃꯃꯩ ꯄꯥꯏꯕꯕꯨ ꯐꯥꯗꯣꯏꯁꯨ ꯅꯠꯇꯕꯗꯨꯕꯨ ꯇꯧꯕꯤꯒꯦ" ꯁꯤꯅꯦꯕ꯫ ꯑꯗꯩꯗꯤ ꯀꯩꯅꯣꯁꯤꯗꯒꯤ, ꯑꯗꯨꯗꯒꯤ ꯁꯟꯁꯦ ꯍꯧꯖꯤꯛ ꯏꯅꯥꯛ ꯈꯨꯟꯕ ꯅꯨꯄꯥꯁꯤꯅ ꯊꯥꯗꯣꯛꯄ ꯍꯧꯔꯦ꯫ ꯑꯗꯣ ꯑꯍꯥꯟꯕ ꯁꯟꯁꯦ ꯎꯔꯦ꯫ ꯑꯍꯥꯟꯕ ꯁꯟꯁꯦ ꯊꯣꯛꯂꯛꯄ ꯃꯇꯝꯗꯀꯣ, ꯁꯟꯁꯦ ꯆꯥꯎꯔꯦ, ꯈꯨꯆꯥꯎ ꯊꯤ ꯆꯥꯎꯔꯦ, ꯈꯨꯉꯥꯎ ꯊꯤ ꯉꯥꯎꯔꯦ꯫ ꯑꯗꯩꯗꯤ, "ꯏꯁ, ꯁꯤꯒꯤ ꯃꯃꯩ ꯄꯥꯏꯕꯗꯤ ꯉꯝꯃꯔꯣꯏ, ꯑꯩꯁꯦ ꯃꯃꯩ ꯄꯥꯏꯒꯦꯅ ꯆꯪꯁꯤꯜꯂꯨ ꯇꯥꯔꯗꯤ ꯇꯥꯟꯅꯔ ꯑꯩ ꯍꯥꯠꯈ꯭ꯔꯅꯤ, ꯋꯥꯏꯗ ꯍꯥꯠꯇꯣꯛꯑꯝꯃꯅꯤꯅ"꯫ ꯃꯥꯁꯦ, "ꯑꯁ, ꯃꯊꯪꯒꯤ ꯉꯥꯏꯔꯒꯦ" ꯍꯥꯏꯔꯒ ꯃꯥꯁꯦ ꯀꯤꯔ ꯊꯛꯊꯛ ꯂꯣꯠꯂ ꯂꯩꯔꯦ, ꯁꯟꯗꯣ ꯆꯦꯜꯍꯟꯈ꯭ꯔꯦ꯫ ꯃꯊꯪꯒꯤ ꯁꯟ ꯉꯥꯏꯔꯦ꯫ ꯃꯊꯪꯒꯤ ꯁꯟ ꯉꯥꯏꯔꯀꯥꯟꯗ ꯃꯊꯪꯁꯤꯅ ꯀꯩꯗꯧꯏ ꯈꯪꯕ꯭ꯔꯥ? ꯁꯟ ꯑꯍꯨꯝꯅꯤ ꯊꯥꯗꯣꯔꯛꯇꯣꯏꯁꯦ, ꯑꯃꯗꯤ ꯆꯠꯍꯟꯈ꯭ꯔꯦꯀꯣ ꯃꯥꯅ꯫ ꯃꯊꯪꯒꯤ ꯁꯟ ꯉꯥꯏꯕꯁꯤꯗ ꯃꯊꯪꯒꯤ ꯁꯟꯁꯦ, ꯉꯁꯥꯏ ꯁꯟ ꯉꯥꯎꯔꯦ, ꯆꯥꯎꯔꯦ ꯍꯥꯏꯔꯤꯕ ꯁꯟꯗꯣ, ꯑꯗꯩ ꯍꯦꯟꯅ ꯆꯥꯎꯕ, ꯑꯗꯩ ꯍꯦꯟꯅ ꯉꯥꯎꯕ ꯁꯟ ꯑꯃ ꯑꯣꯏꯅ ꯊꯣꯛꯂꯛꯑꯦꯕ꯫ ꯌꯥꯔꯦꯀꯣ? ꯑꯗꯩꯗꯤ ꯃꯥꯁꯦ ꯃꯊꯥ ꯁꯥꯔꯦ, "ꯑꯁ, ꯁꯤꯗꯤ ꯑꯩ ꯁꯤꯁꯨ ꯉꯝꯃꯔꯣꯏ, ꯑꯩ ꯃꯊꯪꯒꯤꯗ ꯀꯩꯅꯣ ꯇꯧꯔꯒꯦꯅ" ꯈꯜꯂꯦꯀꯣ꯫ ꯃꯊꯪꯒꯤꯗ ꯑꯩ ꯉꯥꯏꯔꯒꯦꯅ ꯈꯜꯂꯦꯀꯣ꯫ ꯑꯗꯩꯗꯤ, ꯍꯣꯏ, ꯃꯥꯁꯦ ꯉꯥꯏꯔꯦ꯫ ꯑꯗꯨꯁꯨ ꯊꯥꯗꯣꯛꯈ꯭ꯔꯦ, ꯇꯨꯃꯤꯟꯅ ꯃꯥ ꯂꯣꯠꯂ ꯂꯩꯍꯧꯔꯦ꯫ ꯑꯅꯤꯁꯨꯕ ꯁꯟꯗꯨꯁꯨ ꯆꯦꯜꯍꯟꯈ꯭ꯔꯦ꯫ ꯑꯗꯨ ꯃꯊꯪꯒꯤ ꯉꯥꯏꯔꯦ꯫ ꯃꯊꯪꯒꯤ ꯉꯥꯏ ꯀꯥꯟꯁꯤꯗ ꯁꯅꯥꯎ ꯑꯃ ꯊꯣꯛꯂꯛꯑꯦ꯫ ꯌꯥꯔꯦꯀꯣ? ꯁꯅꯥꯎ ꯑꯃ ꯊꯣꯛꯂꯛꯑꯦꯕ꯫ ꯑꯁ, ꯃꯥꯁꯦ ꯍꯔꯥꯎꯅ ꯂꯣꯏꯔꯦ꯫ ꯑꯩꯁꯦ ꯁꯅꯥꯎ ꯑꯃ ꯐꯪꯉꯦꯅ꯫ ꯌꯥꯔꯦꯀꯣ? ꯁꯤꯗꯤ ꯑꯩ ꯉꯝꯃꯅꯤ, ꯑꯩꯅ ꯀꯩꯅꯣ ꯇꯧꯔꯅꯦꯅ ꯃꯥꯁꯦ ꯈꯜꯂꯦꯀꯣ꯫ ꯑꯁ, ꯁꯤꯒꯤ ꯃꯃꯩ ꯄꯥꯏꯕ, ꯐꯥꯕꯨ ꯐꯥꯕꯤꯒꯦ, ꯁꯤꯗꯤ ꯃꯃꯩꯗꯤ ꯂꯥꯏꯅ ꯐꯥꯕꯨ ꯐꯥꯕꯤꯒꯦꯅ꯫ ꯌꯥꯔꯦꯀꯣ? ꯃꯥꯏ ꯃꯗꯥꯎ ꯌꯥꯔꯦꯅ ꯈꯜꯂꯦ꯫ ꯑꯗꯩꯗꯤ ꯁꯅꯥꯎꯁꯦ ꯆꯦꯟꯁꯤꯜꯂꯦ, ꯆꯦꯟꯁꯤꯜꯂꯦ, ꯃꯉꯣꯟꯗ ꯋꯥꯏꯒꯦꯅ ꯁꯅꯥꯎꯁꯦ꯫ ꯌꯥꯔꯦꯀꯣ? ꯁꯟ ꯃꯆꯥꯅꯤ꯫ ꯑꯗꯩ ꯃꯥ ꯆꯪꯁꯤꯜꯂꯦ, ꯃꯆꯤꯒꯗꯣ ꯇꯥꯞ ꯂꯥꯎ ꯐꯥꯔꯦꯀꯣ꯫ ꯌꯥꯔꯦꯀꯣ? ꯃꯆꯤꯒꯗꯣ ꯐꯥꯔꯦꯀꯣ꯫ ꯁꯤ ꯉꯥꯛꯇꯪꯒ ꯃꯨꯛꯅꯔꯦ꯫ "ꯑꯦ, ꯁꯤꯗꯤ ꯃꯃꯩ ꯄꯥꯏꯕ ꯅꯠꯇꯦ, ꯍꯥꯠꯄꯨ ꯍꯥꯠꯇꯣꯛꯄꯤꯒꯦ ꯁꯤ ꯁꯅꯥꯎꯁꯤꯗꯤ"꯫ ꯌꯥꯔꯦꯀꯣ? ꯑꯗꯨꯒ ꯐꯥꯔꯦ꯫ ꯑꯗꯨꯒ ꯃꯥꯅ ꯃꯅꯝ ꯂꯩꯕꯥꯛ ꯇꯥꯍꯜꯂꯦ, ꯍꯥꯏꯗꯤ ꯐꯥꯔꯒ ꯀꯩꯅꯣ ꯇꯨꯍꯟꯕꯤꯗꯣ, ꯁꯟꯗꯣ ꯇꯨꯍꯜꯂꯦ꯫ ꯑꯗꯨꯒ ꯀꯔꯤ ꯇꯧꯒꯦ ꯍꯥꯏ ꯀꯥꯟꯗ, ꯃꯃꯩ ꯄꯥꯏꯗꯣꯏꯅꯤꯅ, ꯃꯃꯩ ꯄꯥꯏꯒꯦꯅ ꯆꯪꯉꯨꯀꯥꯟꯗ ꯁꯅꯥꯎꯗꯣ ꯃꯃꯩ ꯌꯥꯎꯗꯕ, ꯃꯃꯩ ꯀꯛꯄ ꯁꯅꯥ ꯑꯣꯏ ꯂꯩꯔꯝꯃꯦ꯫ ꯃꯃꯩ ꯌꯥꯎꯔꯝꯗ꯭ꯔꯦ꯫ ꯑꯗꯣ ꯃꯥ ꯃꯤꯒꯤ ꯄꯩꯁꯥꯗꯨꯁꯨ ꯃꯆꯥꯅꯨꯄꯤꯗꯨꯁꯨ ꯐꯪꯈꯤꯗꯦ, ꯍꯧꯖꯤꯛꯀꯤ ꯏꯅꯥꯛ ꯈꯨꯟꯕ ꯅꯨꯄꯥꯗꯨꯒꯤ ꯄꯩꯁꯥꯁꯨ ꯀꯣꯛꯄꯤꯈꯤꯗꯦꯕ꯫ ꯑꯗꯨꯅꯤ ꯀꯔꯤꯅꯣ ꯁꯤꯒꯤ ꯋꯥꯔꯤꯁꯤꯅ ꯍꯥꯏꯅꯤꯡꯉꯤꯁꯦ? ꯄꯨꯟꯁꯤꯗ ꯀꯩꯅꯣ ꯃꯌꯥꯝ ꯂꯥꯛꯀꯅꯦꯕ, ꯈꯨꯗꯣꯡꯆꯥꯕ ꯑꯣꯏꯒꯦꯔꯥ, ꯈꯨꯗꯣꯡꯊꯤꯕ ꯑꯣꯏꯒꯦꯔꯥ, ꯃꯌꯥꯝ ꯂꯥꯛꯀꯅꯦꯕ꯫ ꯑꯦꯛꯖꯥꯝ ꯑꯣꯏꯒꯦꯔꯥ, ꯑꯃ ꯑꯣꯏꯒꯦꯔꯥ, ꯄꯨꯟꯁꯤꯗ ꯊꯦꯡꯅꯗꯣꯏ ꯃꯌꯥꯝꯁꯦ, ꯑꯋꯥꯕ ꯑꯣꯏꯒꯦꯔꯥ, ꯅꯨꯡꯉꯥꯏꯕ ꯑꯣꯏꯒꯦꯔꯥ, ꯃꯌꯥꯝ ꯂꯥꯛꯀꯅꯦꯕ꯫ ꯑꯗꯨꯗ ꯀꯩꯗꯧꯔꯕ? ꯅꯪ ꯑꯗꯨꯝ ꯃꯥꯏ ꯂꯩꯔ ꯆꯦꯟꯒꯅꯣꯕ꯫ ꯉꯁꯥꯏ ꯃꯥ ꯇꯧꯔꯤꯗꯣ, ꯑꯍꯥꯟꯕ ꯁꯟ ꯂꯥꯛꯀꯥꯟꯗ ꯃꯥ ꯃꯥꯏ ꯂꯩꯔ ꯆꯦꯜꯂꯦꯕ꯫ ꯑꯅꯤꯁꯨꯕ ꯁꯟ ꯂꯥꯛꯀꯥꯟꯗꯁꯨ ꯃꯥ ꯃꯥꯏ ꯂꯩꯔ ꯆꯦꯜꯂꯦꯕ꯫ ꯌꯥꯔꯦꯀꯣ? ꯑꯅꯤꯁꯨꯕ ꯁꯟ ꯂꯥꯛꯀꯥꯟꯗꯁꯨ ꯃꯥ ꯃꯥꯏ ꯂꯩꯔ ꯆꯦꯜꯂꯦ꯫ ꯑꯗꯣ ꯑꯍꯨꯝꯁꯨꯕ ꯁꯟꯗꯣ ꯄ꯭ꯔꯣꯕ꯭ꯂꯦꯝ ꯌꯥꯝ ꯏꯔꯥꯏ ꯂꯥꯏꯕ ꯄ꯭ꯔꯣꯕ꯭ꯂꯦꯝꯅꯦ ꯈꯟꯇꯣꯛꯑꯀꯥꯟꯗ ꯌꯥꯝ ꯂꯨꯕ ꯄ꯭ꯔꯣꯕ꯭ꯂꯦꯝ ꯑꯣꯏꯔꯝꯕꯗꯣ, ꯃꯃꯩ ꯌꯥꯎꯔꯝꯗ꯭ꯔꯕꯅꯤ, ꯁꯣꯂꯨꯁꯟ ꯂꯩꯇꯕ ꯄ꯭ꯔꯣꯕ꯭ꯂꯦꯝ ꯑꯣꯏꯔꯝꯃꯕꯅꯤ꯫ ꯌꯥꯔꯦꯀꯣ? ꯑꯗꯨꯅ ꯄꯨꯟꯁꯤꯗ ꯏꯁꯣꯔꯅ ꯄꯤꯔꯛꯇꯣꯏꯁꯦ, ꯅꯣꯏ ꯄꯨꯟꯁꯤ ꯍꯥꯏꯁꯦ ꯒꯦꯝ ꯁꯥꯟꯅꯒꯨꯝꯅꯦꯕ꯫ ꯅꯣꯏ ꯃꯣꯕꯥꯏꯜ ꯂꯤꯖꯦꯟ ꯁꯥꯟꯅꯕꯁꯨ ꯃꯌꯥꯝ ꯌꯥꯎꯔꯝꯒꯅꯤꯀꯣ꯫ ꯒꯦꯝ ꯁꯥꯟꯅꯒꯨꯝꯅꯦꯕ꯫ ꯄꯨꯟꯁꯤꯗ ꯇꯧꯔꯤꯁꯦ ꯀꯩꯗꯧꯔꯤꯅꯦꯕ? ꯒꯦꯝ ꯁꯥꯟꯅꯕꯒꯨꯝꯅꯦꯕ꯫ ꯒꯦꯝ ꯁꯥꯟꯅꯔ ꯀꯩꯗꯧꯒꯦ ꯍꯥꯏ ꯀꯥꯟꯗ, ꯒꯦꯝꯁꯦ ꯀꯩꯗꯧꯋꯦ? ꯁ꯭ꯇꯦꯖꯁꯦ ꯃꯊꯪ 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 ꯉꯝꯕ ꯆꯠꯇ꯭ꯔꯣ? ꯅꯪ ꯁ꯭ꯇꯦꯖ ꯑꯃ ꯀꯥꯟꯒꯦ ꯁꯨꯡꯌꯥ ꯌꯥꯔꯣꯏ ꯒꯦꯝꯗ꯫ ꯌꯥꯔꯦꯀꯣ? ꯒꯦꯝꯁꯦ ꯁ꯭ꯇꯦꯖ 1, ꯂꯦꯚꯦꯜ 1, ꯂꯦꯚꯦꯜ 2 ꯃꯊꯪ ꯃꯊꯪ ꯆꯠꯂꯒ ꯅꯪ ꯑꯆꯧꯕ ꯁ꯭ꯇꯦꯖ, ꯈ꯭ꯋꯥꯏ ꯆꯥꯎꯕ ꯁ꯭ꯇꯦꯖꯇꯣ ꯌꯧꯗꯣꯏꯅꯦꯕ꯫ ꯃꯣꯕꯥꯏꯜ ꯂꯤꯖꯦꯟꯗꯅ ꯅꯪꯁꯦ ꯋꯥꯔꯤꯌꯔ, ꯑꯗꯒꯤ ꯏꯂꯥꯏꯠ, ꯃꯥꯁꯇꯔ, ꯒ꯭ꯔꯥꯟ ꯃꯥꯁꯇꯔ, ꯑꯦꯄꯤꯛ, ꯑꯗꯒꯤ ꯂꯤꯖꯦꯟ, ꯃꯤꯊꯤꯛ, ꯃꯤꯊꯤꯀꯦꯜ ꯒ꯭ꯂꯣꯔꯤ ꯌꯧꯗꯣꯏꯅꯦꯕ꯫ ꯌꯥꯔꯦꯀꯣ? ꯑꯗꯨꯃꯥꯏꯅ ꯁꯤꯗ ꯑꯗꯨ ꯀꯥꯟꯒꯦ ꯌꯥꯔꯣꯏ꯫ ꯅꯪ ꯑꯦꯄꯤꯛ ꯀꯥꯜꯂꯒ ꯀꯩꯅꯣ, ꯂꯤꯖꯦꯟ ꯌꯧꯒꯦ ꯌꯥꯔꯣꯏꯕ ꯅꯪ꯫ ꯌꯥꯔꯦꯀꯣ? ꯑꯗꯨ ꯆꯞ ꯃꯥꯟꯅꯩ ꯁꯤꯗꯁꯨ꯫ ꯁꯤꯗꯁꯨ ꯀꯩꯗꯧꯔꯕ? ꯄꯨꯟꯁꯤꯗꯁꯨ ꯆꯞ ꯃꯥꯟꯅꯩꯕ꯫ ꯅꯣꯏ ꯑꯦꯅꯤ ꯊꯦꯡꯅꯔꯛꯄ ꯃꯇꯝꯗ, "ꯑꯁ, ꯁꯤꯒꯤ ꯄ꯭ꯔꯣꯕ꯭ꯂꯦꯝ ꯑꯃ ꯂꯩ, ꯁꯤ ꯄꯩꯈꯥꯁꯤ ꯑꯃ ꯂꯩ, ꯁꯤꯒꯤ ꯄ꯭ꯔꯣꯕ꯭ꯂꯦꯝꯁꯤ ꯂꯩ ꯑꯩꯉꯣꯟꯗ, ꯈꯨꯗꯣꯡꯊꯤꯕ ꯑꯃ ꯂꯩ, ꯑꯩ ꯁꯤꯁꯦ ꯍꯟꯗꯛꯀꯤꯁꯤꯗ ꯑꯩ ꯇꯣꯛꯑꯒꯦꯗ, ꯑꯩ ꯂꯩꯊꯣꯛꯑꯒꯦꯗ, ꯑꯇꯣꯞꯄꯗ ꯑꯣꯏꯅ ꯆꯠꯂꯒꯦꯅ" ꯅꯪ ꯆꯠꯂꯨꯀꯥꯟꯗꯀꯣ, ꯑꯗꯨꯅ ꯍꯦꯟꯅ ꯈꯨꯗꯣꯡꯊꯤꯕ ꯇꯥꯔꯛꯀꯅꯦꯕ ꯄꯨꯟꯁꯤꯗ꯫ ꯑꯩꯅ ꯍꯥꯏꯁꯦ ꯒ꯭ꯌꯥꯟ ꯇꯥꯔꯕ? ꯑꯗꯨꯅ ꯄꯨꯟꯁꯤꯗ ꯂꯥꯛꯄ ꯈꯨꯗꯣꯡꯊꯤꯕ ꯈꯨꯗꯤꯡꯃꯛ ꯅꯪ ꯃꯥꯌꯣꯛꯅꯅꯕ ꯍꯣꯠꯅꯒꯗꯕꯅꯦꯕ꯫ ꯌꯥꯔꯦꯀꯣ? ꯑꯗꯨꯅꯦ ꯑꯩꯅ ꯍꯥꯏꯗꯣ, ꯅꯪ ꯅꯊꯟꯇ ꯃꯥꯌꯣꯛꯅꯕ ꯉꯝꯗꯕ ꯌꯥꯏꯕ, ꯑꯗꯣ ꯅꯪ ꯑꯈꯥꯡ ꯀꯟꯕꯗꯤ ꯑꯣꯏꯌꯣꯕ꯫ ꯃꯇꯝ ꯈꯔꯗꯤ ꯃꯥꯌꯣꯛꯅꯔꯝꯃꯣꯕ, ꯑꯗꯨꯒ ꯑꯩꯈꯣꯏ ꯀꯧꯔꯛꯑꯣꯕ꯫ "ꯁꯥꯔ, ꯑꯩ ꯁꯤ ꯀꯩꯅꯣ ꯃꯇꯦꯡ ꯑꯝꯇ ꯄꯥꯡꯕꯤꯌꯣ", ꯅꯠꯇ꯭ꯔꯒ ꯅꯃꯥꯟꯅꯕꯤ ꯅꯃꯥꯟꯅꯕ ꯃꯌꯥꯝ ꯂꯩꯔꯦ, ꯁꯤꯗꯁꯨ ꯃꯌꯥꯝ ꯂꯩꯔꯤꯗꯅ, "ꯚꯥꯏ, ꯑꯩ ꯃꯇꯦꯡ ꯑꯝꯇ ꯄꯥꯡꯕꯤꯌꯣ, ꯁꯤ ꯑꯝꯇ ꯇꯧꯃꯤꯟꯅꯁꯤ, ꯑꯗꯨꯒ ꯑꯩꯈꯣꯏ ꯃꯥꯌꯣꯛꯅꯁꯦ"꯫ ꯑꯗꯨꯅ ꯂꯥꯟꯐꯝ ꯈꯨꯗꯤꯡꯃꯛ ꯃꯥꯌꯣꯛꯅꯔ ꯆꯠꯂꯒ, ꯂꯥꯁꯀꯤ ꯃꯀꯣꯛꯇꯣ, ꯑꯆꯧꯕ ꯂꯥꯟꯐꯝꯗꯣ, ꯑꯗꯨꯁꯨ ꯑꯩꯈꯣꯏ ꯄꯨꯟꯅ ꯃꯥꯌꯣꯛꯅꯃꯤꯟꯅꯁꯦ꯫ ꯒ꯭ꯌꯥꯟ ꯇꯥꯔꯕ? ꯑꯗꯨꯅ ꯆꯦꯟꯒꯦ ꯁꯨꯡꯈꯟ ꯈꯟꯒꯅꯣꯕ꯫ ꯍꯧꯖꯤꯛꯀꯤ ꯅꯨꯄꯥꯗꯣ ꯑꯗꯨꯃꯥꯏꯅ ꯇꯥꯔ ꯊꯣꯛꯀꯅꯦꯕ꯫ ꯅꯪꯅ ꯃꯌꯥꯝ ꯆꯦꯜꯂꯨꯀꯥꯟꯗꯀꯣ, ꯂꯥꯁꯇ ꯑꯔꯥꯏꯕ ꯑꯃ ꯐꯪꯉꯦ ꯀꯥꯟꯗ ꯅꯪ ꯍꯔꯥꯎꯗꯣꯏꯅꯦꯕ꯫ ꯂꯥꯁꯇ ꯃꯃꯩ ꯌꯥꯎꯔꯝꯃꯣꯏꯕ꯫ ꯒ꯭ꯌꯥꯟ ꯇꯥꯔꯕꯣ? ꯋꯥꯔꯤꯁꯤꯕꯨ ꯒ꯭ꯌꯥꯟ ꯇꯥꯕ꯭ꯔꯣ? ꯑꯝꯇ ꯍꯥꯏꯔꯣ꯫ ꯀꯃꯦꯟꯁꯨ ꯑꯝꯇ ꯄꯤꯔꯛꯇꯦ, ꯑꯩ ꯏꯇꯣꯝ ꯉꯥꯡ ꯂꯩꯔꯖꯥꯠꯔꯥ? ꯑꯗꯨꯅ ꯄꯨꯟꯁꯤꯗ ꯆꯦꯟꯒꯅꯨ꯫ ꯈꯨꯗꯤꯡꯃꯛ ꯃꯥꯌꯣꯛꯃꯤꯟꯅꯁꯤ꯫ ꯅꯪ ꯅꯊꯟꯗ ꯃꯥꯌꯣꯛ ꯉꯝꯗ꯭ꯔꯁꯨ ꯑꯩꯈꯣꯏ ꯂꯩꯔꯤ, ꯑꯩꯈꯣꯏ ꯀꯧꯔꯛꯎ꯫ ꯑꯩꯁꯨ ꯃꯥꯌꯣꯛꯅ ꯉꯝꯗ꯭ꯔꯀꯥꯟꯗ ꯀꯧꯔꯛꯀꯦ ꯅꯣꯏ꯫ ꯑꯃꯅ ꯑꯃ ꯀꯧꯅꯁꯤ, ꯃꯇꯦꯡ ꯄꯥꯡꯅꯁꯤ꯫ ꯄꯦꯖꯇꯣ ꯀꯔꯝꯕ ꯄꯦꯖ ꯅꯝꯕꯔꯅꯣ? ꯑꯣꯀꯦ꯫ 2, 3, 4, 5, 6, 7. ꯌꯥꯔꯦꯀꯣ, ꯑꯗꯨꯅ ꯑꯗꯨꯅꯦ, ꯄꯨꯟꯁꯤꯁꯦ ꯁꯤ ꯉꯥꯛꯇꯅꯦ, ꯄꯨꯟꯁꯤꯁꯦ꯫ ꯑꯗꯨꯅ ꯄꯨꯟꯁꯤ, ꯅꯪ ꯅꯇꯣꯝꯗ ꯂꯩꯔꯝꯕ ꯅꯠꯇꯦꯕ, ꯅꯪ ꯅꯇꯣꯝꯗꯒꯤ ꯁꯨꯝ ꯈꯟꯒꯅꯨ, ꯅꯪ ꯅꯇꯣꯝ ꯂꯩꯔꯝꯕ ꯅꯠꯇꯦꯕ, ꯑꯩꯈꯣꯏ ꯃꯌꯥꯝ ꯂꯩꯔꯤꯕ, ꯑꯩꯈꯣꯏ ꯃꯇꯦꯡ ꯄꯥꯡꯃꯤꯟꯅꯒꯗꯕꯅꯦꯕ꯫ ꯑꯗꯨꯅ ꯄꯨꯟꯁꯤ ꯑꯃ ꯑꯣꯏꯕꯗ ꯑꯩꯈꯣꯏ ꯃꯇꯦꯡ ꯄꯥꯡꯅꯕ ꯗꯔꯀꯥꯔ ꯂꯩ ꯍꯥꯏꯁꯦ꯫ ꯃꯇꯦꯡ ꯄꯥꯡꯅꯗꯕ ꯁꯨꯡꯌꯥ ꯌꯥꯗꯦ꯫ ꯅꯪ ꯅꯊꯟꯗꯒꯤ ꯈꯟꯕ ꯁꯨꯡꯌꯥ ꯌꯥꯗꯦ ꯄꯨꯟꯁꯤꯗꯗꯤ꯫ ꯑꯩꯈꯣꯏ ꯄꯨꯂꯞ ꯆꯠꯃꯤꯟꯅꯔꯒ ꯂꯣꯏ ꯉꯝꯒꯗꯕꯅꯦ꯫ ꯍꯧꯔꯁꯤ, ꯅꯣꯏ ꯂꯥꯏꯔꯤꯛꯇꯁꯨ ꯐꯥꯛꯇꯣꯛꯅꯔꯣ꯫ ꯄꯦꯖ ꯅꯝꯕꯔ, ꯁꯤ ꯄꯦꯖꯁꯦ ꯀꯌꯥꯅꯣ? Page number 64꯫ ꯑꯗꯨꯅ ꯁꯥꯎꯕ ꯈꯔ ꯐꯔꯦ ꯑꯩꯁꯨ꯫ ꯑꯗꯨꯅ ꯇꯥꯛꯄ ꯍꯧꯔꯁꯤ꯫ ꯎꯞꯁ꯫ ꯈꯤꯇꯪ ꯄꯤꯛꯍꯟꯒꯦ ꯃꯁꯦ꯫ ꯑꯣꯀꯦ꯫ ꯑꯍꯥꯟꯕ ꯑꯥꯏꯗꯦꯟꯇꯤꯇꯤꯗ, ꯑꯍꯥꯟꯕ ꯐꯣꯔꯃꯨꯂꯥꯗ, ꯑꯍꯥꯟꯕ ꯐꯣꯔꯃꯨꯂꯥ ꯌꯥꯝ ꯌꯥꯝꯃꯤꯀꯣ ꯉꯁꯤ ꯇꯧꯗꯣꯏꯁꯦ꯫ ꯑꯗꯨ ꯀꯔꯤꯝ ꯈꯜꯂꯨꯅꯨ, ꯑꯩꯅ ꯍꯥꯏꯕꯗꯣ, ꯁꯤ ꯐꯣꯔꯃꯨꯂꯥ ꯉꯥꯏꯅ ꯁꯤ ꯐꯥ ꯐꯥꯗꯣꯏꯅꯤ, ꯅꯣꯏꯒꯤ ꯕ꯭ꯔꯦꯟ ꯌꯦꯡꯊꯣꯛꯀꯗꯕ ꯐꯣꯔꯃꯨꯂꯥꯅꯤ꯫ ꯁꯤ ꯐꯣꯔꯃꯨꯂꯥꯁꯤ ꯀꯃꯥꯏꯅ ꯂꯥꯛꯀꯅꯤ, ꯀꯃꯥꯏꯅ ꯂꯥꯛꯏꯗꯨꯗꯤ ꯑꯩꯅ ꯉꯁꯤꯗꯤ ꯇꯥꯛꯀꯅꯤꯀꯣ꯫ ꯉꯁꯤ ꯇꯥꯛꯈꯤꯕꯁꯤꯒꯤ ꯅꯪ ꯀꯥꯎꯈꯤ ꯌꯥꯔꯦ꯫ ꯅꯪ ꯐꯥꯗꯣꯏꯁꯦ A plus B whole square ꯐꯥꯀꯥꯟꯗ ꯅꯪ ꯀꯃꯥꯏꯅ ꯐꯥꯈꯤ? A square plus twice AB plus B squareꯅ ꯀꯣꯛꯇ ꯊꯝꯖꯤꯟꯕꯗꯣ ꯑꯗꯨꯃꯥꯏꯅ ꯐꯥꯗꯣꯏꯅꯤ ꯁꯤ ꯐꯣꯔꯃꯨꯂꯥ ꯉꯩꯁꯤꯁꯨ꯫ ꯌꯥꯔꯕ? ꯁꯤ ꯐꯥ ꯄꯨꯒꯗꯕ ꯄꯣꯠꯅꯦꯕ꯫ ꯒ꯭ꯌꯥꯟ ꯇꯥꯔꯦꯀꯣ? ꯑꯗꯣ ꯁꯤꯗ ꯍꯦꯟꯅ ꯈꯟꯖꯅꯤꯡꯉꯥꯏ ꯂꯩꯇꯦ꯫ ꯐꯣꯔꯃꯨꯂꯥ ꯃꯌꯥꯝꯗꯣ ꯑꯩꯅ ꯍꯧꯖꯤꯛ ꯇꯥꯛꯄ ꯂꯣꯏꯔꯒ ꯂꯣꯏ ꯅꯥꯀꯟꯗ ꯄꯨꯂꯞ ꯏꯊꯣꯛꯀꯅꯦꯕ꯫ ꯑꯗꯨꯒ ꯅꯣꯏ ꯄꯨꯂꯞ ꯐꯥꯗꯣꯏꯅꯤ꯫ ꯑꯩꯁꯨ ꯐꯥꯍꯧꯗꯣꯏꯅꯤ ꯅꯣꯏ ꯐꯥꯕꯗꯨꯗ꯫ ꯑꯩꯗꯤ ꯌꯦꯡꯉꯣ, ꯁꯥꯇ꯭ꯔ ꯃꯌꯥꯝ ꯇꯥꯛꯂꯛꯑꯕꯅꯤ ꯀ꯭ꯂꯥꯁ 11ꯒꯤ, 12ꯀꯤꯁꯦ꯫ ꯁꯥꯇ꯭ꯔ ꯃꯊꯪ ꯃꯊꯪ ꯑꯩꯅ ꯉꯥꯏꯍꯥꯛ ꯀ꯭ꯂꯥꯁ 12 ꯀꯥꯔ ꯀꯥꯟꯗꯁꯨ ꯑꯩ ꯄꯥꯔꯛꯑꯕꯅꯤ ꯁꯤ ꯐꯣꯔꯃꯨꯂꯥ ꯃꯌꯥꯝꯁꯦ꯫ ꯀ꯭ꯂꯥꯁ 12 ꯀꯥꯕꯗ ꯅꯠꯇꯦ, 11, 12 ꯀꯥꯕꯗ ꯅꯠꯇꯦ, ꯒ꯭ꯔꯦꯖꯨꯑꯦꯁꯟꯗꯁꯨ ꯄꯥꯔꯛꯑꯕꯅꯦ ꯑꯩꯗꯤ꯫ ꯃꯥꯁꯇꯔꯗꯁꯨ ꯄꯥꯔꯛꯑꯕꯅꯦ ꯑꯩꯗꯤ꯫ ꯆꯍꯤ ꯀꯌꯥ ꯄꯥꯔꯛꯑꯒꯦ ꯌꯦꯡꯉꯣ꯫ ꯐꯣꯔꯃꯨꯂꯥꯁꯦ ꯍꯟꯖꯟ ꯍꯟꯖꯟ ꯄꯥꯔꯝꯃꯦ, ꯑꯗꯣ ꯑꯗꯨꯝ ꯀꯥꯎꯋꯦ ꯑꯩꯗꯤ꯫ ꯑꯩꯗꯤ ꯕ꯭ꯔꯦꯟ ꯐꯠꯇꯦ ꯍꯥꯏꯕꯗꯣ꯫ ꯑꯗꯣ ꯉꯁꯤꯁꯨ ꯑꯃꯨꯛ ꯅꯣꯏꯒ ꯄꯥꯃꯤꯟꯅꯗꯣꯏꯅꯦ ꯐꯥꯅꯕ꯫ ꯑꯗꯨꯅꯤꯀꯣ, ꯑꯩꯐꯥꯎꯗ ꯐꯥ ꯉꯝꯗꯦ, ꯑꯗꯣ ꯐꯥꯗꯤ ꯐꯥꯅꯕ ꯍꯣꯠꯅ ꯇꯥꯔꯦ꯫ ꯑꯩꯁꯨ ꯍꯣꯠꯅꯔꯅꯤ ꯉꯁꯤꯗꯤ꯫ ꯑꯍꯥꯟꯕ ꯐꯣꯔꯃꯨꯂꯥꯗ, ꯌꯥꯔꯦꯀꯣ, ꯅꯝꯕꯔ 3ꯗꯤ ꯊꯥꯏ, ꯑꯗꯣ ꯅꯝꯕꯔ 1ꯒ 2ꯒꯗꯤ ꯑꯩꯈꯣꯏ ꯇꯧꯈ꯭ꯔꯕꯅꯤꯀꯣ꯫ ꯑꯍꯥꯟꯕ ꯐꯣꯔꯃꯨꯂꯥꯗ ꯅꯝꯕꯔ 3ꯁꯤꯅꯤꯀꯣ, ꯅꯪ ꯂꯥꯏꯔꯤꯛꯇ, ꯂꯥꯏꯔꯤꯛ ꯂꯩꯅ ꯇꯥꯔꯗꯤ ꯂꯥꯏꯔꯤꯛ ꯐꯥꯛꯇꯣꯛꯅꯔꯣ꯫ ꯀꯣꯁ X plus Yꯁꯦ ꯀꯌꯥꯒ ꯃꯥꯟꯅꯒꯦ ꯍꯥꯏ ꯀꯥꯟꯗ, cos X cos Y minus sine X sine Y ꯇꯥꯏꯕ꯫ ꯑꯗꯣ ꯑꯣꯖꯥ ꯈꯔ ꯑꯃꯅꯗꯤ ꯀꯩꯗꯧꯒꯦ ꯍꯥꯏ ꯀꯥꯟꯗ, ꯑꯁ, ꯁꯤ ꯐꯣꯔꯃꯨꯂꯥꯁꯦ ꯀꯃꯥꯏꯅ ꯂꯥꯛꯏꯅꯣꯗꯣ ꯇꯥꯛ ꯂꯩ ꯇꯥꯔꯗꯤꯀꯣ, ꯃꯇꯝꯁꯨ ꯃꯥꯡꯉꯤ, ꯅꯣꯏꯗꯁꯨ ꯀꯣꯛ ꯁꯥꯅꯦꯅ ꯈꯜꯂꯦꯕ꯫ ꯑꯗꯨꯅ ꯃꯣꯏꯅ ꯇꯧꯔꯤꯁꯤ ꯀꯩꯅꯣ ꯍꯥꯏ ꯀꯥꯟꯗ, ꯐꯣꯔꯃꯨꯂꯥꯉꯩꯗꯣ ꯂꯣꯏ ꯅꯥꯀꯟꯗ ꯄꯤꯊꯣꯛꯑ ꯂꯣꯏ ꯐꯥꯍꯟꯕ ꯑꯃ꯫ ꯌꯥꯔꯦꯀꯣ? ꯑꯗꯨꯃꯛꯇꯤ ꯑꯩ ꯄꯥꯝꯗꯦ, ꯑꯗꯨꯃꯛꯇꯤ ꯌꯥꯝ ꯁꯝꯍꯟꯈ꯭ꯔꯦ꯫ ꯑꯗꯣ ꯐꯣꯔꯃꯨꯂꯥꯁꯦ ꯀꯃꯥꯏꯅ ꯂꯥꯛꯏꯅꯣꯗꯣ ꯍꯥꯏꯐꯦꯠ ꯌꯦꯡꯉꯝꯗ꯭ꯔꯗꯤ ꯑꯩꯅ ꯈꯟ ꯀꯥꯟꯗ ꯂꯥꯏꯔꯤꯛ ꯇꯥꯛꯄꯗꯣ ꯐꯖꯗꯕ ꯈꯨꯇꯥꯛ ꯑꯣꯏꯅ ꯇꯥꯔꯗ꯭ꯔꯥ ꯈꯟꯕꯩꯅꯦ ꯑꯩꯅ ꯀꯩꯅꯣ ꯇꯧꯔꯤꯁꯦ꯫ ꯑꯗꯨ ꯌꯥꯝ ꯊꯨꯅ ꯌꯦꯡꯁꯤꯀꯣ, ꯏꯔꯥꯏ ꯂꯥꯏ ꯁꯤ ꯐꯣꯔꯃꯨꯂꯥꯁꯦ ꯀꯃꯥꯏꯅ ꯂꯥꯛꯏꯅꯣꯗꯣ, ꯀꯃꯥꯏꯅ ꯁꯤ ꯐꯣꯔꯃꯨꯂꯥꯁꯦ ꯂꯥꯛꯏꯅꯣꯗꯣ꯫ ꯅꯉꯣꯟꯗ ꯁꯤ ꯌꯨꯅꯤꯠ ꯁꯥꯔꯀꯜꯗꯣ ꯁꯤ ꯂꯩꯔꯦ, ꯁꯤ ꯎꯔꯦꯀꯣ, ꯅꯪ ꯁꯤ ꯂꯩꯀꯣ, ꯌꯨꯅꯤꯠ ꯁꯥꯔꯀꯜꯗꯣ ꯁꯤ ꯂꯩꯔꯦ, ꯁꯤ ꯂꯩꯁꯦ, ꯁꯤ ꯌꯨꯅꯤꯠ ꯁꯥꯔꯀꯜ ꯁꯤ ꯂꯩꯔꯦꯀꯣ꯫ ꯑꯗꯣ ꯌꯨꯅꯤꯠ ꯁꯥꯔꯀꯜ ꯂꯩꯔꯦ, ꯀꯩꯅꯣ, ꯌꯨꯅꯤꯠ ꯁꯥꯔꯀꯜ ꯂꯩꯔꯦ꯫ ꯑꯗꯨꯗ ꯁꯤꯗ ꯑꯦꯡꯒꯜ Xꯅ ꯂꯩꯁꯦ ꯎꯕ꯭ꯔꯥ ꯌꯦꯡꯉꯣ꯫ ꯁꯤꯗ ꯑꯦꯡꯒꯜ X ꯂꯩꯔꯦ꯫ ꯑꯦꯡꯒꯜ X ꯊꯣꯟꯕ, ꯑꯦꯡꯒꯜ ꯑꯦꯅꯤ ꯑꯦꯡꯒꯜꯅꯤ, X ꯊꯣꯟꯕ ꯋꯥꯅꯤ꯫ ꯌꯥꯔꯦꯀꯣ, X ꯊꯣꯜꯂꯦ꯫ ꯑꯗꯨꯒ ꯆꯞ ꯃꯥꯟꯅꯅ ꯅꯪ ꯁꯤꯗꯒꯤ Xꯇ ꯂꯣꯏꯈꯔꯦ ꯁꯤꯗ꯫ ꯑꯗꯨ ꯃꯊꯪꯗ ꯑꯃꯨꯛ ꯁꯤꯗ ꯁꯨꯃꯥꯏꯅ ꯑꯃꯨꯛ ꯂꯥꯛꯑꯦ꯫ ꯑꯗꯨ ꯅꯪ Y ꯑꯃꯨꯛ ꯊꯣꯜꯂꯦ ꯁꯤꯅ꯫ ꯌꯥꯔꯦꯀꯣ, ꯀꯩꯁꯨ ꯀꯥꯏꯗꯦꯀꯣ꯫ ꯍꯥꯏꯗꯤ ꯀꯩꯒꯤꯅꯣ ꯍꯥꯏ ꯀꯥꯟꯗ ꯍꯣꯔꯦꯟ ꯑꯩꯈꯣꯏꯅ ꯅꯩꯅꯔꯛꯇꯣꯏꯁꯦ X plus Yꯅ ꯅꯩꯅꯔꯛꯀꯅꯦꯕ ꯁꯣꯏꯗꯅ꯫ ꯑꯗꯨꯅꯅꯦꯕ ꯑꯃꯅ X ꯑꯃꯅ Yꯅ ꯊꯣꯜꯂꯤ ꯇꯣꯉꯥꯟ ꯇꯣꯉꯥꯟꯅ꯫ ꯁꯤꯗꯩꯅ ꯁꯤꯕꯨꯛꯁꯤꯅ X ꯊꯣꯜꯂꯦ, ꯑꯗꯨꯒ ꯁꯤꯗꯩꯅ ꯁꯤꯕꯨꯛꯁꯤꯅ Y ꯊꯣꯜꯂꯦ꯫ ꯌꯥꯔꯦꯀꯣ? ꯑꯗꯨꯒ ꯆꯞ ꯃꯥꯟꯅꯅ ꯁꯣꯝꯗ ꯃꯥꯏꯅꯁ Y ꯂꯥꯛꯏꯁꯦ ꯎꯕ꯭ꯔꯥ ꯌꯦꯡꯉꯨ, ꯁꯤꯗ ꯃꯥꯏꯅꯁ Y ꯂꯥꯛꯏꯁꯦ꯫ ꯃꯥꯏꯅꯁ Y ꯂꯥꯛꯏꯁꯦ ꯑꯇꯩꯒꯤ ꯅꯠꯇꯦꯕ꯫ ꯑꯦꯡꯒꯜꯁꯦ ꯑꯩꯅ ꯍꯥꯏꯈꯤꯕꯗꯣ, ꯀ꯭ꯂꯣꯛꯋꯥꯏꯁ ꯂꯥꯛꯇꯥꯔꯗꯤ ꯅꯦꯒꯦꯇꯤꯞ ꯂꯥꯛꯑꯦ ꯍꯥꯏꯕꯗꯣ, ꯑꯗꯨꯅ ꯁꯣꯝ ꯃꯥꯏꯅꯁ ꯁꯣꯝꯗ ꯂꯥꯛꯑꯦꯅ ꯅꯦꯒꯦꯇꯤꯞ ꯂꯥꯛꯑꯦꯕ꯫ ꯁꯤꯕꯨ ꯒ꯭ꯌꯥꯟ ꯇꯥꯏ ꯂꯧꯏꯀꯣ, ꯁꯤꯕꯨ ꯒ꯭ꯌꯥꯟ ꯇꯥꯏ ꯂꯧꯏ꯫ ꯑꯦꯡꯒꯜ ꯑꯅꯤ ꯂꯩꯔꯦꯀꯣ꯫ ꯑꯗꯨꯒ ꯍꯧꯖꯤꯛ ꯁꯤꯗ ꯉꯁꯥꯏ ꯑꯦꯡꯒꯜ X ꯊꯣꯟꯈꯤꯕꯩꯅꯦ ꯇꯨ, ꯁꯤꯗ X ꯊꯣꯟꯈꯤꯗ꯭ꯔꯣ? X ꯊꯣꯟꯈꯤꯕꯩꯅꯤ꯫ ꯁꯤꯒꯤ ꯃꯄꯥꯗ ꯂꯩꯕ ꯂꯥꯏꯟ, ꯁꯤꯒꯤ ꯂꯥꯏꯟꯒꯤ ꯁꯤꯒꯤ ꯄꯣꯏꯟꯁꯤꯅꯦꯕ, ꯁꯤꯒꯤ ꯄꯣꯏꯟꯁꯤꯒ ꯂꯣꯏꯅꯅꯅꯦꯕ X ꯁꯦꯝꯈ꯭ꯔꯤꯗꯣ꯫ ꯑꯗꯨꯅꯅꯤ ꯁꯤꯗ ꯁꯤꯒꯤ ꯄꯣꯏꯟꯁꯦ ꯑꯩꯈꯣꯏ P1 ꯊꯣꯜꯂꯦ, ꯑꯗꯨꯒ ꯀꯣꯁ X, sign X ꯂꯥꯛꯏꯁꯦ꯫ ꯀꯩꯒꯤꯅꯣ ꯍꯥꯏꯀꯥꯟꯗ ꯑꯦꯡꯒꯜꯗꯣ X ꯁꯦꯝꯈꯤꯕꯅꯤꯅ꯫ ꯌꯥꯔꯕꯣ? ꯑꯗꯨꯒ ꯆꯞ ꯃꯥꯟꯅꯅ ꯅꯪꯅ ꯁꯤꯗ ꯑꯃꯨꯛ ꯀꯩ ꯂꯥꯛꯑꯕ? ꯁꯤꯗ ꯃꯥꯏꯅꯁ Y ꯂꯥꯛꯇ꯭ꯔꯣ ꯁꯤ ꯑꯦꯡꯒꯜꯁꯦ? ꯃꯥꯏꯅꯁ Y ꯂꯥꯛꯇ꯭ꯔꯣ? ꯑꯗꯨꯅꯅꯤ ꯃꯥꯏꯅꯁ Yꯒꯤ ꯃꯄꯥ, ꯍꯥꯏꯗꯤ ꯁꯤꯒꯤ ꯄꯣꯏꯟꯁꯤꯗ ꯃꯥꯅ P2 ꯊꯣꯜꯂꯦꯀꯣ, ꯇꯨ ꯁꯤꯗ ꯂꯩꯁꯦ P2 ꯊꯣꯜꯂꯦ꯫ ꯑꯗꯨ ꯀꯩꯗꯧꯔꯕ? Cos minus X, sin minus X, sorry, cos minus Y, sin minus Y ꯂꯥꯛꯏꯁꯦ꯫ ꯀꯩꯒꯤꯅꯣ ꯍꯥꯏꯀꯥꯟꯗ ꯃꯥꯏꯅꯁ Yꯁꯦ ꯀꯩꯅꯣ ꯇꯧꯈꯤꯕꯩꯅꯦ, ꯃꯥꯏꯅꯁ Y ꯍꯥꯏꯕ ꯑꯦꯡꯒꯜꯁꯦ ꯊꯣꯟꯈꯤꯕꯩꯅꯦꯕ ꯁꯤ ꯄꯣꯏꯟꯁꯤꯗ꯫ ꯑꯁꯤꯕꯨ ꯒ꯭ꯌꯥꯟ ꯇꯥꯕ꯭ꯔꯥ? ꯇꯥꯔꯦꯀꯣ? ꯑꯗꯨꯒ ꯅꯦꯛꯁꯇꯅ ꯑꯩꯈꯣꯏ ꯀꯩ ꯂꯥꯛꯀꯦ ꯍꯥꯏ ꯀꯥꯟꯗ, ꯁꯤ ꯉꯁꯥꯏ ꯁꯤꯗ X ꯂꯩꯈꯔꯦ, ꯔꯦꯠꯁꯤꯅ Xꯅꯤ, Y ꯍꯥꯏꯕ ꯑꯦꯡꯒꯜ ꯑꯃꯒ ꯅꯪ ꯁꯤꯗ ꯂꯧꯈꯤꯕꯅꯦꯕ, ꯑꯗꯣ Y ꯍꯥꯏꯕ ꯑꯦꯡꯒꯜ ꯑꯃꯒ꯫ ꯑꯗꯨ ꯑꯣꯏꯇꯥꯔꯗꯤ Y ꯍꯥꯏꯕ ꯃꯄꯥꯁꯤꯗꯤ ꯀꯥꯏ ꯂꯩꯔꯕ? ꯁꯤꯗ ꯂꯩꯔꯦꯕ, ꯑꯗꯣ ꯁꯤꯗ ꯂꯩꯔꯦ꯫ ꯁꯤ ꯄꯣꯏꯟꯁꯤꯅꯦ꯫ ꯁꯤ ꯄꯣꯏꯟꯁꯤꯗꯤ Y ꯈꯛꯇꯪꯒꯤ ꯅꯠꯇꯦꯀꯣ, ꯁꯤ ꯄꯣꯏꯟꯁꯤꯗꯤ ꯄꯨꯂꯞ ꯊꯤꯔꯛ ꯇꯥꯔꯗꯤ Xꯀ Yꯒ ꯑꯅꯤꯃꯛꯅꯦꯕ, ꯑꯗꯣ ꯁꯤ ꯄꯣꯏꯟꯁꯤꯗꯤ ꯑꯦꯛꯁ, ꯑꯍꯥꯟꯕꯗ ꯑꯦꯛꯁ ꯆꯠꯂꯝꯃꯦ, ꯃꯊꯪꯗ ꯋꯥꯏ ꯆꯠꯂꯛꯄ, ꯑꯦꯛꯁ ꯄ꯭ꯂꯁ ꯋꯥꯏꯅꯦꯕ꯫ ꯑꯗꯨꯅꯅꯤ ꯁꯤꯒꯤ ꯄꯣꯏꯟ, ꯑꯩꯅ ꯍꯧꯖꯤꯛ ꯇꯧꯔꯤꯕ ꯒ꯭ꯔꯤꯟ ꯃꯆꯨꯒꯤ ꯄꯣꯏꯟꯁꯦ P2 ꯊꯣꯜꯂꯦ꯫ ꯑꯗꯨꯒ ꯃꯥꯅ ꯀꯣꯁ ꯍꯥꯏꯔꯒ ꯃꯉꯣꯟꯗꯗꯤ ꯑꯦꯡꯒꯜꯗꯣ ꯀꯌꯥ ꯂꯥꯛꯑꯅꯦꯕ? ꯑꯦꯛꯁ ꯄ꯭ꯂꯁ ꯋꯥꯏ ꯂꯥꯛꯑꯅꯦꯕ꯫ ꯀꯩꯒꯤꯅꯣ ꯍꯥꯏꯀꯥꯟꯗ ꯃꯥꯅ ꯂꯥꯛꯏꯁꯦ ꯌꯦꯡꯉꯣ, ꯑꯦꯛꯁꯀ ꯋꯥꯏꯒ ꯑꯅꯤꯃꯛꯅꯦꯕ, ꯔꯦꯗꯀ ꯒ꯭ꯔꯤꯟꯒ ꯑꯅꯤꯃꯛꯅꯦꯕ꯫ ꯑꯗꯨꯅ x plus y sine x plus y꯫ ꯁꯤꯕꯨ ꯒ꯭ꯌꯥꯟ ꯇꯥꯗꯕ ꯀꯅꯥ ꯌꯥꯎꯒꯦ ꯁꯥꯔ? ꯑꯝꯇ ꯍꯥꯏꯔꯣ, ꯁꯤꯕꯨ ꯒ꯭ꯌꯥꯟ ꯇꯥꯗꯕ ꯀꯅꯥ ꯌꯥꯎꯒꯦ? ꯑꯦꯡꯒꯜ ꯋꯥꯏ ꯂꯧꯔꯛꯏꯁꯤꯔꯣ ꯑꯩꯅ ꯍꯥꯏꯗꯣ? ꯐꯣꯔꯃꯨꯂꯥꯁꯦ ꯑꯦꯛꯁ ꯋꯥꯏ ꯌꯥꯎꯔꯛꯑꯦꯕ, ꯑꯗꯨꯅꯅꯤ ꯋꯥꯏ ꯂꯧꯔꯛꯏꯁꯦ꯫ ꯀꯔꯝꯕꯅꯣ ꯄ꯭ꯔꯤꯟꯁꯅ ꯇꯥꯗ꯭ꯔꯤꯁꯦ? ꯀꯔꯝꯕꯅꯣ ꯄ꯭ꯔꯤꯟꯁ ꯅꯪꯅ ꯇꯥꯗ꯭ꯔꯤꯁꯦ? ꯀꯔꯝꯕꯅꯣ ꯍꯥꯏꯔꯣ? ꯍꯦꯂꯦꯟ ꯅꯪꯅ ꯇꯥꯗ꯭ꯔꯤꯁꯨ ꯀꯔꯝꯕꯅꯣ ꯍꯥꯏꯔꯣ? ꯁꯦ ꯍꯧꯖꯤꯛꯐꯥꯎꯗ ꯇꯥꯗ꯭ꯔꯤꯁꯦ ꯀꯔꯝꯕꯅꯣ ꯍꯥꯏꯔꯣ? ꯅꯣꯏꯅ ꯇꯥꯗꯦ ꯍꯥꯏꯗꯣ ꯀꯔꯤꯅꯣ ꯍꯥꯏꯔꯣ? ꯌꯦꯡꯉꯁꯤ꯫ ꯀꯔꯝꯕ ꯄꯥꯔꯠꯅꯣ ꯇꯥꯗꯦ ꯍꯥꯏꯗꯣ ꯑꯗꯨ ꯍꯥꯏꯔꯛꯀꯗꯕꯅꯤ꯫ ꯇꯥꯗ꯭ꯔꯗꯤ ꯀꯔꯝꯕ ꯄꯥꯔꯠꯅꯣ ꯇꯥꯗ꯭ꯔꯤꯗꯣ? ꯑꯩꯅ ꯍꯧꯖꯤꯛ ꯇꯥꯛꯈꯤꯕꯗꯣ, ꯍꯧꯖꯤꯛ ꯇꯥꯛꯈꯤꯕꯗꯨꯗꯤ ꯀꯩꯝꯇ ꯇꯥꯛꯈꯤꯗ꯭ꯔꯤꯀꯣ? ꯀꯩꯝꯇ ꯇꯥꯛꯈꯤꯗ꯭ꯔꯤꯀꯣ? ꯀꯔꯤꯅꯣꯕ ꯇꯥꯗ꯭ꯔꯤꯁꯦ? ꯑꯩ ꯀꯩꯝꯇ ꯇꯥꯛꯈꯤꯗ꯭ꯔꯤ꯫ ꯑꯩꯅ ꯍꯥꯏꯗꯤ, ꯑꯦꯛꯁ ꯂꯩꯔꯝꯃꯤꯅ ꯃꯥꯒꯤ ꯂꯩꯕ ꯄꯣꯏꯟꯗꯣ ꯀꯣꯁ ꯑꯦꯛꯁ ꯁꯥꯏꯟ ꯑꯦꯛꯁ, ꯑꯩꯈꯣꯏ ꯅꯍꯥꯟ ꯇꯧꯈꯤꯕꯗꯣ꯫ ꯑꯗꯩ ꯃꯥꯏꯅꯁ ꯋꯥꯏ ꯂꯩꯔꯝꯃꯤꯅ cos minus y sine minus y꯫ ꯑꯗꯩ ꯑꯦꯛꯁ ꯄ꯭ꯂꯁ ꯋꯥꯏ ꯂꯩꯔꯕꯅꯤꯅ ꯑꯦꯡꯒꯜꯗꯣ ꯃꯥꯒꯤ ꯄꯣꯏꯟ ꯃꯄꯥꯗꯣ ꯀꯩ ꯂꯩꯔꯛꯀꯅꯦꯕ? Cos x plus y sine x plus y꯫ ꯁꯤ ꯈꯛꯇꯪꯅꯤ, ꯁꯤꯗ ꯀꯩꯝ ꯇꯥꯛꯄ ꯍꯧꯗ꯭ꯔꯤꯀꯣ꯫ ꯑꯩꯈꯣꯏ ꯍꯧꯗ꯭ꯔꯤꯕ, ꯁꯤꯗꯤ ꯖꯁ ꯗꯥꯏꯒ꯭ꯔꯥꯝꯗꯨꯅꯦꯕ꯫ ꯁꯤꯗ ꯀꯔꯤꯝ ꯇꯧꯗꯦꯃꯦ ꯅꯣꯏꯕꯣ꯫ ꯁꯤꯗ ꯀꯔꯤꯝ ꯇꯧꯗꯦ꯫ ꯁꯤꯗ ꯀꯔꯤꯝ ꯇꯧꯗꯦ, ꯑꯩꯈꯣꯏ ꯀꯔꯤꯝ ꯇꯧꯈꯤꯗꯦ꯫ ꯁꯤꯗ ꯑꯦꯡꯒꯜꯁꯦ ꯅꯪꯅ ꯑꯦꯛꯁ ꯂꯧ, ꯌꯨꯅꯤꯠ ꯁꯥꯔꯀꯜ ꯂꯩꯔꯦ ꯑꯍꯥꯟꯕꯗ, ꯁꯤꯗ ꯑꯦꯡꯒꯜ ꯑꯦꯛꯁ ꯂꯧꯔꯛꯄꯅꯦꯕ ꯁꯤ꯫ ꯁꯤꯗ ꯑꯦꯡꯒꯜ ꯑꯦꯛꯁ ꯂꯧꯔꯛꯄꯅꯤ ꯇꯨ, ꯑꯦꯡꯒꯜ ꯑꯦꯛꯁ꯫ ꯁꯤ ꯑꯦꯡꯒꯜ X ꯂꯧꯔꯛꯑꯕꯅꯤꯅ ꯁꯤꯒꯤ ꯃꯥꯒꯤ ꯂꯧꯔꯤꯕ ꯄꯣꯏꯟꯠ, ꯁꯤ ꯄꯣꯏꯟꯠꯁꯤ ꯅꯠꯇ꯭ꯔꯣ? ꯁꯤꯒꯤ ꯃꯄꯥꯁꯤꯗꯤ ꯂꯧꯔꯛꯄ ꯅꯠꯇ꯭ꯔꯣ? ꯑꯗꯨꯅ ꯁꯤꯒꯤ ꯂꯧꯔꯤꯕ ꯄꯣꯏꯟꯠꯁꯦ ꯑꯩꯈꯣꯏ P1 ꯊꯣꯛꯂꯦ꯫ ꯑꯗꯨ P1 ꯍꯥꯏꯈ꯭ꯔꯕꯅꯤꯅ ꯑꯦꯡꯒꯜꯗꯣ X ꯑꯣꯏꯔꯕꯅꯤꯅ ꯀꯣꯁ X minus sign X ꯊꯣꯛꯂꯛꯄꯅꯦꯕ ꯅꯣꯏꯕꯣ꯫ ꯁꯤ ꯑꯁꯣꯝ ꯂꯥꯏꯁꯤꯗꯤ, ꯁꯤꯗꯤ ꯀꯩꯝ ꯍꯣꯠꯄ ꯌꯥꯎꯕ ꯅꯠꯇꯦ ꯀꯩꯅꯣ꯫ ꯑꯗꯨꯒ ꯆꯞ ꯃꯥꯟꯅꯅ ꯅꯪ ꯁꯣꯝꯗ ꯑꯦꯡꯒꯜ ꯃꯥꯏꯅꯁ Y ꯍꯥꯏꯕ ꯑꯦꯡꯒꯜ ꯑꯃ ꯂꯧꯔꯦꯕ꯫ Yꯗ ꯃꯥꯏꯅꯁ ꯍꯥꯞꯄ, ꯃꯥꯏꯅꯁ ꯍꯥꯞꯄꯩꯗꯤ ꯀꯩꯒꯤꯅꯣ ꯍꯥꯏ ꯀꯥꯟꯗ ꯃꯥꯅ ꯆꯠꯂꯤ ꯑꯦꯔꯣꯁꯤ ꯌꯦꯡꯉꯨ, ꯀ꯭ꯂꯣꯛ ꯋꯥꯏꯁ ꯔꯣꯝꯗ ꯆꯠꯂꯦꯕ꯫ ꯁꯤꯗ ꯃꯥꯏꯅꯁ Y ꯂꯧꯔꯛꯑꯕꯅꯤꯅ ꯅꯪ ꯀꯩꯗꯧꯔꯕ? ꯁꯤꯒꯤ ꯃꯄꯥꯒꯤ ꯄꯣꯏꯟꯠ, ꯁꯤꯒꯤ ꯄꯣꯏꯟꯠꯁꯦ ꯑꯩꯈꯣꯏ P3 ꯊꯣꯛꯂꯦꯕ ꯄꯣꯏꯟꯠꯁꯦ꯫ P1, P2, P3 ꯊꯣꯛꯂꯛꯄꯅꯤꯀꯣ, ꯑꯗꯨ P3 ꯊꯣꯛꯂꯦ꯫ ꯑꯗꯨꯒ ꯁꯤꯗꯗꯤ ꯀꯩ ꯍꯥꯏꯔꯅꯦꯕ? ꯀꯣꯁ ꯃꯥꯏꯅꯁ Y꯫ ꯀꯩꯒꯤꯅꯣ ꯍꯥꯏ ꯀꯥꯟꯗ ꯑꯦꯡꯒꯜꯗꯣ ꯅꯪ ꯃꯥꯏꯅꯁ Y ꯂꯧꯔꯕꯅꯦꯕ꯫ ꯀꯣꯁ ꯃꯥꯏꯅꯁ Y, sign minus Y ꯂꯥꯛꯄꯅꯦꯕ꯫ ꯌꯥꯔꯦꯀꯣ, ꯁꯤꯃ ꯌꯥꯔꯦ꯫ ꯑꯗꯨ ꯒ꯭ꯔꯤꯟꯒꯤꯁꯤ ꯌꯦꯡꯉꯨ꯫ ꯁꯤꯗ ꯅꯪꯅ ꯉꯁꯥꯏ Yꯒꯤ ꯆꯥꯎꯕꯒꯤ ꯆꯥꯡꯗꯣ ꯑꯗꯨꯒ ꯆꯞ ꯃꯥꯟꯅꯅ ꯅꯪ ꯁꯤꯗ Yꯅ ꯂꯧꯁꯜꯂꯛꯑꯦꯕ, Y ꯑꯃꯒ꯫ ꯌꯥꯔꯦꯀꯣ? ꯑꯗꯨ ꯑꯣꯏꯇꯥꯔꯗꯤ ꯅꯪ ꯇꯥꯔꯤ ꯃꯐꯝꯁꯦ ꯀꯥꯏ ꯇꯥꯔꯛꯀꯦ? ꯁꯤ ꯃꯐꯝꯗ ꯇꯥꯔꯛꯑꯦꯕ, ꯁꯤ ꯃꯐꯝꯁꯤꯗ꯫ ꯑꯗꯣ ꯁꯤ ꯃꯐꯝꯁꯦ ꯃꯨꯟꯅ ꯌꯦꯡꯉꯣꯕ, ꯁꯤ ꯃꯐꯝꯁꯤꯗꯤ Y ꯈꯛꯇꯪꯒꯤ ꯃꯐꯝ ꯅꯠꯇꯦꯕ, X ꯑꯃꯁꯨꯡ Yꯒꯤ ꯃꯐꯝꯅꯦꯕ꯫ Xꯇꯒꯤ ꯍꯧꯔ Y ꯐꯥꯎ ꯂꯥꯛꯄ ꯃꯐꯝꯅꯦꯕ꯫ ꯑꯗꯨꯅ ꯁꯤꯗꯤ ꯀꯌꯥ ꯇꯥꯔꯕ? X plus Y ꯍꯥꯏꯕ ꯑꯦꯡꯒꯜꯗꯨꯅꯦꯕ꯫ ꯑꯗꯨꯅꯅꯤ ꯁꯤꯒꯤ ꯄꯣꯏꯟꯠꯁꯦ P2 ꯊꯣꯜꯂꯒ ꯑꯩꯈꯣꯏꯅ ꯀꯣꯁ X plus Y ꯀꯃꯥ ꯁꯥꯏꯟ X plus Yꯅ ꯂꯧꯔꯛꯏꯁꯦ꯫ ꯁꯤ ꯀꯩꯝꯇ ꯇꯥꯛꯄ ꯍꯧꯗ꯭ꯔꯤ ꯀꯩꯅꯣ ꯁꯤꯗꯤ꯫ ꯀꯩꯝ ꯌꯥꯎꯕ ꯅꯠꯇꯦ꯫ ꯇꯥꯔꯕꯣ ꯑꯝꯇ ꯍꯥꯏꯔꯣ, ꯇꯥꯗꯕ ꯌꯥꯎꯔꯤꯕꯣ? ꯁꯤ ꯀꯩꯝꯇ ꯌꯥꯎꯔꯨꯔꯤꯌꯦ ꯁꯤꯗꯤ꯫ ꯀꯩꯝꯇ ꯌꯥꯎꯗ꯭ꯔꯤꯕ ꯁꯤꯗꯤ꯫ ꯑꯣꯀꯦ꯫ ꯌꯥꯔꯦ꯫ ꯅꯤꯔꯦꯁꯇꯤ ꯀꯥꯏ ꯆꯠꯈ꯭ꯔꯒꯦ ꯉꯁꯤꯁꯤꯕꯣ? ꯑꯃꯨꯛ ꯌꯦꯡꯉꯁꯤ꯫ ꯅꯪ ꯇ꯭ꯔꯥꯏꯡꯒꯜ ꯑꯅꯤ ꯌꯦꯡꯁꯦꯕ ꯍꯧꯖꯤꯛ꯫ ꯇ꯭ꯔꯥꯏꯡꯒꯜ ꯑꯅꯤ꯫ ꯁꯤ ꯇ꯭ꯔꯥꯏꯡꯒꯜꯁꯤꯃ꯫ ꯁꯤ ꯇ꯭ꯔꯥꯏꯡꯒꯜꯁꯤ ꯑꯃ ꯂꯩꯔꯦꯀꯣ꯫ ꯑꯗꯨꯒ ꯁꯤ ꯇ꯭ꯔꯥꯏꯡꯒꯜꯁꯤꯃ, ꯕ꯭ꯂꯨ ꯇ꯭ꯔꯥꯏꯡꯒꯜꯁꯤꯒ ꯁꯤꯒꯤ ꯔꯦꯗ ꯇ꯭ꯔꯥꯏꯡꯒꯜꯁꯤꯒ ꯑꯅꯤꯁꯦ ꯀꯪꯒ꯭ꯔꯨꯌꯦꯟ ꯑꯣꯏ꯫ ꯀꯅꯥ ꯍꯥꯏ ꯉꯝꯃꯤ? ꯀꯔꯤꯒꯤꯅꯣ? ꯁꯤ ꯇ꯭ꯔꯥꯏꯡꯒꯜ ꯑꯅꯤꯁꯦ ꯀꯪꯒ꯭ꯔꯨꯌꯦꯟ ꯑꯣꯏꯕ, ꯅꯣꯏ ꯀ꯭ꯂꯥꯁ 9ꯗ ꯇꯧꯈꯤꯕ, ꯀ꯭ꯂꯥꯁ 10, 9ꯗ ꯇꯧꯈꯤꯕ, 9, 10 ꯇꯧꯈꯤꯕ ꯀꯪꯒ꯭ꯔꯨꯌꯦꯟ꯫ ꯁꯤ ꯇ꯭ꯔꯥꯏꯡꯒꯜ ꯑꯅꯤꯁꯦ ꯀꯪꯒ꯭ꯔꯨꯌꯦꯟ ꯑꯣꯏꯕ꯫ ꯀꯔꯤꯒꯤꯅꯣ ꯍꯥꯏꯔꯒꯦꯀꯣ, ꯀꯪꯒ꯭ꯔꯨꯌꯦꯟꯗ ꯀ꯭ꯔꯥꯏꯇꯦꯔꯤꯌꯥ ꯃꯌꯥꯝ ꯂꯩ꯫ SAS ꯀꯪꯒ꯭ꯔꯨꯌꯦꯟꯁ, ꯑꯗꯒꯤ ꯑꯥꯁꯥ ꯒꯥꯅ ꯃꯌꯥꯝ ꯂꯩꯕꯅꯤꯀꯣ꯫ ꯑꯗꯨꯗ SAS ꯁꯦ ꯆꯨꯝꯃꯦꯕ ꯁꯤ꯫ ꯌꯥꯏꯂꯦꯟꯅ AAS ꯍꯥꯏꯔꯦ, ꯑꯩꯗꯤ SASꯅ ꯆꯨꯝꯃꯅꯤꯀꯣ꯫ ꯀꯔꯤꯅꯣ ꯍꯥꯏ ꯀꯥꯟꯗ ꯌꯦꯡꯒꯦ, ꯌꯦꯡꯉꯣ꯫ ꯌꯦꯡꯉꯨꯀꯣ, ꯁꯤ ꯃꯨꯟꯅ ꯌꯦꯡꯉꯨꯀꯣ꯫ ꯁꯤꯒꯤ ꯁꯥꯏꯠꯁꯦ ꯀꯌꯥꯅꯣ? ꯁꯤꯒꯤ ꯁꯥꯏꯠꯁꯤꯒꯤ ꯂꯦꯡꯁꯦ ꯀꯌꯥꯅꯣ? 1ꯅꯦ꯫ ꯀꯩꯒꯤꯅꯣ ꯍꯥꯏ ꯀꯥꯟꯗ ꯁꯤ ꯌꯨꯅꯤꯠ ꯁꯔꯀꯜꯅꯦ ꯍꯥꯏꯈꯤꯕꯗꯣ꯫ ꯑꯗꯨꯅ OP1 ꯍꯥꯏꯇꯥꯔꯦ, ꯑꯩꯅ ꯍꯧꯖꯤꯛ ꯇꯧꯔꯤꯁꯦ꯫ ꯁꯤꯁꯦ 1 ꯁꯥꯡꯉꯦꯕ꯫ ꯑꯗꯨꯒ ꯆꯞ ꯃꯥꯟꯅꯅ ꯑꯁꯤ 1 ꯁꯥꯡꯈ꯭ꯔꯕꯅꯤꯅ ꯁꯤꯁꯨ 1 ꯁꯥꯡꯉꯝꯃꯗꯨꯅꯦꯕ꯫ ꯁꯤꯁꯨ ꯀꯩꯅꯣꯅꯦꯕ, ꯀꯔꯤ? ꯔꯦꯗꯤꯌꯁꯅꯦꯕ ꯁꯔꯀꯜꯗꯨꯒꯤ꯫ ꯆꯨꯝꯕ꯭ꯔꯣ? ꯁꯤꯁꯨ 1 ꯁꯥꯡꯉꯦ꯫ ꯑꯗꯨ ꯁꯥꯏꯠ ꯑꯅꯤ ꯃꯥꯟꯅꯔꯦꯀꯣ꯫ ꯑꯗꯨꯅ S ꯂꯩꯔꯦ꯫ ꯁꯥꯏꯠ ꯑꯅꯤ ꯃꯥꯟꯅꯈꯤ ꯇꯥꯔꯗꯤ S꯫ ꯑꯗꯨꯒ ꯆꯞ ꯃꯥꯟꯅꯅ ꯁꯤꯒꯤ ꯁꯥꯏꯠꯁꯦ, ꯁꯤꯒꯤ O ꯑꯁꯤ P3ꯅꯤꯀꯣ, P3 ꯍꯥꯏꯕ ꯄꯣꯏꯟꯗꯨꯅꯤ꯫ OP3 ꯍꯥꯏꯕ ꯄꯣꯏꯟꯁꯦ, ꯁꯤꯒꯤ ꯁꯥꯏꯠꯁꯤꯁꯨ 1 ꯁꯥꯡꯕꯅꯦꯕ꯫ ꯑꯗꯨꯒ ꯆꯞ ꯃꯥꯟꯅꯅ OP2, ꯁꯤꯁꯤꯅ P2ꯅꯤ꯫ OP2 ꯍꯥꯏꯔꯤꯕ ꯁꯥꯏꯠꯁꯤꯁꯨ 1 ꯇꯥꯅꯦꯕ꯫ ꯌꯥꯔꯕꯣ? ꯑꯗꯨꯅ S ꯑꯃꯁꯨ ꯂꯩꯔꯦ꯫ ꯍꯥꯏꯗꯤ ꯇ꯭ꯔꯥꯏꯡꯒꯜ ꯑꯅꯤꯁꯤꯗ ꯁꯥꯏꯠ ꯑꯅꯤ ꯃꯥꯟꯅꯈ꯭ꯔꯦꯕ ꯃꯊꯪ ꯃꯊꯪ꯫ ꯑꯗꯨꯒ ꯆꯞ ꯃꯥꯟꯅꯅ ꯑꯦꯡꯒꯜꯁꯦ ꯌꯦꯡꯉꯨ꯫ ꯑꯦꯡꯒꯜꯁꯦ ꯁꯤꯗꯩꯅ ꯁꯤꯐꯨꯛꯁꯦ ꯀꯌꯥ ꯑꯣꯏꯈꯤꯕ ꯑꯦꯡꯒꯜꯁꯦ? ꯁꯤꯗꯩꯅ ꯁꯤꯐꯨꯛꯁꯦ Y ꯑꯣꯏꯈꯤꯕꯅꯦꯕ ꯑꯦꯡꯒꯜꯁꯦ꯫ Y ꯑꯣꯏꯈꯔꯦꯀꯣ꯫ ꯁꯤꯗꯩ ꯁꯤꯐꯨꯛꯁꯨ ꯀꯌꯥ ꯑꯣꯏꯈꯔꯦ ꯁꯦ? ꯃꯥꯏꯅꯁ Y ꯍꯥꯏꯕ ꯋꯥꯅꯤ, ꯑꯦꯡꯒꯜ ꯀꯌꯥꯝ ꯆꯥꯎꯒꯦ ꯍꯥꯏ ꯇꯥꯔꯗꯤ Y ꯆꯥꯎꯏ ꯍꯥꯏꯗꯨꯅꯤ꯫ ꯌꯥꯔꯦꯀꯣ? ꯃꯥꯏꯅꯁ ꯂꯥꯛꯏꯁꯦ ꯀꯩꯒꯤꯅꯦꯕ? ꯃꯥꯅ ꯑꯦꯟꯇꯤ ꯀ꯭ꯂꯣꯛꯋꯥꯏꯁ ꯑꯣꯜꯂꯛꯄꯒꯤ ꯃꯥꯏꯅꯁ ꯂꯥꯛꯄ ꯋꯥꯅꯤ꯫ ꯑꯗꯣ ꯑꯦꯡꯒꯜꯒꯤ ꯑꯁꯦꯡꯕ ꯚꯦꯂꯨꯗꯤ ꯀꯌꯥꯅꯣ ꯍꯥꯏ ꯇꯥꯔꯗꯤ Y ꯍꯥꯏꯗꯨꯅꯦꯕ꯫ ꯑꯗꯨ ꯁꯤꯗꯩ ꯁꯤꯐꯨꯛꯁꯨ Yꯅꯤ, ꯁꯤꯗꯩ ꯁꯤꯐꯨꯛꯁꯨ Yꯅꯤ꯫ ꯑꯗꯨ ꯅꯪꯅ ꯁꯤꯗ ꯇꯤꯟꯖꯜꯂꯛꯇꯣꯏꯁꯦ, ꯁꯤ ꯑꯉꯥꯡꯁꯦ ꯇꯤꯟꯖꯜꯂꯛꯇꯣꯏꯅꯦꯕ, ꯆꯞ ꯃꯥꯟꯅꯕ ꯑꯉꯥꯡ ꯑꯃ꯫ ꯌꯥꯔꯦꯀꯣ? ꯑꯗꯨꯅ ꯀꯩꯗꯧꯔꯕ? ꯑꯦꯡꯒꯜ ꯑꯅꯤꯁꯨ ꯃꯥꯟꯅꯔꯅꯦꯕ꯫ ꯑꯗꯨꯅ SAS ꯍꯥꯏꯔꯛꯇꯣꯏꯅꯦꯕ꯫ ꯁꯤ ꯑꯩꯅ ꯍꯧꯖꯤꯛ ꯇꯥꯛꯏꯗꯨꯗ ꯒ꯭ꯌꯥꯟ ꯇꯥꯔꯝꯗꯕ ꯌꯥꯏꯀꯣ, ꯑꯗꯣ ꯇꯥꯗ꯭ꯔꯗꯤ ꯅꯪ ꯂꯥꯏꯔꯤꯛꯁꯨ ꯂꯩꯅꯤ, ꯀꯣꯟꯅ ꯌꯦꯡꯉꯣ꯫ ꯍꯧꯖꯤꯛ ꯈꯪꯗ꯭ꯔꯗꯤ ꯀꯩꯁꯨ ꯀꯥꯏꯗ꯭ꯔꯦ꯫ ꯍꯧꯖꯤꯛ ꯅꯪꯅ ꯈꯪꯗꯣꯏꯁꯦ ꯀꯩꯝꯇ ꯅꯠꯇꯦ꯫ SAS ꯀꯪꯒ꯭ꯔꯨꯌꯦꯟꯁꯅ, ꯌꯥꯔꯦꯀꯣ, ꯁꯤꯗ ꯀꯥ ꯍꯦꯟꯅ ꯀꯣꯛ ꯊꯥꯗꯔꯨꯔꯅꯣꯕ, ꯀꯩꯒꯤꯅꯣ ꯍꯥꯏꯀꯥꯟꯗ ꯁꯤ ꯀꯩꯁꯨ ꯏꯝꯄꯣꯔꯇꯦꯟ ꯑꯣꯏꯗꯦꯀꯣ꯫ ꯕꯥꯏ SASꯅ ꯀꯩꯗꯧꯔꯕ? ꯅꯪꯒꯤ ꯇ꯭ꯔꯥꯏꯡꯒꯜ ꯑꯅꯤ, ꯀꯔꯝ ꯀꯔꯝꯕ ꯇ꯭ꯔꯥꯏꯡꯒꯜ? ꯁꯤꯒꯤ ꯕ꯭ꯂꯨꯒꯤ ꯇ꯭ꯔꯥꯏꯡꯒꯜꯁꯤꯒ ꯔꯦꯗꯀꯤ ꯇ꯭ꯔꯥꯏꯡꯒꯜꯁꯤꯒ ꯀꯪꯒ꯭ꯔꯨꯌꯦꯟ ꯑꯣꯏꯅꯩꯕ꯫ ꯌꯥꯔꯦꯀꯣ, ꯀꯪꯒ꯭ꯔꯨꯌꯦꯟ ꯑꯣꯏꯅꯔꯕꯅꯤꯅ ꯇ꯭ꯔꯥꯏꯡꯒꯜ ꯑꯅꯤ ꯀꯪꯒ꯭ꯔꯨꯌꯦꯟ ꯑꯣꯏꯅꯩ ꯍꯥꯏꯕ ꯑꯔꯊꯗꯤ ꯀꯩꯅꯣ? ꯇ꯭ꯔꯥꯏꯡꯒꯜ ꯑꯅꯤꯗꯣ ꯆꯞ ꯃꯥꯟꯅꯔꯦ ꯍꯥꯏꯕꯅꯦꯕ꯫ ꯁꯥꯏꯠ ꯈꯨꯗꯤꯡꯃꯛ ꯁꯥꯡ ꯃꯥꯟꯅꯔꯦ, ꯑꯦꯡꯒꯜ ꯈꯨꯗꯤꯡꯃꯛ ꯆꯞ ꯃꯥꯟꯅꯔꯦ ꯍꯥꯏꯕꯅꯦ ꯀꯪꯒ꯭ꯔꯨꯌꯦꯟ ꯍꯥꯏꯕ ꯑꯔꯊꯗꯤ꯫ ꯑꯗꯨ ꯑꯣꯏꯇꯥꯔꯗꯤ ꯀꯩꯗꯧꯔꯕ? ꯀꯪꯒ꯭ꯔꯨꯌꯦꯟ ꯑꯣꯏꯅꯔꯕꯅꯤꯅ ꯅꯪ ꯁꯤꯗꯒꯤ ꯁꯤꯒꯤ ꯑꯁꯥꯡꯕ ꯁꯥꯏꯠ ꯁꯤꯁꯦ, ꯀꯔꯝꯕ ꯁꯥꯏꯠ? ꯁꯤꯒꯤ ꯑꯁꯥꯡꯕꯒ, ꯍꯥꯏꯗꯤ P1 ꯁꯤꯁꯦ ꯀꯌꯥꯅꯦꯕ? P3ꯅꯦ ꯍꯥꯏꯕꯗꯣ꯫ P1 P3ꯒꯤ ꯑꯁꯥꯡꯕꯒ ꯀꯔꯤꯒ ꯃꯥꯟꯅꯅꯦꯕ? ꯁꯤꯒꯤ ꯑꯁꯥꯡꯕꯁꯤꯒ ꯃꯥꯟꯅꯅꯦꯕ꯫ ꯁꯤꯅ P4ꯅꯤꯀꯣ, P2 P4ꯒꯤ ꯑꯁꯥꯡꯕꯒ ꯃꯥꯟꯅꯅꯦꯕ꯫ ꯀꯔꯤꯒꯤꯅꯣ? ꯃꯣꯏ ꯑꯅꯤꯁꯤꯗꯤ ꯇꯣꯉꯥꯟ ꯇꯣꯉꯥꯟꯕ ꯇ꯭ꯔꯥꯏꯡꯒꯜ, ꯕ꯭ꯂꯨꯒ ꯔꯦꯗꯀ ꯇ꯭ꯔꯥꯏꯡꯒꯜ ꯑꯅꯤꯁꯤꯒꯤ ꯁꯥꯏꯠ ꯉꯥꯛꯇꯅꯤ, ꯀꯔꯦꯁꯄꯣꯟꯗꯤꯡ ꯁꯥꯏꯠ ꯉꯥꯛꯇꯅꯤ꯫ ꯑꯗꯨꯅ ꯇ꯭ꯔꯥꯏꯡꯒꯜ ꯑꯅꯤꯗꯤ ꯀꯪꯒ꯭ꯔꯨꯌꯦꯟ ꯑꯣꯏ ꯍꯥꯏꯈ꯭ꯔꯕꯅꯤ꯫ ꯑꯗꯨ ꯑꯣꯏꯇꯥꯔꯗꯤ P1 P3ꯒ ꯑꯁꯥꯡꯕꯒ P2 P4ꯒꯤ ꯑꯁꯥꯡꯕꯒ ꯃꯥꯟꯅꯅꯦꯕ, ꯀꯪꯒ꯭ꯔꯨꯌꯦꯟ ꯑꯣꯏꯕꯅ ꯃꯔꯝ ꯑꯣꯏꯔꯒ꯫ ꯃꯥꯟꯅꯔꯦꯀꯣ? ꯑꯗꯨ ꯑꯣꯏꯇꯥꯔꯗꯤ ꯑꯩꯈꯣꯏꯅ ꯍꯧꯖꯤꯛ ꯄꯨꯊꯣꯛꯇꯣꯏꯁꯦ P1 P3ꯒꯤ ꯚꯦꯂꯨꯁꯦ ꯀꯌꯥ ꯇꯥꯒꯦ ꯄꯨꯊꯣꯛꯇꯣꯏꯅꯦꯕ꯫ ꯑꯗꯣ P1 P3ꯒꯤ ꯚꯦꯂꯨ ꯄꯨꯊꯣꯛꯄꯁꯤ ꯅꯣꯏ ꯀ꯭ꯂꯥꯁ 10ꯗ ꯇꯧꯈ꯭ꯔꯦ, ꯀ꯭ꯂꯥꯁ 9ꯗꯁꯨ ꯇꯧꯈ꯭ꯔꯦ꯫ ꯀꯔꯤ? ꯀꯣꯑꯣꯔꯗꯤꯅꯦꯠ ꯖꯤꯑꯣꯃꯦꯇ꯭ꯔꯤꯗ ꯄꯣꯏꯟ ꯑꯅꯤ ꯂꯩꯇꯥꯔꯗꯤ ꯁꯨꯃꯥꯏꯅ A ꯍꯥꯏꯕ ꯄꯣꯏꯟ ꯑꯃꯒ B ꯍꯥꯏꯕ ꯄꯣꯏꯟ ꯑꯃꯒ ꯂꯩꯔꯦꯕ꯫ Aꯁꯤꯒꯤ ꯄꯣꯏꯟꯁꯤꯒꯤ ꯀꯣꯑꯣꯔꯗꯤꯅꯦꯠꯅ x1 y1 ꯑꯣꯏꯔꯦꯕ꯫ B ꯍꯥꯏꯕ ꯄꯣꯏꯟꯁꯤꯒꯤ ꯀꯣꯑꯣꯔꯗꯤꯅꯦꯠꯅ x2 y2 ꯑꯣꯏꯔꯦꯕ꯫ ꯑꯗꯨ ꯑꯣꯏꯇꯥꯔꯗꯤ ꯃꯕꯥꯏꯅꯤꯒꯤ ꯑꯊꯥꯞꯄ AB, ꯑꯊꯥꯞꯄꯁꯦ, ꯗꯤꯁꯇꯦꯟꯁꯁꯦ, distance between the two point ꯍꯥꯏꯔꯒ ꯇꯧꯈꯤꯕꯅꯤꯀꯣ꯫ ꯀꯌꯥꯒ ꯃꯥꯟꯅꯒꯦ ꯍꯥꯏ ꯀꯥꯟꯗ ꯔꯨꯠ ꯑꯣꯚꯔ ꯍꯥꯏꯔꯒ x1 minus x2 whole square plus y1 minus y2 whole square꯫ ꯁꯤ ꯇꯧꯔꯝꯃꯅꯤꯅ ꯁꯤꯕꯨ ꯅꯤꯡꯁꯤꯡꯕ꯭ꯔꯣ ꯑꯝꯇ ꯍꯥꯏꯔꯛꯎꯅꯦ꯫ ꯗꯤꯁꯇꯦꯟꯁ ꯐꯣꯔꯃꯨꯂꯥ ꯀꯧꯈꯤꯕꯅꯤꯀꯣ ꯁꯤꯁꯦ꯫ ꯗꯤꯁꯇꯦꯟꯁ ꯐꯣꯔꯃꯨꯂꯥꯅ ꯀꯧꯈꯤꯕꯅꯤ꯫ ꯅꯤꯡꯁꯤꯡꯉꯝꯒꯅꯤꯗ꯫ ꯅꯣꯏ ꯀ꯭ꯂꯥꯁ 10 ꯂꯣꯏꯈꯤꯕ ꯀꯨꯏꯗ꯭ꯔꯤꯀꯣ, ꯀ꯭ꯂꯥꯁ 9, 10꯫ ꯗꯤꯁꯇꯦꯟꯁ ꯐꯣꯔꯃꯨꯂꯥꯅ ꯇꯧꯈꯤꯕꯅꯤ꯫ ꯁꯤ ꯐꯣꯔꯃꯨꯂꯥꯁꯤꯅ ꯈꯪꯉꯦ꯫ ꯑꯗꯣ ꯅꯪ ꯍꯧꯖꯤꯛ ꯄꯨꯊꯣꯛꯇꯣꯏꯁꯦ ꯀꯩꯗꯧꯔꯕ? P1 P3ꯅꯦꯕ꯫ ꯌꯥꯔꯦꯀꯣ? P1 P3꯫ ꯑꯗꯣ P1ꯗꯤ ꯁꯤꯗ ꯂꯩꯔꯦ ꯇꯣ꯫ P1 ꯁꯤꯒꯤ ꯄꯣꯏꯟꯁꯤꯅꯦꯀꯣ, P1 ꯍꯥꯏꯁꯦ꯫ ꯑꯗꯣ P3 ꯍꯥꯏꯕ ꯄꯣꯏꯟꯁꯤꯅ ꯁꯤꯁꯤꯅꯦ ꯇꯣ꯫ ꯑꯗꯨ ꯁꯤꯒꯤ ꯑꯊꯥꯞꯄ ꯄꯨꯊꯣꯛꯑꯣ ꯍꯥꯏꯕꯅꯤ꯫ ꯑꯗꯨ P1ꯒꯤ ꯚꯦꯂꯨꯗꯤ ꯈꯪꯉꯕꯅꯦ꯫ P1ꯗꯤ ꯀꯅꯥꯅꯦꯕ? ꯀꯣꯁ X sign Xꯅꯦ꯫ ꯑꯗꯨꯒ P3ꯒꯤ ꯚꯦꯂꯨꯗꯤ ꯀꯌꯥꯅꯦꯕ? Cos minus x sine minus, sorry, cos minus y sine minus yꯅꯦ꯫ ꯌꯥꯔꯦꯀꯣ? ꯑꯗꯨ ꯑꯣꯏꯇꯥꯔꯗꯤ, ꯑꯗꯣ ꯅꯪꯅ ꯁꯤ ꯐꯣꯔꯃꯨꯂꯥꯁꯦ ꯁꯨꯃꯥꯏꯅ ꯄꯥꯜꯂꯛꯄꯁꯨ ꯌꯥꯏꯀꯣ꯫ ꯑꯁꯤ AB ꯍꯥꯏꯔꯒ ꯔꯨꯠ ꯑꯣꯚꯔ ꯆꯠꯈꯤꯕꯅꯤꯀꯣ꯫ ꯔꯨꯠꯁꯦ ꯅꯪꯅ ꯑꯁꯤ ꯊꯝꯕꯩ ꯃꯍꯨꯠꯇ ꯁꯣꯝꯗ ꯑꯣꯏꯅ ꯊꯝꯃꯛꯄ ꯌꯥꯏꯀꯣ꯫ ꯔꯨꯠꯁꯦ ꯁꯣꯝꯗ ꯂꯥꯛꯇꯥꯔꯗꯤ AB ꯁ꯭ꯀ꯭ꯋꯦꯔꯅ ꯆꯠꯈꯤꯗꯣꯏꯅꯤ꯫ ꯑꯗꯨ ꯑꯣꯏꯇꯥꯔꯗꯤ x1 minus x2 whole square plus y1 minus y2 whole square꯫ ꯍꯥꯏꯗꯤ ꯁ꯭ꯀ꯭ꯋꯦꯔ ꯔꯨꯠ ꯂꯥꯛꯏꯁꯤꯗꯤ ꯑꯁꯣꯝꯗ ꯁ꯭ꯀ꯭ꯋꯦꯔ ꯂꯩꯔꯝꯕꯗꯣ ꯑꯁꯣꯝꯗ ꯆꯠꯈꯤꯕꯩꯅꯦꯕ꯫ ꯑꯗꯨꯅ AB square ꯍꯥꯏꯔꯁꯨ ꯌꯥꯏꯕ꯫ ꯑꯗꯨꯅ ꯁꯤꯁꯤꯅ ꯑꯪꯀ ꯍꯦꯟꯅ ꯂꯥꯏꯔꯛꯅꯕꯀꯣ, P1 P3ꯒ P2 P4ꯒ ꯃꯥꯟꯅꯩ ꯍꯥꯏꯁꯦ, ꯁꯥꯡꯕ ꯃꯥꯟꯅꯩ ꯍꯥꯏꯁꯦ, ꯍꯥꯏꯗꯤ ꯃꯥꯟꯅꯕ ꯄꯣꯠ ꯑꯅꯤꯗ ꯁ꯭ꯀ꯭ꯋꯦꯔ ꯀꯥꯁꯜꯂꯁꯨ ꯑꯗꯨꯝ ꯃꯥꯟꯅꯩ ꯍꯥꯏꯕꯗꯣ꯫ ꯅꯪꯅ ꯁ꯭ꯀ꯭ꯋꯦꯔ ꯀꯥꯁꯜꯂꯁꯨ ꯀꯩꯁꯨ ꯀꯥꯏꯗꯦ, ꯀꯩꯁꯨ ꯀꯥꯏꯗꯦꯀꯣ ꯁꯦ꯫ ꯑꯗꯨꯒ P1 P3 ꯁ꯭ꯀ꯭ꯋꯦꯔꯒꯤ ꯚꯦꯂꯨꯗꯤ ꯍꯧꯖꯤꯛꯀꯤ AB ꯁ꯭ꯀ꯭ꯋꯦꯔꯒꯤ ꯑꯗꯨꯃꯥꯏꯅ ꯅꯪ ꯁꯤꯗꯒꯤ ꯄꯨꯊꯣꯔꯛꯑꯅꯦꯕ ꯁꯤ ꯐꯣꯔꯃꯨꯂꯥꯁꯤꯅ꯫ x1 minus x2 whole square, y1 minus y2 whole square꯫ ꯌꯥꯔꯦꯀꯣ? ꯑꯗꯣ x1 minus x2ꯗꯤ ꯀꯅꯥ ꯇꯥꯔꯕ ꯁꯦ? x1ꯗꯤ ꯁꯤꯗ ꯂꯩꯔꯦ꯫ ꯁꯤꯅ x1 y1 ꯑꯣꯏꯗꯣꯏꯅꯤ, ꯁꯤꯅ x2 y2 ꯑꯣꯏꯗꯣꯏꯅꯤ꯫ ꯌꯥꯔꯦꯀꯣ? ꯑꯗꯨꯅ x1 minus x2 ꯍꯥꯏꯕ ꯅꯠꯇ꯭ꯔꯣ? ꯑꯗꯨ x1ꯗꯤ ꯀꯌꯥ ꯇꯥꯔꯦ? Cos x, cos x minus x2ꯗꯤ ꯀꯌꯥ ꯇꯥꯔꯕ? Cos minus y ꯍꯥꯏꯕꯅꯤ꯫ ꯌꯥꯔꯦꯀꯣ? ꯁꯤꯅꯤ x1 minus x2ꯁꯦ, ꯁꯤꯒꯤ ꯍꯣꯜ ꯁ꯭ꯀ꯭ꯋꯦꯔ꯫ ꯑꯗꯨꯒ ꯄ꯭ꯂꯁ y1 minus y2 ꯍꯥꯏꯕꯅꯦ꯫ y1ꯗꯤ ꯀꯌꯥ ꯇꯥꯔꯕ? Sin x, sin x minus y2ꯒꯤ ꯚꯦꯂꯨꯗꯤ ꯀꯌꯥ ꯇꯥꯔꯕ? Sin minus xꯅꯤ ꯁꯤ ꯂꯩꯁꯦ ꯌꯦꯡꯉꯣ꯫ Sin minus y ꯍꯥꯏꯕ, sin minus y whole square꯫ ꯁꯤ ꯒ꯭ꯌꯥꯟ ꯇꯥꯔꯦꯀꯣ? ꯑꯗꯨꯒ ꯏꯀ꯭ꯋꯦꯜꯁ ꯇꯨ ꯊꯝꯃꯛꯑꯅꯤ꯫ ꯑꯗꯨꯒ ꯁꯣꯝ ꯔꯥꯏꯠꯀꯤꯁꯦ ꯍꯣꯜꯂꯛꯇꯣꯏꯅꯤ꯫ ꯔꯥꯏꯠꯀꯤꯁꯤꯗꯤ P2 P3, ꯁꯣꯔꯤ, P2 P4ꯅꯤ꯫ P2 P4ꯁꯤꯗꯤ, P2ꯗꯤ ꯁꯤꯗ ꯂꯩꯔꯦ ꯑꯗꯣ, ꯑꯗꯨ P4ꯅ ꯁꯤꯗ ꯂꯩꯔꯦ ꯑꯗꯣ, P2 P4ꯒꯤ ꯑꯔꯥꯞꯄ ꯍꯥꯏꯕ꯫ ꯑꯗꯨ ꯑꯣꯏꯇꯥꯔꯗꯤ ꯁꯤꯗꯅ P2ꯒꯤ ꯚꯦꯂꯨꯗꯤ ꯀꯌꯥ ꯇꯥꯔꯕ? Cos x plus y, sin x plus y꯫ ꯑꯗꯨꯒ P4ꯒꯤ ꯚꯦꯂꯨꯅ ꯀꯌꯥ ꯇꯥꯕ? 1 ꯀꯃꯥ 0꯫ ꯌꯥꯔꯦꯀꯣ? ꯑꯗꯨ ꯑꯣꯏꯇꯥꯔꯗꯤ ꯁꯤꯁꯨ ꯆꯞ ꯃꯥꯟꯅꯅ ꯑꯩ ꯁꯣꯝꯗ ꯆꯟꯗ꯭ꯔꯦꯀꯣ, ꯃꯈꯥꯗ ꯑꯣꯏꯅ ꯏꯔꯛꯑꯒꯦ꯫ ꯑꯗꯨ ꯑꯣꯏꯇꯥꯔꯗꯤ ꯃꯥꯏ x1ꯗꯣ ꯁꯤꯅ ꯁꯥꯈ꯭ꯔꯕꯅꯤ, ꯁꯤꯅ x1 ꯑꯣꯏꯈ꯭ꯔꯕꯅꯤ, ꯁꯤꯅ y1 ꯑꯣꯏꯈ꯭ꯔꯕꯅꯤ꯫ ꯑꯗꯨꯃꯥꯏꯅ ꯇꯧꯔꯒ cos x plus y ꯁꯤꯅ aꯅꯤ, ꯃꯥꯏꯅꯁ bꯗꯤ ꯀꯌꯥ ꯇꯥꯕ? bꯗꯤ, ꯁꯣꯔꯤ, aꯅꯤ, ꯁꯤꯅ x1 minus y1 ꯍꯥꯏꯕ ꯅꯠꯇ꯭ꯔꯥ? y1ꯗꯤ ꯁꯤꯗ 1 ꯑꯣꯏꯈ꯭ꯔꯕꯅꯤ꯫ ꯁꯤꯁꯦ, ꯁꯣꯔꯤ, x2 ꯍꯥꯏꯕ, x2 y2 ꯍꯥꯏꯕꯅꯤ ꯁꯤꯁꯦꯀꯣ꯫ ꯑꯗꯨ ꯑꯣꯏꯇꯥꯔꯗꯤ ꯁꯤ ꯑꯩꯈꯣꯏ x1 ꯂꯩꯈ꯭ꯔꯕꯅꯤ, x1 minus x2꯫ ꯑꯗꯨ ꯑꯣꯏꯇꯥꯔꯗꯤ x2ꯗꯤ 1꯫ ꯍꯣꯜ ꯁ꯭ꯀ꯭ꯋꯦꯔ ꯁꯤ ꯑꯃ ꯂꯩꯔꯦ꯫ ꯄ꯭ꯂꯁ ꯁꯤꯁꯨ ꯆꯞ ꯃꯥꯟꯅꯅ y2 minus y1 ꯍꯥꯏꯕꯅꯦꯕ꯫ y2ꯗꯤ ꯀꯌꯥ ꯇꯥꯈ꯭ꯔꯕꯁꯦ? Sin x plus y, sin x plus y minus 0 whole square ꯁꯨꯃꯥꯏꯅ ꯂꯥꯛꯇꯣꯏꯅꯦꯕ꯫ ꯒ꯭ꯌꯥꯟ ꯇꯥꯕ꯭ꯔꯣ ꯁꯤꯕꯣ? ꯁꯤ ꯑꯩ ꯁꯤꯁꯦ ꯆꯥꯎꯔꯥꯛꯄ ꯑꯃ ꯇꯥꯛꯄꯅꯤꯀꯣ꯫ ꯅꯪ ꯅꯁꯥꯅ ꯊꯤꯖꯅꯤꯡ ꯇꯥꯔꯗꯤ ꯁꯤꯗꯤ ꯅꯁꯥꯅ ꯀꯩꯅꯣ, ꯍꯣꯔꯦꯟ ꯍꯣꯠꯂꯣ꯫ ꯁꯤꯗ ꯒ꯭ꯌꯥꯟ ꯇꯥꯗ꯭ꯔꯗꯤꯀꯣ, ꯅꯪ ꯅꯁꯥꯅ ꯚꯤꯗꯤꯑꯣꯁꯦ ꯑꯃꯨꯛ ꯍꯟꯅ ꯌꯦꯡꯉꯒ ꯍꯣꯔꯦꯟ ꯅꯪꯅ ꯈꯪꯅꯤꯡ ꯇꯥꯔꯗꯤ ꯑꯗꯨꯝ ꯌꯦꯡꯖꯔꯣꯀꯣ꯫ ꯑꯩ ꯍꯧꯖꯤꯛꯀꯤꯗꯤ ꯍꯜꯂꯔꯣꯏ꯫ ꯀꯩꯒꯤꯅꯣ ꯍꯥꯏꯀꯥꯟꯗ ꯁꯤ ꯍꯜ ꯂꯩꯔꯗꯤ ꯌꯥꯔꯔꯣꯏꯕ꯫ ꯁꯤꯗꯤ ꯑꯩ ꯆꯥꯎꯔꯥꯛꯄ ꯑꯃꯗꯤ ꯇꯥꯛꯑꯝꯒꯅꯤ, ꯑꯗꯨꯒ ꯍꯟꯕꯗꯤ ꯍꯜꯂꯣꯏ꯫ ꯌꯥꯔꯦꯀꯣ? ꯑꯗꯨꯒ ꯁꯤ ꯑꯅꯤꯁꯦ ꯍꯣꯠꯇꯣꯛꯑꯒ ꯁꯤ ꯏꯀ꯭ꯋꯦꯁꯟ ꯑꯃꯅꯦ ꯅꯪ ꯐꯪꯉꯤꯁꯦ꯫ ꯂꯦꯐꯇꯅ ꯀꯅꯥ ꯂꯩꯔꯕ? ꯁꯤ ꯑꯉꯥꯡꯁꯦ꯫ ꯔꯥꯏꯠꯇꯅ ꯀꯅꯥ ꯂꯩꯔꯕ? ꯁꯤ ꯑꯉꯥꯡꯁꯦ꯫ ꯑꯗꯣ ꯂꯦꯐꯀꯤꯁꯦ ꯅꯪꯅ ꯍꯣꯠꯇꯣꯛꯑꯦꯕ꯫ ꯍꯥꯏꯗꯤ ꯁꯤ a minus b hall ꯁ꯭ꯀ꯭ꯋꯦꯔꯒꯤ form ꯅꯠꯇ꯭ꯔꯣ? ꯁꯤꯁꯦ ꯁꯥꯗꯣꯛꯑꯒ ꯅꯣꯏ ꯑꯉꯥꯡ ꯑꯣꯏꯅ ꯇꯧꯈꯤꯕ a square minus twice ab plus b ꯁ꯭ꯀ꯭ꯋꯦꯔꯒꯗꯣ ꯁꯥꯗꯣꯛꯑꯒ ꯀꯅꯥ ꯇꯥꯔꯛꯑꯒꯅꯤ ꯍꯥꯏ ꯀꯥꯟꯗ ꯂꯥꯁꯇ 2 ꯃꯥꯏꯅꯁ, ꯌꯥꯔꯦꯀꯣ, ꯁꯤꯒꯤꯁꯦ ꯁꯥꯗꯣꯛꯑꯒꯅꯤꯀꯣ꯫ 2 minus 2 cos x cos y minus sin x sin y ꯇꯥꯔꯛꯀꯅꯦꯕ꯫ ꯌꯥꯔꯦꯀꯣ? ꯁꯤ ꯍꯣꯠꯇꯣꯛꯑꯅꯤꯀꯣ, ꯂꯦꯐ ꯁꯥꯏꯗꯁꯦ ꯍꯣꯠꯇꯣꯛꯑꯅꯤ, ꯍꯣꯜ ꯁ꯭ꯀ꯭ꯋꯦꯔꯗꯣ ꯁꯥꯗꯣꯛꯑꯒ꯫ ꯑꯗꯨꯒ ꯔꯥꯏꯠ ꯁꯥꯏꯗꯁꯤꯁꯨ ꯅꯪꯅ ꯍꯣꯠꯇꯣꯛ ꯇꯥꯔꯗꯤ, ꯏꯀ꯭ꯋꯦꯜꯁ ꯇꯨ ꯁꯤꯒꯤ ꯔꯦꯠꯀꯤ ꯄꯥꯔꯠꯁꯦ, ꯔꯥꯏꯠ ꯁꯥꯏꯗꯁꯦ ꯅꯪꯅ ꯍꯣꯠꯇꯣꯛ ꯇꯥꯔꯗꯤ, 2 minus 2 cos x plus y ꯇꯥꯔꯛꯀꯅꯦꯕ ꯁꯣꯏꯗꯅ꯫ ꯌꯥꯔꯦꯀꯣ? ꯑꯗꯨꯗꯩꯗꯤ ꯅꯪ ꯀꯩ ꯇꯧ ꯌꯥꯔꯦ? ꯑꯣ, ꯁꯤꯒꯤ 2ꯁꯤꯒ ꯄ꯭ꯂꯁ 2ꯒ ꯏꯀ꯭ꯋꯦꯜ ꯇꯨ ꯋꯥꯡꯃ ꯋꯥꯡꯃ ꯂꯩꯕꯅꯤꯅ ꯀꯛꯊꯠꯅ ꯌꯥꯔꯦ꯫ ꯑꯗꯣ ꯍꯧꯖꯤꯛ ꯑꯗꯨ ꯑꯣꯏꯇꯥꯔꯗꯤ ꯁꯤ ꯀꯛꯊꯠꯅꯈ꯭ꯔꯦ꯫ ꯀꯛꯊꯠꯅꯈ꯭ꯔꯕꯅꯤꯅ ꯑꯁꯤ ꯌꯥꯎꯍꯜꯂꯔꯣꯏ꯫ ꯑꯗꯒꯤ ꯑꯃꯨꯛ ꯁꯤ ꯏꯀ꯭ꯋꯦꯜ ꯇꯨ ꯋꯥꯡ ꯋꯥꯡꯃꯗ ꯃꯥꯏꯅꯁ 2ꯒ ꯃꯥꯏꯅꯁ 2ꯒꯁꯦ ꯑꯃꯨꯛ ꯃꯥꯟꯅ ꯂꯩꯔꯝꯃꯦ, ꯑꯁꯤꯁꯨ ꯀꯛꯊꯠꯅ ꯌꯥꯔꯦ ꯅꯪ꯫ ꯑꯗꯨꯒ ꯂꯦꯝꯍꯧꯔꯤꯁꯦ ꯔꯥꯏꯠ ꯁꯥꯏꯗꯇ ꯀꯅꯥ ꯂꯦꯝꯍꯧꯔꯦ? ꯀꯣꯁ ꯑꯦꯛꯁ ꯄ꯭ꯂꯁ ꯋꯥꯏ ꯂꯦꯝꯍꯧꯔꯦ꯫ ꯏꯀ꯭ꯋꯦꯜꯁ ꯇꯨ ꯁꯣꯝꯗꯗꯤ cos x, cos x cos y minus sin x sin y ꯂꯦꯝꯍꯧꯒꯅꯤ꯫ ꯁꯤꯅꯤ꯫ ꯌꯥꯔꯦꯀꯣ? ꯑꯗꯣ ꯂꯥꯏꯔꯤꯛꯇꯁꯨ ꯏꯟ ꯗꯤꯇꯦꯜ ꯐꯖꯅ ꯍꯣꯠꯄꯅꯤꯀꯣ ꯂꯥꯏꯔꯤꯛꯇꯁꯨ꯫ ꯑꯗꯨ ꯅꯪꯅ ꯒ꯭ꯌꯥꯟ ꯇꯥꯗ꯭ꯔꯗꯤ, ꯑꯩꯅ ꯍꯥꯏꯁꯦ, ꯑꯩꯅ ꯍꯧꯖꯤꯛ ꯇꯥꯛꯄꯁꯤꯗ ꯒ꯭ꯌꯥꯟ ꯇꯥꯗ꯭ꯔꯗꯤ ꯍꯣꯔꯦꯟ ꯚꯤꯗꯤꯑꯣꯁꯦ ꯔꯤꯋꯥꯏꯟ ꯇꯧꯔꯣ, ꯍꯥꯏꯗꯤ ꯆꯥꯛꯈꯠꯂꯣ, ꯑꯗꯨꯒ ꯂꯥꯏꯔꯤꯛꯇꯨꯒ ꯇꯧꯔꯒ ꯐꯖꯅ ꯌꯦꯡꯉꯣ꯫ ꯅꯪ ꯒ꯭ꯌꯥꯟ ꯇꯥꯒꯅꯤ ꯍꯣꯔꯦꯟ ꯅꯁꯥꯅ ꯌꯦꯡꯉꯀꯥꯟꯗ꯫ ꯑꯗꯨꯅꯤ ꯐꯣꯔꯃꯨꯂꯥ, ꯍꯧꯖꯤꯛꯀꯤ ꯐꯣꯔꯃꯨꯂꯥ ꯑꯩꯈꯣꯏ ꯗꯤꯔꯥꯏꯞ ꯇꯧꯈ꯭ꯔꯦ꯫ ꯀꯔꯤ ꯐꯣꯔꯃꯨꯂꯥ? ꯑꯩꯈꯣꯏ ꯉꯁꯥꯏꯗꯤ ꯄꯥꯝꯃꯤꯕ ꯐꯣꯔꯃꯨꯂꯥꯗꯣ꯫ ꯇꯣ, ꯍꯧꯖꯤꯛꯇ ꯗꯤꯔꯥꯏꯞ ꯇꯧꯕꯤꯗꯣꯏꯅꯤꯀꯣ꯫ ꯀꯣꯁ x plus yꯁꯦ ꯀꯩꯒ ꯃꯥꯟꯅꯒꯦ ꯍꯥꯏ ꯀꯥꯟꯗ, cos x cos y minus sin x sin yꯒ ꯃꯥꯟꯅꯩ꯫ ꯁꯤ ꯀꯥꯎꯕ ꯌꯥꯗ꯭ꯔꯦ꯫ ꯅꯪꯅ a plus b hall ꯁ꯭ꯀ꯭ꯋꯦꯔꯒꯤ ꯇꯥꯏꯞꯇ꯫ ꯑꯗꯣ ꯍꯧꯖꯤꯛ ꯍꯪꯉꯤꯁꯦ, ꯁꯤ ꯐꯣꯔꯃꯨꯂꯥꯁꯦ ꯀꯩꯒꯤ ꯅꯩꯅꯩꯅꯣꯕ ꯑꯩꯈꯣꯏꯅ? ꯁꯤ ꯐꯣꯔꯃꯨꯂꯥꯁꯦ ꯌꯥꯝ ꯀꯥꯟꯅꯔꯛꯑꯦꯕ꯫ ꯅꯉꯣꯟꯗ ꯁꯨꯃꯥꯏꯅ ꯄꯤꯔꯝꯃꯦꯕ, ꯀꯣꯁ 120ꯒꯤ ꯚꯦꯂꯨ ꯄꯨꯊꯣꯛꯑꯣ ꯍꯥꯏꯔꯦ꯫ ꯅꯪ ꯀꯃꯥꯏꯅ ꯄꯨꯊꯣꯛꯀꯅꯤ ꯁꯤꯗꯤ? ꯑꯁ, 120 ꯚꯦꯂꯨꯗꯤ ꯅꯪ ꯈꯪꯗ꯭ꯔꯤꯌꯦ꯫ ꯈꯪꯕ꯭ꯔꯣ? ꯈꯪꯗꯦ꯫ ꯑꯩꯈꯣꯏ ꯇꯝꯃꯛꯇꯦ꯫ ꯑꯩꯈꯣꯏꯅ ꯇꯝꯃꯛꯏꯁꯦ 0ꯅꯦ, 30ꯅꯦ, 45ꯅꯦ, 60ꯅꯦ, 90ꯅꯦ, ꯁꯤ ꯇꯝꯃꯛꯄꯅꯦ꯫ ꯑꯗꯣ 120ꯒꯤ ꯚꯦꯂꯨꯁꯤ ꯀꯃꯥꯏꯅ ꯄꯨꯊꯣꯛꯀꯅꯤ ꯁꯤꯅꯦ? ꯑꯗꯨꯗꯤ ꯁꯤꯒꯤ ꯐꯣꯔꯃꯨꯂꯥꯁꯤ ꯂꯩꯔꯕꯅꯤꯅ ꯅꯪ ꯍꯧꯖꯤꯛ ꯏꯔꯥꯏ ꯂꯥꯏ ꯄꯥꯜꯂꯛꯑꯅꯤ꯫ ꯀꯣꯁ 120ꯁꯤꯗꯤ ꯀꯩꯒ ꯃꯥꯟꯅꯒꯦ ꯍꯥꯏ ꯀꯥꯟꯗ 90 ꯄ꯭ꯂꯁ 30ꯒ ꯆꯞ ꯃꯥꯟꯅꯩ꯫ 120ꯗ 90 ꯄ꯭ꯂꯁ 30ꯒ ꯆꯞ ꯃꯥꯟꯅꯗ꯭ꯔꯣ? ꯑꯗꯨ ꯑꯣꯏꯇꯥꯔꯗꯤ ꯁꯤꯁꯦ ꯀꯩ ꯁꯥꯔꯛꯑꯦꯕ? ꯀꯣꯁ x plus yꯒꯤ ꯐꯣꯔꯃꯨꯂꯥ ꯁꯥꯔꯛꯑꯦꯕ꯫ ꯁꯤ xꯅꯤ, ꯁꯤꯅ y ꯁꯥꯈ꯭ꯔꯣ꯫ ꯀꯣꯁ x plus yꯒꯤ ꯐꯣꯔꯃꯨꯂꯥ꯫ ꯑꯗꯩ ꯀꯣꯁ x plus yꯒꯤ ꯐꯣꯔꯃꯨꯂꯥꯗꯤ cos x cos y minus sin x sin y ꯍꯥꯏꯈꯤꯕꯅꯦꯕ꯫ ꯑꯗꯨ ꯑꯣꯏꯇꯥꯔꯗꯤ ꯀꯣꯁꯁꯤꯅ x ꯁꯥꯈ꯭ꯔꯕꯅꯤ, ꯀꯣꯁ xꯇꯤ ꯀꯣꯁ 90, ꯑꯗꯨꯒ ꯀꯣꯁ y ꯍꯥꯏꯕ ꯅꯠꯇ꯭ꯔꯥ? ꯑꯗꯨꯗꯤ ꯀꯣꯁ 30, ꯍꯥꯏꯗꯤ yꯗꯣ 30 ꯁꯥꯈ꯭ꯔꯕꯅꯤꯅ, plus, sorry, minus sin x sin y ꯍꯥꯏꯕ ꯅꯠꯇ꯭ꯔꯥ? ꯁꯥꯏꯟ xꯇꯤ ꯀꯌꯥ ꯇꯥꯔꯕ? 90꯫ ꯁꯥꯏꯟ yꯗꯤ ꯀꯌꯥ ꯇꯥꯔꯕ? 30꯫ ꯑꯗꯨꯗꯤ ꯀꯣꯁ 90ꯒꯤ ꯚꯦꯂꯨꯗꯤ ꯀꯌꯥ ꯇꯥꯏ? ꯀꯣꯁ 90ꯒꯤ ꯚꯦꯂꯨꯗꯤ 0 ꯇꯥꯕꯅꯦ꯫ ꯑꯗꯨꯅ ꯁꯤꯁꯤꯃ ꯄꯨꯔꯥ 0 ꯆꯠꯈ꯭ꯔꯅꯤ, 0 ꯏꯟꯇꯨ ꯑꯦꯅꯤꯊꯤꯡꯁꯦ 0 ꯆꯠꯈ꯭ꯔꯅꯤ, ꯃꯥꯏꯅꯁ ꯁꯤ ꯉꯥꯡꯁꯦ ꯁꯥꯏꯟ 90ꯒꯤ ꯚꯦꯂꯨꯗꯤ ꯀꯌꯥ ꯇꯥꯏ? 1 ꯇꯥꯕꯅꯤ, 1꯫ ꯑꯗꯨꯒ ꯏꯟꯇꯨ ꯁꯥꯏꯟ 30ꯒꯤ ꯚꯦꯂꯨꯗꯤ ꯀꯌꯥ ꯇꯥꯏ? 1/2 ꯇꯥꯕꯅꯤ꯫ ꯑꯁꯤꯁꯦ ꯅꯪ ꯍꯣꯠꯇꯣꯛꯑꯒ 0ꯗꯤ ꯊꯝꯗ꯭ꯔꯁꯨ ꯌꯥꯔꯦ, ꯃꯥꯏꯅꯁ 1/2 ꯇꯥꯔꯦ꯫ ꯑꯗꯨꯅ ꯅꯪꯅ ꯍꯣꯠꯄ ꯉꯝꯃꯝꯗꯕ ꯀꯣꯁ 120ꯒꯤ ꯚꯦꯂꯨꯗꯣ ꯁꯤꯒꯤ ꯐꯣꯔꯃꯨꯂꯥꯁꯦ ꯁꯤꯖꯤꯟꯅꯔꯒ, ꯁꯤꯒꯤ ꯑꯥꯏꯗꯦꯟꯇꯤꯇꯤꯁꯦ ꯁꯤꯖꯤꯟꯅꯔꯒ ꯀꯩꯗꯧꯔꯕ? ꯅꯪ ꯍꯣꯠ ꯉꯝꯃꯦꯕ꯫ ꯀꯩꯒꯤꯅꯣ ꯍꯥꯏꯀꯥꯟꯗ 120ꯗꯣ ꯃꯆꯥ ꯃꯆꯥ ꯑꯈꯪꯕ ꯑꯅꯤꯗ ꯁꯥꯗꯣꯔꯛꯄ ꯍꯥꯏꯇꯥꯔꯦ꯫ 120ꯗꯤ ꯑꯩꯈꯣꯏ ꯈꯪꯗꯦ, ꯑꯗꯣ ꯑꯩꯈꯣꯏꯅ ꯈꯪꯕ ꯑꯃꯗꯤ ꯂꯩꯔꯤꯕ, 30ꯒ 90ꯒꯗꯤ ꯈꯪꯉꯤ, ꯑꯗꯨ ꯑꯅꯤꯗꯨꯗ ꯁꯥꯗꯣꯔꯛꯑꯒ ꯍꯣꯠꯂꯤꯁꯦ꯫ ꯑꯗꯨꯅ ꯁꯤ ꯐꯣꯔꯃꯨꯂꯥꯒꯤ ꯀꯥꯟꯅꯕꯁꯦ ꯑꯗꯨꯃꯥꯏꯅ ꯀꯥꯟꯅꯔꯦ꯫ ꯁꯤ ꯈꯛꯇꯪ ꯅꯠꯇꯦ, ꯀꯥꯟꯅꯕ ꯃꯌꯥꯝꯗꯨ ꯂꯩꯔꯦ, ꯑꯗꯣ ꯃꯔꯨ ꯑꯣꯏꯅ ꯁꯤ ꯀꯥꯟꯅꯩꯕ꯫ ꯁꯤ ꯒ꯭ꯌꯥꯟ ꯇꯥꯕ꯭ꯔꯣ? ꯁꯤꯕꯨ ꯒ꯭ꯌꯥꯟ ꯇꯥꯕ꯭ꯔꯣ? ꯑꯝꯇ ꯍꯥꯏꯔꯣ꯫ ꯐꯣꯔꯃꯨꯂꯥꯁꯤꯗꯤ ꯅꯪ ꯍꯧꯖꯤꯛ ꯑꯩꯅ ꯗꯤꯔꯥꯏꯞ ꯇꯧꯕꯗꯣ ꯈꯪꯗ꯭ꯔꯗꯤ ꯅꯪ ꯑꯃꯨꯛ ꯔꯤꯋꯥꯏꯟ ꯇꯧꯔꯒ ꯍꯣꯔꯦꯟ ꯆꯥꯛꯈꯠꯂ ꯌꯦꯡꯉꯣ꯫ ꯑꯗꯣ ꯍꯧꯖꯤꯛꯀꯤꯗꯤ ꯁꯤ ꯐꯣꯔꯃꯨꯂꯥꯁꯤ ꯀꯃꯥꯏꯅ ꯂꯥꯛꯏꯗꯣ ꯑꯩꯈꯣꯏ ꯍꯣꯠꯈ꯭ꯔꯕꯅꯤ꯫ ꯑꯗꯣ ꯁꯤ ꯐꯣꯔꯃꯨꯂꯥꯁꯤ ꯀꯥꯟꯅꯕ ꯑꯗꯒꯤ ꯑꯩꯈꯣꯏ ꯅꯩꯅꯩꯁꯦ ꯀꯩꯒꯤꯅꯣ ꯑꯗꯣ ꯈꯪꯉꯕ꯭ꯔꯥ? ꯑꯝꯇ ꯍꯥꯏꯔꯣ꯫ ꯈꯪꯉꯤ ꯈꯪꯗꯦ ꯑꯗꯣ꯫ ꯑꯇꯩꯗꯤ, ꯑꯇꯩꯁꯨ ꯍꯥꯏꯅꯔꯣ꯫ ꯑꯁꯤ ꯑꯃ ꯈꯪꯈꯤ ꯇꯥꯔꯗꯤ ꯑꯇꯩ ꯐꯣꯔꯃꯨꯂꯥꯗꯤ ꯏꯔꯥꯏ ꯂꯥꯏꯔꯦ꯫ ꯍꯧꯖꯤꯛꯀꯤꯗꯣ ꯀꯥꯎꯕ ꯌꯥꯗꯦꯀꯣ꯫ ꯍꯧꯖꯤꯛꯇꯣ ꯀꯥꯎꯕ ꯌꯥꯗꯦ꯫ ꯑꯗꯣ ꯍꯧꯖꯤꯛ ꯐꯣꯔꯃꯨꯂꯥꯗꯣ ꯈꯪꯈ꯭ꯔꯃꯤꯅꯀꯣ, ꯑꯇꯩ ꯐꯣꯔꯃꯨꯂꯥꯁꯤ ꯏꯔꯥꯏ ꯂꯥꯏꯅ ꯇꯥꯔꯛꯑꯅꯦꯕ꯫ ꯌꯦꯡꯁꯤꯀꯣ꯫ ꯍꯧꯖꯤꯛ ꯐꯣꯔꯃꯨꯂꯥꯗꯣ ꯈꯪꯈ꯭ꯔꯦ꯫ ꯀꯔꯤ ꯐꯣꯔꯃꯨꯂꯥ ꯈꯪꯈ꯭ꯔꯦ ꯑꯩꯈꯣꯏ? ꯍꯧꯖꯤꯛ ꯈꯪꯈꯤꯕꯗꯣ ꯀꯔꯤ ꯈꯪꯈ꯭ꯔꯦꯕ? ꯁꯥꯏꯟ, ꯁꯣꯔꯤ, ꯁꯥꯏꯟ ꯅꯠꯇꯦ, ꯀꯣꯁꯅꯤ꯫ ꯀꯣꯁ ꯀꯔꯤ ꯈꯪꯈꯤꯕ? ꯀꯣꯁ x plus y꯫ ꯑꯃꯨꯛꯇ ꯏꯃꯤꯟꯅꯁꯤꯀꯣ꯫ ꯁꯤ ꯌꯦꯡꯉꯣ꯫ ꯀꯣꯁ, ꯍꯧꯖꯤꯛ ꯇꯧꯈꯤꯗꯣ, ꯀꯣꯁ x plus yꯒꯤ ꯚꯦꯂꯨꯁꯦ ꯀꯩꯒ ꯃꯥꯟꯅꯒꯦ ꯍꯥꯏ ꯀꯥꯟꯗ, ꯀꯣꯁ x ꯀꯣꯁ y ꯍꯥꯟꯅ ꯊꯝꯕꯤꯔꯣ꯫ ꯑꯗꯨꯒ ꯃꯥꯏꯅꯁ ꯊꯝꯃꯛꯀꯅꯤ꯫ ꯁꯤꯗ ꯄ꯭ꯂꯁ ꯂꯩꯕꯩꯅꯤꯀꯣ, ꯁꯤꯗ ꯃꯥꯏꯅꯁ ꯂꯥꯛꯏꯁꯦ꯫ ꯁꯥꯏꯟ x sign y ꯊꯝꯒꯅꯤ꯫ ꯁꯤꯅꯦꯕ ꯍꯧꯖꯤꯛ ꯇꯧꯈꯤꯗꯣ꯫ ꯀꯣꯁ x plus yꯒꯤ ꯚꯦꯂꯨꯗꯤ ꯀꯣꯁ x ꯀꯣꯁ y minus sign x sign y꯫ ꯑꯗꯣ ꯍꯧꯖꯤꯛ ꯑꯃꯨꯛ ꯍꯪꯉꯛꯇꯣꯏꯁꯦ, ꯁꯥꯔ, ꯄ꯭ꯂꯁꯀꯤꯗꯤ ꯇꯧꯈ꯭ꯔꯦ, ꯃꯥꯏꯅꯁꯀꯤꯗꯤ ꯀꯔꯤ ꯇꯥꯔꯛꯀꯅꯤ ꯁꯤꯅꯦꯕ꯫ ꯀꯣꯁ x minus yꯗꯤ ꯀꯔꯤ ꯇꯥꯔꯛꯀꯅꯤ ꯁꯤꯅꯦꯕ꯫ ꯌꯥꯁꯤꯀꯣ, ꯍꯣꯠꯂꯛꯁꯤꯀꯣ ꯑꯗꯨꯗꯤ ꯀꯣꯁ x minus yꯁꯦ꯫ ꯑꯗꯨꯗꯤ ꯍꯧꯖꯤꯛꯀꯤ ꯁꯤ ꯐꯣꯔꯃꯨꯂꯥ ꯃꯊꯛꯀꯤꯁꯦ ꯑꯗꯨꯝ ꯄꯥꯟ ꯌꯥꯔꯦ, ꯑꯩꯈꯣꯏꯅ ꯈꯪꯈꯤꯕꯁꯦ x plus yꯒꯤꯁꯦ꯫ ꯀꯔꯤꯒꯤꯅꯣ ꯍꯥꯏ ꯀꯥꯟꯗ ꯀꯣꯁ x ꯍꯥꯏꯔꯦꯀꯣ, ꯍꯩꯇꯥꯔꯦ, ꯃꯦꯠꯁꯇꯗꯤ ꯅꯪ ꯈꯔ ꯂꯩꯊꯣꯛ ꯂꯩꯁꯤꯟ ꯈꯔ ꯍꯩꯇꯥꯔꯦ꯫ ꯌꯦꯡꯉꯨ, ꯀꯣꯁ x plus yꯒꯤ value formula ꯈꯪꯈ꯭ꯔꯕꯅꯦ, plus yꯒꯤꯗꯤ꯫ ꯃꯥꯏꯅꯁꯀꯤꯅꯦ ꯑꯩꯈꯣꯏ ꯍꯧꯖꯤꯛ ꯍꯪꯉꯛꯏꯁꯦ꯫ ꯑꯗꯣ ꯃꯥꯏꯅꯁꯀꯤꯁꯦ ꯀꯃꯥꯏꯅ ꯍꯣꯠꯂꯛꯀꯅꯤ ꯍꯥꯏ ꯀꯥꯟꯗ, ꯄ꯭ꯂꯁꯀꯤ ꯈꯪꯈ꯭ꯔꯕꯅꯤꯅ ꯃꯥꯏꯅꯁꯀꯤ ꯍꯣꯠꯄ ꯂꯥꯏꯌꯦ꯫ ꯀꯃꯥꯏꯅ? ꯅꯣꯏ ꯑꯉꯥꯡ ꯑꯣꯏꯔꯤꯉꯩꯗ ꯇꯧꯕꯗꯣ꯫ x minus y ꯍꯥꯏꯕꯁꯦ ꯀꯩꯒ ꯆꯞ ꯃꯥꯟꯅꯒꯦ ꯍꯥꯏ ꯀꯥꯟꯗ, ꯄ꯭ꯂꯁ ꯊꯝꯕꯤꯔꯣ, ꯑꯗꯨꯒ y ꯁꯨꯃꯥꯏꯅ ꯃꯥꯏꯅꯁ yꯅ ꯁꯨꯃꯥꯏꯅ ꯊꯝꯃꯛꯄ ꯀꯩꯁꯨ ꯀꯥꯏꯗꯦ꯫ ꯀꯩꯁꯨ ꯀꯥꯏꯗꯦ ꯅꯠꯇ꯭ꯔꯥ? ꯀꯔꯤꯒꯤꯅꯣ ꯍꯥꯏ ꯀꯥꯟꯗ, ꯄ꯭ꯂꯁ ꯃꯥꯏꯅꯁꯇꯤ ꯃꯥꯏꯅꯁ ꯑꯗꯨꯝ ꯇꯥꯈ꯭ꯔꯤꯁꯦ꯫ ꯑꯩꯈꯣꯏꯅ ꯁꯨꯃꯥꯏꯅ ꯊꯝꯃꯛꯏꯁꯦ ꯀꯩꯒꯤꯅꯣ? ꯐꯣꯔꯃꯨꯂꯥ ꯄꯥꯟ ꯌꯥꯔꯛꯅꯕꯅꯦꯕ꯫ ꯌꯥꯔꯦꯀꯣ? ꯐꯣꯔꯃꯨꯂꯥ ꯄꯥꯟ ꯌꯥꯔꯛꯅꯕꯅꯦꯗꯤ ꯀꯩꯒꯤ? ꯑꯩꯈꯣꯏꯅ ꯈꯪꯕ ꯐꯣꯔꯃꯨꯂꯥꯗꯤ ꯑꯦꯛꯁ ꯄ꯭ꯂꯁ ꯋꯥꯏꯒꯤꯅꯦꯕ, ꯑꯗꯨꯁꯦ ꯃꯥꯏꯅꯁ ꯌꯥꯎꯔꯦꯕ꯫ ꯑꯗꯨꯅ ꯄ꯭ꯂꯁ ꯊꯣꯛꯍꯜꯂꯛ ꯉꯝ ꯇꯥꯔꯗꯤ ꯅꯪ ꯑꯦꯛꯁ ꯄ꯭ꯂꯁ ꯋꯥꯏ ꯁꯥ ꯉꯝꯗꯣꯏꯅꯦꯕ, ꯐꯣꯔꯃꯨꯂꯥ ꯄꯥꯜꯂꯛ ꯌꯥꯗꯣꯏꯅꯦꯕ꯫ ꯑꯗꯨ ꯅꯪꯁꯦ ꯍꯧꯖꯤꯛ ꯐꯣꯔꯃꯨꯂꯥ ꯄꯥꯟ ꯌꯥꯔꯦ꯫ ꯁꯤꯗꯤ ꯀꯣꯁ ꯑꯦꯛꯁ ꯄ꯭ꯂꯁ ꯋꯥꯏꯒꯤ ꯐꯣꯝꯗ ꯂꯩꯈ꯭ꯔꯦ꯫ ꯑꯗꯣ ꯋꯥꯏꯗꯨꯗꯤ ꯃꯥꯏꯅꯁ ꯋꯥꯏꯅ ꯂꯣꯏ ꯁꯤꯜꯂꯛ ꯇꯥꯔꯦ꯫ ꯌꯥꯔꯦꯀꯣ, ꯋꯥꯏꯗꯨꯗꯤ ꯃꯥꯏꯅꯁ ꯋꯥꯏꯅ ꯁꯤꯜꯂꯛ ꯇꯥꯔꯦ꯫ ꯑꯗꯨꯗꯤ ꯁꯤꯗꯤ ꯑꯁꯤ ꯐꯣꯔꯃꯨꯂꯥꯁꯤ ꯄꯥꯜꯂꯒ, ꯀꯣꯁ ꯑꯦꯛꯁ ꯄ꯭ꯂꯁ ꯋꯥꯏꯒꯤ ꯐꯣꯔꯃꯨꯂꯥꯁꯤ ꯄꯥꯜꯂꯒ, ꯀꯣꯁ ꯑꯦꯛꯁ ꯑꯗꯨꯝ ꯂꯩꯖꯔꯅꯤ, ꯑꯗꯨꯒ ꯀꯣꯁ ꯋꯥꯏ ꯍꯥꯏꯕꯅꯤ, ꯋꯥꯏꯒꯤ ꯃꯍꯨꯠꯇ ꯃꯥꯏꯅꯁ ꯋꯥꯏ ꯑꯣꯏꯔꯛꯈ꯭ꯔꯕꯅꯤ꯫ ꯑꯗꯨ ꯁꯤꯗ minus y minus sine x sine y ꯍꯥꯏꯕꯅꯦꯕ꯫ ꯁꯥꯏꯟ ꯋꯥꯏꯒꯤ ꯃꯍꯨꯠꯇ ꯀꯌꯥ ꯇꯥꯔꯅꯤ? ꯁꯤꯗ ꯃꯥꯏꯅꯁ ꯋꯥꯏ꯫ ꯑꯗꯩꯗꯤ ꯍꯧꯖꯤꯛ ꯏꯔꯥꯏ ꯂꯥꯏꯕ ꯑꯃ ꯊꯣꯛꯂꯛꯑꯦ꯫ ꯀꯣꯁ ꯑꯦꯛꯁ, ꯀꯣꯁ ꯃꯥꯏꯅꯁ ꯋꯥꯏꯒꯤ ꯚꯦꯂꯨꯁꯦ ꯀꯌꯥ ꯇꯥꯏ? ꯀꯅꯥ ꯍꯥꯏ ꯉꯝꯃꯦ ꯇꯥꯔꯣ? ꯀꯣꯁ ꯃꯥꯏꯅꯁ ꯋꯥꯏꯒꯤ ꯚꯦꯂꯨꯁꯦ ꯊꯨꯅ ꯍꯥꯏ ꯉꯝꯕ ꯑꯉꯥꯡꯗꯣ ꯑꯩꯅ ꯉꯍꯥꯟꯗꯩ ꯇꯥꯛꯏꯁꯦ ꯒ꯭ꯌꯥꯟ ꯇꯥꯏ, ꯀꯥꯎꯗꯦꯅ ꯂꯧꯗꯣꯏꯅꯦ꯫ ꯀꯣꯁ ꯃꯥꯏꯅꯁ ꯋꯥꯏꯒꯤ ꯚꯦꯂꯨꯁꯦ ꯀꯌꯥ ꯇꯥꯅꯤ? ꯅꯤꯔꯖꯅ ꯆꯨꯝꯈ꯭ꯔꯦ꯫ ꯀꯣꯁ ꯋꯥꯏ ꯇꯥꯅꯤꯌꯦ꯫ ꯀꯔꯤ ꯍꯥꯏꯒꯦꯕ? ꯀꯣꯁꯇꯗꯤ ꯃꯅꯨꯡꯗ ꯅꯦꯒꯦꯇꯤꯞ ꯌꯥꯎꯕꯁꯦ ꯑꯦꯕꯖꯣꯔꯕ ꯇꯧꯋꯦ ꯍꯥꯏꯕ, ꯆꯨꯞꯁꯜꯂꯦ ꯍꯥꯏꯕꯗꯣ꯫ ꯌꯥꯔꯕꯣ? ꯑꯗꯨꯅ ꯀꯣꯁ ꯃꯥꯏꯅꯁ ꯋꯥꯏ ꯍꯥꯏꯕꯁꯦ ꯀꯩꯒ ꯆꯞ ꯃꯥꯟꯅꯒꯦꯕ? ꯀꯣꯁ ꯋꯥꯏ ꯍꯥꯏꯕꯒ ꯆꯞ ꯃꯥꯟꯅꯩ꯫ ꯀꯣꯁꯇꯗꯤ ꯃꯥꯏꯅꯁ ꯌꯥꯎꯕ ꯂꯣꯏ ꯆꯨꯞꯁꯟꯅꯤ ꯍꯥꯏꯗꯨꯗꯤ꯫ ꯒ꯭ꯌꯥꯟ ꯇꯥꯕ꯭ꯔꯣ, ꯂꯥꯔꯤꯁꯥ? ꯀꯣꯁꯇ ꯃꯥꯏꯅꯁ ꯌꯥꯎꯕ ꯂꯣꯏ ꯆꯨꯞꯁꯟꯅꯤ ꯍꯥꯏꯁꯦ꯫ ꯗꯦꯕꯤꯅꯥ ꯒ꯭ꯌꯥꯟ ꯇꯥꯕ꯭ꯔꯣ? ꯑꯗꯒꯤ ꯕꯦꯅꯔꯤꯁ ꯒ꯭ꯌꯥꯟ ꯇꯥꯕ꯭ꯔꯣ? ꯕꯦꯅꯔꯤꯁ, ꯅꯪ ꯒ꯭ꯌꯥꯟ ꯇꯥꯕ꯭ꯔꯣ? ꯑꯝꯇ ꯍꯥꯏꯔꯣ, ꯅꯪ ꯄꯨꯡꯉꯥꯎ ꯉꯥꯎꯔꯝꯗꯅ ꯑꯃꯨꯛ꯫ ꯑꯝꯇ ꯍꯥꯏꯅꯔꯣ, ꯂꯥꯔꯤꯁꯥ ꯒ꯭ꯌꯥꯟ ꯇꯥꯕ꯭ꯔꯣ? ꯗꯦꯕꯤꯅꯥꯗꯤ ꯇꯥꯏ ꯍꯥꯏꯔꯦ꯫ ꯕꯦꯅꯔꯤꯁꯇꯤ? ꯒ꯭ꯌꯥꯟ ꯇꯥꯗ꯭ꯔꯕꯣ? ꯅꯪ ꯅꯦꯠ ꯆꯞꯄ ꯂꯩ, ꯒ꯭ꯌꯥꯟ ꯇꯥꯍꯧꯗ꯭ꯔꯕꯗꯣ? ꯀꯩꯅꯣꯗꯤ, ꯀꯩꯅꯣꯗꯤ, ꯕꯦꯅꯔꯦꯁꯇꯤ ꯉꯔꯥꯡꯗꯒꯤ ꯌꯥꯎꯖꯕꯅꯦ, ꯃꯥꯗꯤ ꯒ꯭ꯌꯥꯟ ꯇꯥꯔꯤꯖꯥꯠꯂ ꯑꯝꯇ ꯑꯩ ꯍꯪꯒꯦ꯫ ꯕꯦꯅꯔꯦꯁ ꯒ꯭ꯌꯥꯟ ꯇꯥꯕ꯭ꯔꯣ? ꯌꯥꯔꯦ, ꯖꯀꯤꯔ ꯇꯥꯏ ꯍꯥꯏꯔꯦ꯫ ꯑꯗꯨꯗꯤ ꯌꯦꯡꯉꯁꯤ ꯌꯦꯡꯉꯣ꯫ Minus sign X. ꯁꯤꯗ ꯁꯥꯏꯟꯗꯗꯤ ꯃꯅꯨꯡꯗ ꯃꯥꯏꯅꯁ ꯌꯥꯎꯕꯁꯦ ꯀꯔꯤ ꯇꯧꯋꯦꯕ? ꯑꯦꯕꯖꯣꯔꯕ ꯇꯧꯗꯦ ꯍꯥꯏꯕꯗꯣ꯫ ꯁꯥꯏꯟꯗꯗꯤ ꯃꯄꯥꯟ ꯊꯣꯛꯂꯛꯀꯅꯤ ꯍꯥꯏꯕꯗꯣ꯫ ꯀꯣꯁꯇ ꯇꯧꯈꯤꯕ ꯑꯗꯨꯃꯥꯏꯅ ꯇꯧꯗꯦꯀꯣ, ꯁꯥꯏꯟꯗꯗꯤ ꯃꯄꯥꯟ ꯊꯣꯛꯂꯛꯀꯅꯤ꯫ ꯑꯗꯣ ꯁꯥꯏꯟ ꯃꯥꯏꯅꯁ ꯋꯥꯏ ꯍꯥꯏꯕꯁꯦ ꯃꯥꯏꯅꯁꯁꯦ ꯃꯄꯥꯟ ꯊꯣꯛꯂꯒ ꯀꯩꯗꯧꯔꯅꯦꯕ? ꯃꯥꯏꯅꯁꯁꯦ ꯃꯄꯥꯟ ꯊꯣꯛꯈ꯭ꯔꯅꯦꯕ꯫ ꯁꯥꯏꯟ ꯋꯥꯏ ꯇꯥꯍꯧꯔꯅꯦꯕꯁꯦ꯫ ꯑꯗꯣ ꯃꯥꯏꯅꯁ ꯃꯄꯥꯟ ꯊꯣꯛꯈꯤꯕꯗꯣ ꯁꯤꯒꯤ ꯍꯥꯟꯅꯒꯤ ꯂꯩꯔꯝꯕ ꯃꯥꯏꯅꯁꯁꯤꯒ ꯐꯨꯒꯥꯏꯅꯈ꯭ꯔꯅꯤ, ꯑꯗꯨꯒ ꯁꯤ ꯄ꯭ꯂꯁ ꯇꯥꯔꯅꯤ꯫ ꯌꯥꯔꯦꯀꯣ? ꯑꯗꯨ ꯑꯣꯏꯇꯥꯔꯗꯤ ꯅꯪ ꯍꯧꯖꯤꯛ ꯏꯔꯛꯇꯣꯏꯁꯦ ꯀꯩꯗꯧꯔꯕ? ꯅꯪ ꯁꯤꯗꯒꯤ ꯈꯪꯉꯝꯃꯦ꯫ ꯀꯔꯤ ꯈꯪꯕ ꯉꯝꯃꯒꯦ ꯍꯥꯏ ꯀꯥꯟꯗ, ꯀꯣꯁ ꯑꯦꯛꯁ ꯃꯥꯏꯅꯁ ꯋꯥꯏꯒꯤ ꯐꯣꯔꯃꯨꯂꯥꯁꯦ ꯀꯔꯤ ꯇꯥꯔꯒꯦ ꯍꯥꯏ ꯀꯥꯟꯗ, ꯀꯣꯁ ꯑꯦꯛꯁ ꯀꯣꯁ ꯋꯥꯏ ꯄ꯭ꯂꯁ ꯁꯥꯏꯟ ꯑꯦꯛꯁ ꯁꯥꯏꯟ ꯋꯥꯏ ꯇꯥꯔꯦ꯫ ꯑꯗꯨꯅ ꯁꯤ ꯐꯣꯔꯃꯨꯂꯥꯁꯦ ꯀꯥꯎꯕ ꯌꯥꯗꯦ꯫ ꯁꯤ ꯐꯣꯔꯃꯨꯂꯥ ꯈꯦꯠꯅꯕ ꯑꯅꯤꯁꯦ ꯀꯩꯗꯧꯔꯕ? ꯀꯣꯁ ꯑꯦꯛꯁ ꯄ꯭ꯂꯁ ꯋꯥꯏ ꯍꯥꯏꯔꯒꯅ ꯀꯌꯥ ꯇꯥꯔꯛꯀꯅꯦꯕ? ꯀꯣꯁ ꯑꯦꯛꯁ ꯀꯣꯁ ꯋꯥꯏ ꯃꯥꯏꯅꯁ ꯁꯥꯏꯟ ꯑꯦꯛꯁ ꯁꯥꯏꯟ ꯋꯥꯏ ꯂꯥꯛꯀꯅꯤ, ꯃꯥꯏꯅꯁ ꯂꯥꯛꯀꯅꯦꯕ꯫ ꯇꯨ ꯃꯥꯏꯅꯁ ꯂꯥꯛꯏꯁꯦ꯫ ꯄ꯭ꯂꯁ ꯂꯩꯀꯥꯟꯗꯅ ꯃꯥꯏꯅꯁ ꯂꯥꯛꯀꯅꯤ꯫ ꯑꯗꯨꯒ ꯀꯣꯁ ꯑꯦꯛꯁ ꯃꯥꯏꯅꯁ ꯋꯥꯏ ꯍꯥꯏ ꯇꯥꯔꯗꯤ, ꯀꯣꯁ ꯑꯦꯛꯁ ꯀꯣꯁ ꯋꯥꯏ ꯄ꯭ꯂꯁ ꯂꯥꯛꯀꯅꯦꯕ, ꯃꯥꯏꯅꯁꯇꯣ ꯃꯥꯏꯅꯁ ꯑꯣꯏꯔꯝ ꯇꯥꯔꯗꯤ ꯄ꯭ꯂꯁ ꯂꯥꯛꯀꯅꯦꯕ꯫ ꯁꯤ ꯒ꯭ꯌꯥꯟ ꯇꯥꯕ꯭ꯔꯣ? ꯁꯤꯒꯤ ꯄꯦꯇꯔꯟꯁꯦ ꯀꯣꯛꯇ ꯈꯪꯈꯤ ꯇꯥꯔꯦ꯫ ꯃꯥꯏꯅꯁ ꯂꯩꯔꯝ ꯇꯥꯔꯗꯤ ꯄ꯭ꯂꯁ ꯂꯥꯛꯀꯅꯤ, ꯄ꯭ꯂꯁ ꯂꯩꯔꯝ ꯇꯥꯔꯗꯤ ꯃꯥꯏꯅꯁ ꯂꯥꯛꯀꯅꯤ꯫ ꯁꯤ ꯌꯥꯔꯦꯀꯣ? ꯁꯤ ꯌꯥꯔꯦ꯫ ꯐꯣꯔꯃꯨꯂꯥ ꯑꯅꯤ ꯇꯧꯔꯦ ꯍꯧꯖꯤꯛꯐꯥꯎꯗ꯫ ꯐꯣꯔꯃꯨꯂꯥ ꯑꯅꯤ ꯇꯧꯔꯝꯅꯤꯀꯣ ꯑꯩꯈꯣꯏ꯫ ꯑꯗꯣ ꯁꯤꯗ ꯏꯔꯤ ꯐꯣꯔꯃꯨꯂꯥ ꯑꯅꯤꯁꯦ꯫ ꯁꯤ ꯐꯣꯔꯃꯨꯂꯥ ꯑꯅꯤꯁꯦ ꯇꯧꯔꯝꯅꯤ꯫ ꯅꯦꯛꯁ ꯐꯣꯔꯃꯨꯂꯥ ꯑꯃꯨꯛ ꯇꯧꯁꯤ꯫ ꯂꯟꯆꯦꯟꯕ ꯒ꯭ꯌꯥꯟ ꯇꯥꯕ꯭ꯔꯣ? ꯔꯣꯍꯤꯠ ꯒ꯭ꯌꯥꯟ ꯇꯥꯕ꯭ꯔꯣ? ꯔꯣꯍꯤꯠꯇꯤ ꯇꯥ ꯃꯥꯜꯂꯦꯀꯣ, ꯃꯥꯅ ꯉꯁꯥꯏ ꯑꯟꯁꯔ ꯄꯤꯔꯛꯈ꯭ꯔꯦ꯫ ꯀꯅꯥ ꯍꯪꯗ꯭ꯔꯤ? ꯕꯣꯏꯅꯥꯎ, ꯕꯣꯏꯅꯥꯎ ꯒ꯭ꯌꯥꯟ ꯇꯥꯕ꯭ꯔꯣ? ꯑꯗꯩ ꯁ꯭ꯇꯦꯕꯤꯅꯤꯌꯥ ꯉꯁꯤ ꯂꯥꯛꯇ꯭ꯔꯣ? ꯁ꯭ꯇꯦꯕꯤꯅꯤꯌꯥ, ꯁ꯭ꯇꯦꯕꯤꯅꯤꯌꯥ ꯂꯥꯛꯄ꯭ꯔꯣ? ꯁꯪꯒꯤꯇꯥꯁꯨ ꯀꯃꯦꯟ ꯄꯤꯗꯦ, ꯁꯪꯒꯤꯇꯥ ꯂꯥꯛꯇ꯭ꯔꯣ? ꯁꯪꯒꯤꯇꯥꯒꯤ ꯁ꯭ꯇꯦꯕꯤꯅꯤꯌꯥꯒ ꯂꯥꯛꯇ꯭ꯔꯕ ꯈꯪꯗꯦꯀꯣ꯫ ꯁꯪꯒꯤꯇꯥ ꯂꯥꯛꯏ꯫ ꯏꯁꯇꯦꯕꯤꯅꯤꯌꯥꯁꯦ ꯉꯔꯥꯡꯗꯩ ꯂꯥꯛꯇꯦꯀꯣ꯫ ꯕꯣꯏꯅꯥꯎꯗꯤ, ꯕꯣꯏꯅꯥꯎꯁꯨ ꯀꯃꯦꯟ ꯄꯤꯔꯛꯇꯦ꯫ ꯌꯥꯔꯦ꯫ ꯃꯊꯪ ꯑꯃꯨꯛ ꯌꯦꯡꯁꯤꯀꯣ꯫ ꯃꯊꯪꯗ ꯑꯃꯨꯛ, ꯁꯤꯗꯤ ꯍꯥꯟꯅ ꯇꯧꯈ꯭ꯔ ꯄꯣꯠꯅꯤꯗ꯫ ꯀꯣꯁ 90 ꯃꯥꯏꯅꯁ ꯑꯦꯛꯁꯁꯦ ꯀꯌꯥ ꯇꯥꯏ ꯍꯥꯏꯈꯤꯒꯦ? ꯁꯥꯏꯟ ꯑꯦꯛꯁ ꯇꯥꯏ ꯍꯥꯏꯈꯤꯕꯅꯦ꯫ ꯁꯥꯏꯟ ꯑꯦꯛꯁ ꯇꯥꯏ ꯍꯥꯏꯈꯤꯕꯅꯤꯀꯣ꯫ ꯁꯤ ꯅꯣꯏ ꯀ꯭ꯂꯥꯁ 10ꯗ ꯇꯧꯈ꯭ꯔꯕꯅꯤ꯫ ꯑꯗꯨꯒ ꯁꯥꯏꯟ 90 ꯃꯥꯏꯅꯁ, ꯀꯝꯄ꯭ꯂꯤꯃꯦꯟꯇꯔꯤ ꯑꯦꯡꯒꯜꯅ ꯍꯥꯏꯔꯒ ꯁꯥꯏꯟ 90 ꯃꯥꯏꯅꯁ ꯑꯦꯛꯁꯁꯦ ꯀꯌꯥ ꯇꯥꯏ ꯍꯥꯏꯕ? ꯀꯣꯁ ꯑꯦꯛꯁ ꯇꯥꯏ ꯍꯥꯏꯕꯗꯣ꯫ ꯑꯗꯣ ꯁꯤ ꯐꯣꯔꯃꯨꯂꯥꯅꯤꯁꯦ ꯀꯥꯏꯗꯩ ꯂꯥꯛꯑꯝꯒꯦ ꯍꯥꯏ ꯀꯥꯟꯗꯀꯣ, ꯁꯥꯏꯟ ꯑꯦꯛꯁꯀ ꯁꯤꯗ ꯁꯥꯏꯟ ꯑꯦꯛꯁꯀ ꯇꯥꯔꯛꯏꯁꯦ ꯀꯥꯏꯗꯩ ꯂꯥꯛꯑꯝꯒꯦ ꯍꯥꯏ ꯀꯥꯟꯗ ꯁꯤ ꯐꯣꯔꯃꯨꯂꯥꯁꯦ ꯄꯥꯜꯂꯒꯅꯦꯕ꯫ ꯍꯥꯏꯗꯤ ꯁꯤ ꯐꯣꯔꯃꯨꯂꯥꯁꯦ ꯇꯧꯔꯤꯁꯦ, ꯇꯣ ꯀꯣꯁ ꯑꯦꯛꯁ ꯃꯥꯏꯅꯁ ꯋꯥꯏ ꯁꯤꯒꯤ ꯐꯣꯔꯃꯨꯂꯥꯁꯦ ꯄꯥꯜꯂꯒꯅꯦꯕ ꯂꯥꯛꯏꯁꯦ꯫ ꯇꯣ ꯁꯤ ꯐꯣꯔꯃꯨꯂꯥꯁꯦ ꯄꯥꯜꯂ ꯂꯥꯛꯄ ꯑꯣꯏ ꯂꯩꯔꯝꯃꯦ꯫ ꯑꯗꯨ ꯑꯣꯏꯇꯥꯔꯗꯤ ꯁꯤꯁꯦ ꯀꯣꯁ 90, ꯀꯣꯁ X plus sign 90, sign ꯑꯦꯛꯁꯁꯤ ꯄꯥꯜꯂ ꯂꯥꯛꯑꯦꯕ꯫ ꯑꯗꯨ ꯀꯣꯁ 90ꯗꯤ 0 ꯅꯠꯇ꯭ꯔꯥ? ꯁꯤ ꯄꯨꯂꯞ 0 ꯆꯠꯈ꯭ꯔꯦ꯫ ꯑꯗꯨꯒ ꯁꯥꯏꯟ 90ꯗꯤ 1 ꯅꯠꯇ꯭ꯔꯥ? ꯑꯗꯨ ꯑꯣꯏꯇꯥꯔꯗꯤ ꯁꯥꯏꯟ ꯑꯦꯛꯁ ꯈꯛꯇꯪ ꯉꯥꯏꯍꯧꯔꯦꯕ꯫ ꯑꯗꯨꯃꯥꯏꯅ ꯇꯧꯔ ꯍꯣꯠꯂ ꯇꯥ ꯂꯩꯔꯝꯕꯅꯦꯕ꯫ ꯌꯥꯔꯦꯀꯣ? ꯀ꯭ꯂꯥꯁ 10ꯗꯗꯤ ꯏꯁꯝ ꯁꯝꯅ ꯀꯌꯥ ꯇꯥꯔꯕ? ꯀꯔꯤ ꯍꯥꯏꯈꯤꯕ? ꯀꯣꯁ 90 ꯃꯥꯏꯅꯁ ꯑꯦꯛꯁꯇꯤ ꯁꯥꯏꯟ ꯑꯦꯛꯁ ꯇꯥꯏ, ꯁꯥꯏꯟ 90 ꯃꯥꯏꯅꯁ ꯑꯦꯛꯁꯇꯤ ꯀꯣꯁ ꯑꯦꯛꯁ ꯇꯥꯏ, ꯑꯗꯨꯒ ꯆꯞ ꯃꯥꯟꯅꯅ ꯇꯦꯟ 90 ꯃꯥꯏꯅꯁ ꯑꯦꯛꯁꯇꯤ ꯀꯌꯥ ꯇꯥꯏ ꯍꯥꯏꯕ? ꯀꯣꯠ ꯑꯦꯛꯁ ꯇꯥꯏ ꯀꯥꯏꯅ ꯂꯣꯏ ꯇꯧꯈꯤꯕꯗꯣ꯫ ꯑꯗꯒꯤ ꯀꯣꯁꯦꯛ 90 ꯃꯥꯏꯅꯁ ꯑꯦꯛꯁꯇꯤ ꯀꯌꯥ ꯇꯥꯏ ꯍꯥꯏꯈꯤꯕ? ꯀꯣꯁꯦꯛ 90 ꯃꯥꯏꯅꯁ ꯑꯦꯛꯁꯇꯤ ꯀꯌꯥ ꯇꯥꯏ ꯍꯥꯏꯈꯤꯕ? ꯁꯦꯛ ꯑꯦꯛꯁ ꯇꯥꯏ ꯀꯥꯏꯅ ꯍꯥꯏꯈꯤꯕꯗꯣ꯫ ꯌꯥꯔꯦꯀꯣ, ꯁꯤꯗꯤ ꯀ꯭ꯂꯥꯁ 10 ꯇꯧꯒꯦ꯫ ꯁꯤꯃ ꯌꯥꯔꯦ꯫ ꯌꯥꯔꯦꯀꯣ? ꯑꯗꯨ ꯌꯦꯡꯁꯤ ꯐꯣꯔꯃꯨꯂꯥ ꯃꯌꯥꯝꯁꯦ꯫ ꯑꯗꯒꯤ ꯍꯧꯖꯤꯛ ꯑꯩꯈꯣꯏ ꯇꯧꯔꯤꯁꯦ ꯀꯩꯅꯣ ꯍꯥꯏꯀꯥꯟꯗ, ꯀꯣꯁ ꯑꯦꯛꯁ ꯄ꯭ꯂꯁ ꯋꯥꯏꯒꯤ ꯐꯣꯔꯃꯨꯂꯥ ꯐꯪꯈ꯭ꯔꯦ, ꯀꯣꯁ ꯑꯦꯛꯁ ꯀꯣꯁ ꯋꯥꯏ ꯃꯥꯏꯅꯁ ꯁꯥꯏꯟ ꯑꯦꯛꯁ ꯁꯥꯏꯟ ꯋꯥꯏ꯫ ꯀꯣꯁ ꯑꯦꯛꯁ ꯃꯥꯏꯅꯁ ꯋꯥꯏꯒꯤ ꯐꯣꯔꯃꯨꯂꯥ ꯐꯪꯈ꯭ꯔꯦ, ꯀꯣꯁ ꯑꯦꯛꯁ ꯀꯣꯁ ꯋꯥꯏ ꯄ꯭ꯂꯁ ꯁꯥꯏꯟ ꯑꯦꯛꯁ ꯁꯥꯏꯟ ꯋꯥꯏ꯫ ꯑꯗꯨꯒ ꯆꯞ ꯃꯥꯟꯅꯅ ꯍꯧꯖꯤꯛ ꯍꯪꯉꯛꯇꯣꯏꯁꯦ, ꯁꯥꯔ, ꯀꯣꯁ ꯑꯦꯛꯁ ꯄ꯭ꯂꯁ ꯋꯥꯏꯒꯤꯗꯤ ꯐꯪꯈ꯭ꯔꯦ, ꯀꯣꯁ ꯑꯦꯛꯁ ꯃꯥꯏꯅꯁ ꯋꯥꯏꯒꯤꯗꯤ ꯐꯪꯈ꯭ꯔꯦ, ꯁꯥꯏꯟ ꯑꯦꯛꯁ ꯄ꯭ꯂꯁ ꯋꯥꯏꯒꯤ ꯚꯦꯂꯨꯗꯤ ꯀꯌꯥ ꯇꯥꯒꯅꯤ ꯁꯤꯅꯦ? ꯅꯣꯏ ꯍꯧꯖꯤꯛ ꯍꯪꯗꯣꯏ ꯋꯥꯍꯪꯁꯦ, ꯁꯥꯏꯟ ꯑꯦꯛꯁ ꯄ꯭ꯂꯁ ꯋꯥꯏꯒꯤ ꯚꯦꯂꯨꯗꯤ ꯀꯌꯥ ꯇꯥꯒꯅꯤ ꯁꯥꯔꯅ ꯁꯤꯅꯦ꯫ ꯑꯗꯨ ꯑꯣꯏꯇꯥꯔꯗꯤ ꯑꯩꯈꯣꯏ ꯉꯁꯥꯏ ꯈꯪꯈꯤꯕ ꯐꯣꯔꯃꯨꯂꯥ, ꯀꯣꯁ ꯑꯦꯛꯁ ꯄ꯭ꯂꯁ ꯋꯥꯏꯒꯤ ꯐꯣꯔꯃꯨꯂꯥꯗꯨ ꯁꯤꯖꯤꯟꯅꯔꯛꯀꯅꯦꯕ꯫ ꯑꯗꯨꯅ ꯁꯥꯏꯟ ꯑꯦꯛꯁ ꯄ꯭ꯂꯁ ꯋꯥꯏ ꯍꯥꯏꯁꯦ ꯀꯔꯤꯒ ꯆꯞ ꯃꯥꯟꯅꯩ ꯍꯥꯏꯕ ꯃꯇꯝꯗꯀꯣ, ꯁꯥꯏꯟ ꯑꯦꯛꯁ ꯄ꯭ꯂꯁ ꯋꯥꯏꯁꯦ ꯀꯔꯤꯒ ꯆꯞ ꯃꯥꯟꯅꯩ ꯍꯥꯏꯕ ꯃꯇꯝꯗ, ꯁꯤ ꯃꯨꯟꯅ ꯌꯦꯡꯉꯨꯀꯣ, ꯀꯣꯁ 90 ꯃꯥꯏꯅꯁ ꯑꯦꯛꯁ ꯄ꯭ꯂꯁ ꯋꯥꯏꯒ ꯆꯞ ꯃꯥꯟꯅꯩ꯫ ꯁꯤ ꯒ꯭ꯌꯥꯟ ꯇꯥꯕ ꯅꯠꯇ꯭ꯔꯣ? ꯀꯩꯒꯤꯅꯣ ꯍꯥꯏꯀꯥꯟꯗ ꯉꯁꯥꯏ ꯍꯥꯏꯈꯤꯕꯗꯣ, ꯀꯣꯁ 90 ꯃꯥꯏꯅꯁ ꯊꯦꯇꯥꯁꯦ ꯀꯩꯒ ꯃꯥꯟꯅꯩꯕ? ꯁꯥꯏꯟ ꯊꯦꯇꯥꯒ ꯃꯥꯟꯅꯩ ꯍꯥꯏꯕꯗꯣ꯫ ꯁꯤ ꯊꯦꯇꯥꯒꯤ ꯃꯍꯨꯠꯇ A ꯊꯝꯃꯝꯃꯁꯨ ꯁꯥꯏꯟ A ꯍꯥꯏꯔꯛꯇꯣꯏꯅꯤ꯫ ꯁꯤ ꯊꯦꯇꯥꯒꯤ ꯃꯍꯨꯠꯇ ꯁꯦ ꯁꯤꯗ ꯔꯣꯍꯤꯠ ꯊꯝꯃꯝꯃꯦ ꯈꯜꯂꯁꯦꯕ꯫ ꯔꯣꯍꯤꯠ, R, Rohit ꯊꯝꯃꯝꯃꯦ ꯈꯜꯂꯁꯦꯕ꯫ ꯁꯥꯏꯟ R ꯂꯥꯛꯇꯣꯏꯅꯤ, ꯔꯣꯍꯤꯠ ꯂꯥꯛꯇꯣꯏꯅꯤ꯫ ꯑꯗꯨꯒ ꯆꯞ ꯃꯥꯟꯅꯩꯌꯦ ꯇꯨ ꯁꯤꯗ꯫ ꯀꯣꯁ X plus Y ꯊꯝꯃꯝꯕꯩꯅꯦ ꯁꯤꯗ ꯁꯥꯏꯟ X plus Y ꯂꯥꯛꯏꯁꯦ꯫ ꯒ꯭ꯌꯥꯟ ꯇꯥꯕ꯭ꯔꯣ ꯁꯦ? ꯒ꯭ꯌꯥꯟ ꯇꯥꯏꯀꯣ? ꯑꯗꯨꯅꯤ ꯁꯤꯒꯤ ꯐꯣꯔꯃꯨꯂꯥꯁꯦ ꯄꯥꯜꯂꯒ ꯇꯧꯔꯛꯄꯅꯤ꯫ ꯑꯗꯨꯅ ꯅꯪ ꯁꯥꯏꯟ X plus Y ꯍꯥꯏꯕ ꯑꯉꯥꯡꯁꯦ ꯀꯩꯒ ꯆꯞ ꯃꯥꯟꯅꯔꯝꯃꯒꯦꯕ? ꯀꯣꯁ 90 ꯃꯥꯏꯅꯁ X plus Yꯒ ꯆꯞ ꯃꯥꯟꯅꯔꯝꯃꯦ꯫ ꯌꯥꯔꯦꯀꯣ? ꯑꯗꯩꯗꯤ ꯅꯪ ꯍꯧꯖꯤꯛ ꯈꯪꯉꯦ, ꯀꯔꯤ ꯈꯪꯉꯒꯦ ꯍꯥꯏ ꯀꯥꯟꯗ, ꯑꯣ, ꯁꯤꯁꯤꯅ Bꯅꯤ, ꯁꯣꯔꯤ, ꯁꯤꯁꯤꯅ X ꯁꯥꯈ꯭ꯔꯦ, ꯁꯤꯅ 90ꯁꯤꯅ X ꯁꯥꯈ꯭ꯔꯦ, ꯁꯤꯅ Y ꯁꯥꯈ꯭ꯔꯦ꯫ ꯀꯣꯁ X minus Yꯒꯤ ꯐꯣꯔꯃꯨꯂꯥ ꯄꯥꯜꯂꯅꯦꯕ꯫ ꯀꯣꯁ X minus Yꯒꯤ ꯐꯣꯔꯃꯨꯂꯥꯗꯤ ꯅꯪ ꯈꯪꯉꯝꯃꯅꯤꯗ꯫ ꯀꯣꯁ X minus Yꯒꯤ ꯐꯣꯔꯃꯨꯂꯥꯗꯤ ꯑꯩꯈꯣꯏ ꯍꯧꯖꯤꯛꯇ ꯇꯧꯈꯤꯕꯗꯣ, ꯀꯣꯁ X, ꯀꯣꯁ Y, ꯌꯥꯔꯦꯀꯣ? ꯑꯗꯨꯒ ꯄ꯭ꯂꯁ, ꯁꯤꯗ ꯃꯥꯏꯅꯁ ꯂꯥꯛꯑꯗꯤ ꯄ꯭ꯂꯁ ꯂꯥꯛꯀꯅꯤ ꯍꯥꯏꯕꯗꯣ, ꯄ꯭ꯂꯁ ꯁꯥꯏꯟ X ꯍꯥꯏꯕꯗꯤ 90, ꯑꯗꯨꯒ ꯁꯥꯏꯟ Y, X plus Y꯫ ꯌꯥꯔꯦꯀꯣ? ꯑꯗꯨ ꯀꯣꯁ 90ꯒꯤ ꯚꯦꯂꯨꯗꯤ ꯀꯌꯥ ꯇꯥꯏ ꯍꯥꯏꯕꯅꯣ? ꯀꯣꯁ 90ꯒꯤ ꯚꯦꯂꯨꯗꯤ, ꯀꯣꯁ 90ꯒꯤ ꯚꯦꯂꯨꯗꯤ 0 ꯅꯠꯇ꯭ꯔꯣ? ꯌꯥꯔꯦꯀꯣ, ꯀꯣꯁ 90ꯒꯤ ꯚꯦꯂꯨ 0 ꯇꯥꯔꯦ꯫ ꯑꯩ ꯁꯤ ꯇꯧꯔꯛꯄ ꯌꯥꯗ꯭ꯔꯦ꯫ ꯁꯤ ꯀꯣꯁ 90 ꯚꯦꯂꯨꯗꯤ 0 ꯆꯠꯈ꯭ꯔꯦꯀꯣ, ꯁꯤꯃ 0 ꯆꯠꯈ꯭ꯔꯦ꯫ ꯁꯥꯏꯟ 90ꯒꯤ ꯚꯦꯂꯨꯗꯤ ꯀꯌꯥ ꯇꯥꯔꯦꯕ? 1 ꯇꯥꯔꯦ꯫ ꯑꯗꯨ ꯑꯣꯏꯇꯥꯔꯗꯤ ꯁꯥꯏꯟ X plus Y ꯑꯗꯨꯝ ꯇꯥꯁꯜꯂꯛꯑꯦ꯫ ꯍꯥꯟꯅꯩꯁꯦ ꯑꯗꯨꯝ ꯇꯥꯁꯜꯂꯦꯀꯣ꯫ ꯑꯩꯈꯣꯏꯅ ꯄꯨꯊꯣꯛꯄ ꯄꯥꯝꯃꯤꯁꯦ ꯁꯥꯏꯟ X plus Yꯒꯤ ꯚꯦꯂꯨꯅꯤ꯫ ꯑꯗꯣ ꯍꯥꯟꯅꯩꯁꯦ ꯑꯗꯨꯝ ꯇꯥꯁꯜꯂꯦ꯫ ꯑꯗꯨꯅ ꯑꯩꯈꯣꯏ ꯍꯧꯖꯤꯛ ꯍꯣꯠꯂꯤ ꯈꯨꯍꯣꯠꯁꯦ ꯂꯥꯜꯂꯤꯀꯣ꯫ ꯑꯗꯨꯅ ꯀꯃꯥꯏꯅ ꯍꯣꯠꯇꯣꯏꯅꯣ ꯌꯦꯡꯒꯦ꯫ ꯀꯃꯥꯏꯅ ꯍꯣꯠꯇꯣꯏꯅꯣ ꯌꯦꯡꯒꯦꯀꯣ꯫ ꯑꯩꯅ ꯍꯣꯠꯂꯤ ꯈꯨꯍꯣꯠꯁꯦ ꯂꯥꯜꯂꯝꯃꯦꯀꯣ꯫ ꯁꯨꯃꯥꯏꯅ ꯍꯣꯠꯇꯣꯏ ꯅꯠꯇꯦ꯫ ꯁꯨꯃꯥꯏꯅ ꯍꯣꯠꯂꯗꯤ ꯑꯪꯀ ꯇꯥꯔꯛꯑꯔꯣꯏ꯫ ꯀꯃꯥꯏꯅ ꯍꯣꯠꯅꯤ ꯍꯥꯏ ꯀꯥꯟꯗ ꯌꯦꯡꯁꯤꯀꯣ꯫ ꯀꯃꯥꯏꯅ ꯍꯣꯠꯅꯤ ꯍꯥꯏ ꯌꯦꯡꯉꯁꯤ꯫ ꯁꯤꯗ ꯀꯣꯁ ꯍꯥꯏꯔꯒ ꯁꯤ ꯃꯅꯨꯡꯗ ꯂꯩꯁꯦ 90 minus x, minus x plus y ꯍꯥꯏꯕꯗ ꯃꯥꯏꯅꯁꯇ ꯊꯨꯒꯥꯏꯔꯒꯦ ꯕ꯭ꯔꯦꯀꯦꯠꯁꯦ꯫ ꯁꯤ ꯃꯅꯨꯡꯒꯤ ꯃꯥꯏꯅꯁꯇ ꯊꯨꯒꯥꯏꯔꯒꯦꯀꯣ꯫ 90 ꯃꯥꯏꯅꯁ x minus y ꯂꯥꯛꯇꯣꯏꯅꯦ꯫ ꯌꯥꯔꯦꯀꯣ? 90 ꯃꯥꯏꯅꯁ x minus y ꯂꯥꯛꯇꯣꯏꯅꯦ꯫ ꯑꯗꯨꯗ ꯅꯪ 90 ꯃꯥꯏꯅꯁ x ꯑꯃ ꯄꯨꯟꯈ꯭ꯔꯒꯦ, ꯑꯄꯨꯟꯕ ꯑꯃ ꯁꯦꯝꯈ꯭ꯔꯒꯦ꯫ ꯑꯗꯨ ꯑꯣꯏꯇꯥꯔꯗꯤ ꯅꯪꯒꯤ ꯍꯧꯖꯤꯛ ꯀꯩꯗꯧꯔꯕ? 90 ꯃꯥꯏꯅꯁ xꯁꯤꯅ ꯑꯩ x ꯑꯣꯏꯅ ꯁꯥꯔꯅꯦꯕ, ꯑꯗꯨꯒ yꯁꯤꯅ y ꯑꯣꯏꯅ ꯁꯥꯔꯒ ꯍꯣꯠꯂꯛꯀꯦꯕ꯫ ꯌꯥꯔꯦꯀꯣ? ꯄꯥꯜꯂꯛꯀꯦꯀꯣ꯫ ꯑꯗꯨ ꯑꯣꯏꯇꯥꯔꯗꯤ ꯁꯤꯗꯤ ꯀꯣꯁ x minus yꯒꯤ ꯐꯣꯔꯃꯨꯂꯥꯅꯤ ꯄꯥꯜꯂꯛꯇꯣꯏꯁꯦ, ꯀꯣꯁ x minus y꯫ ꯌꯥꯔꯦꯀꯣ? ꯀꯣꯁ x minus yꯒꯤꯗꯤ ꯀꯌꯥ ꯇꯥꯏ ꯍꯥꯏꯕ? ꯀꯣꯁ x ꯍꯧꯖꯤꯛꯇ ꯇꯧꯈꯤꯕꯗꯣ, xꯇꯤ 90 ꯃꯥꯏꯅꯁ x ꯁꯥꯈ꯭ꯔꯕꯅꯤ꯫ ꯀꯣꯁ x, ꯀꯣꯁ y, plus ꯁꯤꯗ ꯃꯥꯏꯅꯁ ꯂꯥꯛꯑꯕꯅꯤꯅ ꯄ꯭ꯂꯁ ꯂꯥꯛꯀꯅꯤ ꯍꯥꯏꯕꯗꯣ ꯐꯣꯔꯃꯨꯂꯥꯗ, ꯄ꯭ꯂꯁ ꯁꯥꯏꯟ x ꯍꯥꯏꯕꯗꯤ 90 ꯃꯥꯏꯅꯁ x sign y꯫ ꯌꯥꯔꯦꯀꯣ? ꯑꯗꯨꯗꯤ ꯀꯣꯁ 90 ꯃꯥꯏꯅꯁ xꯀꯤ ꯚꯦꯂꯨꯗꯤ ꯀꯌꯥ ꯇꯥꯏ? ꯀꯣꯁ 90 ꯃꯥꯏꯅꯁ xꯀꯤ ꯚꯦꯂꯨꯗꯤ ꯁꯥꯏꯟ x ꯇꯥꯕꯅꯦ, ꯑꯩꯈꯣꯏ ꯍꯧꯖꯤꯛꯇ ꯇꯧꯈꯤꯕꯗꯣ꯫ ꯑꯗꯨ ꯁꯥꯏꯟ y plus ꯀꯌꯥ ꯇꯥꯔꯕ? ꯁꯥꯏꯟ 90 ꯃꯥꯏꯅꯁ xꯀꯤ ꯚꯦꯂꯨꯗꯤ ꯀꯌꯥ ꯇꯥꯒꯦ? ꯀꯣꯁ x ꯇꯥꯕꯅꯦ, ꯀꯣꯁ x ꯀꯣꯁ y꯫ ꯑꯗꯨ ꯑꯣꯏꯇꯥꯔ ꯍꯧꯖꯤꯛ ꯐꯪꯉꯦ, ꯂꯣꯏꯔꯦ ꯁꯤꯗ꯫ ꯁꯥꯏꯟ x plus yꯒꯤ ꯚꯦꯂꯨꯁꯦ sign x sign y, ꯁꯣꯔꯤ, ꯑꯩ ꯂꯥꯟꯅ ꯁꯤꯟꯖꯜꯂꯦꯀꯣ, ꯅꯣꯏ ꯂꯥꯟꯅ ꯁꯤꯟꯖꯟꯕꯁꯦ ꯎꯕ꯭ꯔꯥ? ꯁꯤ ꯀꯣꯁ xꯀꯤ ꯃꯍꯨꯠꯇ ꯑꯩꯅ ꯀꯩꯅꯣ ꯊꯝꯃꯛꯏꯁꯦ, ꯁꯥꯏꯟ xꯅ ꯊꯝꯃꯦ꯫ ꯁꯥꯏꯟ yꯒꯤ ꯃꯍꯨꯠꯇꯅ ꯀꯣꯁ yꯅ ꯊꯝꯃꯦꯀꯣ, ꯑꯩ ꯃꯤꯠꯊꯦ꯫ ꯁꯤ ꯀꯣꯁ y ꯊꯝꯃꯛꯀꯗꯧꯕ, ꯁꯥꯏꯟ y ꯊꯝꯃꯛꯀꯗꯧꯕ꯫ ꯌꯥꯔꯦꯀꯣ? ꯑꯗꯨꯅ ꯐꯣꯔꯃꯨꯂꯥ ꯐꯪꯉꯦ, ꯁꯥꯏꯟ x ꯀꯣꯁ y plus ꯀꯣꯁ x sign y꯫ ꯌꯥꯔꯦꯀꯣ? ꯑꯗꯨꯅ ꯁꯥꯏꯟ x plus yꯒꯤ ꯚꯦꯂꯨꯁꯦ ꯀꯌꯥ ꯇꯥꯔꯝꯃꯦꯕ? ꯁꯥꯏꯟ x ꯀꯣꯁ y, ꯀꯣꯁ x sign y꯫ ꯑꯗꯨꯅ ꯉꯁꯥꯏ ꯐꯣꯔꯃꯨꯂꯥꯗꯨ ꯈꯦꯠꯅꯈꯤꯀꯣ꯫ ꯀꯔꯤ ꯐꯣꯔꯃꯨꯂꯥꯒ? ꯀꯣꯁ x plus yꯒꯤ ꯐꯣꯔꯃꯨꯂꯥꯒ ꯈꯦꯠꯅꯩꯀꯣ꯫ ꯀꯣꯁ x plus yꯒꯤ ꯐꯣꯔꯃꯨꯂꯥꯗꯤ ꯀꯣꯁ x ꯀꯣꯁ y, ꯀꯣꯁ x ꯀꯣꯁ y꯫ ꯂꯥꯏꯔꯤꯛ ꯁꯥꯡꯅ ꯍꯥꯏꯁꯦ ꯀꯥꯏꯗ ꯂꯥꯛꯑꯣꯏꯅ ꯈꯜꯂꯨꯔꯦ ꯍꯥꯏꯁꯦ꯫ ꯑꯩꯗꯤ ꯍꯦꯛꯇ ꯆꯤꯟꯅ ꯑꯃ ꯍꯥꯏꯕ, ꯏꯊꯣꯔꯛꯄꯅ ꯑꯃ ꯏꯊꯣꯔꯛꯄ ꯍꯦꯛꯇ ꯇꯧꯕꯅꯤꯀꯣ꯫ ꯑꯗꯨꯒ ꯃꯥꯏꯅꯁ ꯁꯥꯏꯟ x sign y, ꯁꯨꯃꯥꯏꯅ ꯇꯥꯈꯤꯕꯅꯦꯕ꯫ ꯑꯗꯨ ꯀꯣꯁ ꯀꯣꯁ ꯁꯥꯏꯟ ꯁꯥꯏꯟ ꯌꯥꯎꯁꯜꯂ ꯇꯥꯔꯛꯄꯅꯦꯕ꯫ ꯑꯗꯣ ꯀꯣꯁꯀꯤꯗꯅꯤꯀꯣ ꯑꯗꯨꯅ꯫ ꯑꯗꯣ ꯁꯥꯏꯟꯒꯤꯗꯗꯤ ꯑꯗꯨ ꯇꯥꯔꯣꯏꯕ꯫ ꯁꯥꯏꯟꯒꯤꯗꯗꯤ ꯑꯗꯣ ꯁꯥꯏꯟ ꯑꯦꯛꯁ ꯀꯣꯁ ꯋꯥꯏ, ꯁꯥꯏꯟꯒ ꯀꯣꯁꯀ ꯃꯤꯛꯁ ꯇꯧꯔꯛꯀꯅꯦꯕ꯫ ꯑꯗꯣ ꯀꯣꯁ ꯑꯦꯛꯁ ꯁꯥꯏꯟ ꯋꯥꯏ ꯍꯥꯏ ꯃꯤꯛꯁ ꯇꯧꯔꯛꯀꯅꯦꯕ꯫ ꯑꯗꯣ ꯌꯦꯡꯁꯤꯀꯣ, ꯍꯣꯔꯦꯟ ꯁꯤ ꯃꯌꯥꯝꯁꯦ ꯍꯣꯔꯦꯟ, ꯍꯧꯖꯤꯛꯀꯤꯗꯤ ꯈꯔ ꯈꯔ ꯀꯟꯐ꯭ꯌꯨꯁ ꯆꯠꯈꯤꯅꯤꯀꯣ꯫ ꯍꯣꯔꯦꯟ ꯀꯩꯅꯣ ꯇꯧꯔꯀꯥꯟꯗ ꯂꯣꯏ ꯒ꯭ꯌꯥꯟ ꯇꯥꯔꯛꯀꯅꯤ꯫ ꯑꯗꯨꯅ ꯄꯨꯂꯞ ꯊꯝꯃꯛꯑꯀꯥꯟꯗ, ꯄꯨꯂꯞ ꯐꯥꯅꯕ ꯍꯣꯠꯅꯔꯛꯄꯗ ꯒ꯭ꯌꯥꯟ ꯇꯥꯔꯛꯀꯅꯤꯀꯣ꯫ ꯑꯗꯣ ꯐꯣꯔꯃꯨꯂꯥ ꯃꯌꯥꯝꯁꯦ ꯂꯣꯏꯁꯤꯟꯅꯕ ꯇꯧꯁꯤ, ꯑꯗꯨꯒ ꯐꯥꯅꯕ ꯇꯧꯁꯤ꯫ ꯍꯧꯖꯤꯛ ꯁꯥꯏꯟ ꯑꯦꯛꯁ ꯄ꯭ꯂꯁ ꯁꯥꯏꯟ ꯋꯥꯏꯒꯤ ꯐꯣꯔꯃꯨꯂꯥ ꯐꯪꯈ꯭ꯔꯦ꯫ ꯑꯗꯨꯒ ꯆꯞ ꯃꯥꯟꯅꯅ ꯍꯧꯖꯤꯛ ꯍꯪꯉꯛꯇꯣꯏꯁꯦ, "ꯁꯥꯔ, ꯑꯗꯣ ꯁꯥꯏꯟ ꯑꯦꯛꯁ ꯄ꯭ꯂꯁ ꯁꯥꯏꯟ ꯋꯥꯏꯒꯤ ꯐꯣꯔꯃꯨꯂꯥ ꯐꯪꯈ꯭ꯔꯦ, ꯑꯗꯨ ꯑꯣꯏꯇꯥꯔꯗꯤ ꯁꯥꯏꯟ ꯑꯦꯛꯁ ꯃꯥꯏꯅꯁ ꯋꯥꯏꯒꯤ ꯐꯣꯔꯃꯨꯂꯥꯗꯤ ꯀꯃꯥꯏꯅ ꯇꯧꯔꯛꯀꯅꯤ?" ꯁꯤꯅꯦ꯫ ꯑꯗꯣ ꯆꯞ ꯃꯥꯟꯅꯩ ꯑꯩꯅ ꯉꯁꯥꯏ ꯍꯣꯠꯈꯤꯕꯗꯣ꯫ ꯁꯤ ꯀꯃꯥꯏꯅ ꯇꯧꯔ ꯁꯥꯗꯣꯛꯍꯜꯂꯛꯀꯅꯦꯕ? ꯁꯥꯏꯟ ꯑꯦꯛꯁ ꯄ꯭ꯂꯁ ꯋꯥꯏꯒꯤ ꯐꯣꯔꯃꯨꯂꯥ ꯈꯪꯈ꯭ꯔꯕꯅꯤꯅ ꯃꯥꯏꯅꯁ ꯋꯥꯏꯒꯤꯗꯤ ꯅꯪꯅ ꯁꯤ ꯄ꯭ꯂꯁ ꯊꯝꯃꯅꯤ, ꯑꯗꯨꯒ ꯃꯥꯏꯅꯁ ꯋꯥꯏ ꯁꯨꯃꯥꯏꯅ ꯇꯧꯔ ꯍꯣꯠꯂꯛꯀꯅꯤ꯫ ꯑꯗꯨꯒ ꯀꯔꯤ ꯇꯥꯔꯛꯀꯅꯤ ꯍꯥꯏ ꯀꯥꯟꯗ, ꯑꯩ ꯁꯤ ꯍꯣꯠꯂꯔꯣꯏꯀꯣ, ꯅꯁꯥꯅ ꯑꯗꯨꯝ ꯍꯣꯠꯆꯔꯣ꯫ ꯀꯌꯥ ꯇꯥꯔꯛꯀꯅꯤ ꯍꯥꯏ ꯀꯥꯟꯗ ꯆꯞ ꯃꯥꯟꯅꯩ, ꯁꯥꯏꯟ ꯑꯦꯛꯁ ꯀꯣꯁ ꯋꯥꯏ ꯃꯥꯏꯅꯁ ꯀꯣꯁ ꯑꯦꯛꯁ ꯁꯥꯏꯟ ꯋꯥꯏ ꯇꯥꯔꯛꯀꯅꯤ꯫ ꯃꯥꯏꯅꯁꯀꯤꯗꯗꯤ ꯌꯦꯡꯉꯣ, ꯀꯣꯁꯀ ꯈꯦꯠꯅꯈꯤꯗꯣ꯫ ꯁꯤꯗꯗꯤ ꯄ꯭ꯂꯁ ꯂꯥꯛꯄꯩꯅꯦ ꯁꯤꯗ ꯄ꯭ꯂꯁ ꯂꯥꯛꯏꯁꯦ꯫ ꯁꯥꯏꯟꯗꯗꯤ ꯄ꯭ꯂꯁ ꯂꯥꯛꯑꯗꯤ ꯄ꯭ꯂꯁ ꯂꯥꯛꯑꯦꯕ, ꯃꯥꯏꯅꯁ ꯂꯥꯛꯇꯥꯔꯗꯤ ꯃꯥꯏꯅꯁ ꯂꯥꯛꯑꯦꯕ꯫ ꯀꯣꯁꯇꯗꯤ ꯑꯗꯨ ꯇꯧꯈꯤꯗꯕꯅꯤꯀꯣ꯫ ꯀꯣꯁꯇꯗꯤ ꯃꯥꯏꯅꯁ ꯂꯥꯛꯇꯥꯔꯗꯤ ꯄ꯭ꯂꯁ ꯂꯥꯛꯈꯤꯕꯅꯤ, ꯄ꯭ꯂꯁ ꯂꯥꯛꯇꯥꯔꯗꯤ ꯃꯥꯏꯅꯁ ꯂꯥꯛꯈꯤꯕꯅꯤ꯫ ꯀꯣꯁ ꯍꯥꯏꯕ ꯑꯉꯥꯡꯁꯦ ꯈꯔ ꯕꯦꯔꯥ ꯀꯥꯒꯟꯕꯅꯤꯀꯣ꯫ ꯀꯩꯒꯤꯅꯣ ꯍꯥꯏꯀꯥꯟꯗ ꯀꯣꯁꯇꯗꯤ ꯃꯥꯏꯅꯁ ꯑꯦꯕꯖꯣꯔꯕ ꯇꯧꯈꯤꯕꯗꯣ, ꯁꯨꯃꯥꯏꯅ ꯃꯥꯏꯅꯁ ꯑꯦꯕꯖꯣꯔꯕ ꯇꯧꯈꯤꯕꯗꯣ, ꯑꯗꯨꯅꯅꯤꯀꯣ ꯃꯉꯣꯟꯗꯗꯤ ꯃꯥꯏꯅꯁ ꯂꯥꯛꯀꯥꯟꯗ ꯄ꯭ꯂꯁ ꯑꯣꯏꯅ ꯊꯣꯛꯂꯛꯏꯁꯦ꯫ ꯌꯥꯔꯦꯀꯣ? ꯑꯗꯣ ꯁꯥꯏꯟꯗꯗꯤ ꯑꯦꯕꯖꯣꯔꯕ ꯇꯧꯗꯦꯕ, ꯑꯗꯨꯅꯅꯤ ꯅꯪꯅ ꯁꯤꯗ ꯄ꯭ꯂꯁ ꯂꯥꯛꯀꯥꯟꯗ ꯄ꯭ꯂꯁ ꯂꯥꯛꯏꯁꯦ, ꯃꯥꯏꯅꯁ ꯂꯥꯛꯀꯥꯟꯗ ꯃꯥꯏꯅꯁ ꯂꯥꯛꯏꯁꯦ꯫ ꯁꯤ ꯂꯩꯈ꯭ꯔꯕ? ꯁꯤ ꯐꯣꯔꯃꯨꯂꯥ ꯂꯣꯏꯔꯛꯇꯣꯔꯦ꯫ ꯑꯩ ꯈꯅꯥꯎ ꯀꯪꯕꯅ ꯌꯥꯗ꯭ꯔꯦ꯫ ꯑꯣꯀꯦ, 9ꯁꯤꯗꯤ ꯑꯩ ꯇꯧꯔꯔꯣꯏ꯫ 9ꯁꯤꯗꯤ ꯍꯧꯖꯤꯛꯀꯤ ꯁꯤ 9ꯗ ꯌꯥꯎꯔꯤ ꯃꯌꯥꯝꯁꯦ ꯌꯦꯡꯉꯨ꯫ 9ꯗ ꯌꯥꯎꯔꯤꯁꯦ ꯀꯣꯁ ꯄꯥꯏ ꯕꯥꯏ 2 ꯄ꯭ꯂꯁ ꯑꯦꯛꯁꯁꯦ ꯀꯌꯥꯒ ꯃꯥꯟꯅꯩꯕ? ꯃꯥꯏꯅꯁ ꯁꯥꯏꯟ ꯑꯦꯛꯁꯀ ꯃꯥꯟꯅꯩꯕ꯫ ꯁꯤꯗꯤ ꯅꯪ ꯐꯣꯔꯃꯨꯂꯥ ꯗꯛ ꯂꯥꯎ ꯄꯥꯁꯜꯂꯣꯁꯦ꯫ ꯍꯥꯏꯁꯦ ꯀꯣꯁ ꯃꯥꯅ ꯍꯥꯏꯁꯦ ꯄꯥꯏ ꯕꯥꯏ 2, ꯑꯃꯈꯛꯇꯪ ꯇꯧꯔꯝꯃꯒꯦꯀꯣ, ꯑꯇꯩꯁꯤ ꯅꯣꯏ ꯇꯧ ꯍꯩꯔꯅꯤ꯫ ꯄ꯭ꯂꯁ ꯑꯦꯛꯁ ꯍꯥꯏꯕ ꯅꯠꯇ꯭ꯔꯣ? ꯁꯤꯗꯤ ꯀꯣꯁ ꯑꯦꯛꯁ ꯄ꯭ꯂꯁ ꯋꯥꯏꯒꯤ ꯐꯣꯔꯃꯨꯂꯥ ꯄꯥꯜꯂꯒ ꯀꯣꯁ ꯄꯥꯏ ꯕꯥꯏ 2, ꯑꯗꯩ ꯀꯣꯁ ꯑꯦꯛꯁ ꯀꯣꯁ ꯋꯥꯏ ꯍꯥꯏꯕꯗꯣ, ꯀꯣꯁ ꯑꯦꯛꯁ ꯄ꯭ꯂꯁ ꯂꯥꯛꯑꯕꯅꯤꯅ ꯃꯥꯏꯅꯁ ꯂꯥꯛꯑꯅꯤ, ꯁꯥꯏꯟ ꯄꯥꯏ ꯕꯥꯏ 2, ꯁꯥꯏꯟ ꯑꯦꯛꯁ ꯁꯥꯏꯟ ꯋꯥꯏ ꯂꯥꯛꯇꯣꯏꯅꯤꯀꯣ꯫ ꯁꯨꯃꯥꯏꯅ ꯂꯥꯛꯑꯅꯤ꯫ ꯑꯗꯣ ꯀꯣꯁ ꯄꯥꯏ ꯕꯥꯏ 2, ꯄꯥꯏ ꯕꯥꯏ 2ꯗꯤ 90ꯅꯤ, ꯀꯣꯁ 90ꯒꯤ ꯚꯦꯂꯨꯗꯤ 0, ꯁꯤ ꯄꯨꯂꯞ 0 ꯆꯠꯈ꯭ꯔꯅꯤ꯫ ꯑꯗꯨ ꯃꯥꯏꯅꯁ ꯁꯥꯏꯟ 90ꯒꯤ ꯚꯦꯂꯨꯗꯤ 1 ꯇꯥꯏ ꯍꯥꯏꯔꯦ, ꯑꯗꯨꯒ ꯁꯥꯏꯟ 1ꯗꯤ 1 ꯊꯝꯃꯔꯣꯏ, ꯑꯗꯨꯅ ꯃꯥꯏꯅꯁ ꯑꯦꯛꯁ ꯈꯛꯇꯪ ꯂꯩꯍꯧꯔꯦ꯫ ꯑꯗꯨꯅꯗꯤ ꯃꯥꯏꯅꯁ ꯁꯥꯏꯟ ꯑꯦꯛꯁ ꯂꯥꯛꯏꯁꯦ꯫ ꯑꯗꯣ ꯑꯇꯩꯁꯨ ꯑꯗꯨ ꯑꯗꯨꯃꯥꯏꯅ ꯆꯞ ꯃꯥꯟꯅ ꯍꯣꯠꯇꯣꯏꯅꯤꯀꯣ, ꯑꯁꯤꯃ ꯑꯩ ꯇꯧꯔꯔꯣꯏ꯫ ꯍꯌꯦꯡꯗꯒꯤ ꯀꯩꯅꯣ ꯄꯥꯏ ꯍꯧꯅꯕ ꯇꯧꯒꯦ ꯇꯧꯕꯅꯤ, ꯅꯪꯒꯗ꯭ꯔꯥ ꯈꯪꯗ꯭ꯔꯦ꯫ ꯅꯝꯕꯔ 10ꯁꯦ ꯇꯧꯁꯦ꯫ ꯅꯝꯕꯔ 10ꯁꯤꯅ, ꯑꯗꯨꯅꯤ ꯋꯥꯍꯪꯁꯦ ꯃꯊꯪ ꯃꯊꯪꯅꯦꯕ ꯍꯪꯉꯛꯏꯁꯦ꯫ ꯁꯥꯏꯟ ꯑꯦꯛꯁ ꯄ꯭ꯂꯁ ꯋꯥꯏꯒꯤ ꯚꯦꯂꯨ ꯇꯧꯈ꯭ꯔꯦ, ꯄꯨꯊꯣꯛꯈ꯭ꯔꯦ ꯐꯣꯔꯃꯨꯂꯥ꯫ ꯀꯣꯁ ꯑꯦꯛꯁ ꯄ꯭ꯂꯁ ꯋꯥꯏꯒꯤ ꯐꯣꯔꯃꯨꯂꯥ ꯄꯨꯊꯣꯛꯈ꯭ꯔꯦ꯫ ꯍꯧꯖꯤꯛ ꯅꯪꯅ ꯍꯪꯗꯣꯏꯁꯦ, "ꯁꯥꯔ, ꯇꯦꯟ ꯑꯦꯛꯁ ꯄ꯭ꯂꯁ ꯋꯥꯏꯒꯤꯗꯤ ꯀꯌꯥ ꯇꯥꯅꯤ?" ꯁꯤꯅꯦ꯫ ꯌꯥꯔꯦꯀꯣ? ꯑꯗꯨꯅ ꯁꯤꯁꯨ ꯍꯣꯠꯂꯛꯄ ꯏꯔꯥꯏ ꯂꯥꯏꯌꯦ꯫ ꯁꯤ ꯀꯃꯥꯏꯅ ꯍꯣꯠꯂꯛꯀꯅꯤ ꯍꯥꯏ ꯀꯥꯟꯗ, ꯇꯦꯟ ꯑꯦꯛꯁ ꯄ꯭ꯂꯁ ꯋꯥꯏ ꯍꯥꯏꯁꯤꯗꯤ ꯇꯦꯟ ꯚꯦꯂꯨꯁꯤꯗꯤ ꯁꯥꯏꯟ ꯕꯥꯏ ꯀꯣꯁ ꯍꯥꯏꯕ ꯅꯠꯇ꯭ꯔꯣ? ꯑꯗꯨꯅ sin x plus y by cos x plus y ꯁꯦ ꯑꯣꯜꯂꯛꯑꯅꯤ꯫ ꯑꯗꯣ ꯅꯪ ꯁꯥꯏꯟ ꯑꯦꯛꯁ ꯄ꯭ꯂꯁ ꯋꯥꯏꯒꯤ ꯚꯦꯂꯨꯗꯤ ꯈꯪꯈ꯭ꯔꯕꯅꯦ꯫ ꯁꯥꯏꯟ ꯑꯦꯛꯁ ꯄ꯭ꯂꯁ ꯋꯥꯏꯒꯤ ꯚꯦꯂꯨꯗꯤ ꯀꯌꯥ ꯇꯥꯔꯕ? Sin x cos y plus sin x cos y plus cos x sin y ꯇꯥꯏ ꯍꯥꯏꯈꯤꯕꯗꯣ, ꯍꯧꯖꯤꯛ ꯇꯧꯈꯤꯕꯗꯣ꯫ ꯃꯤꯛꯁ ꯇꯧꯔ ꯂꯥꯛꯀꯅꯤ ꯍꯥꯏꯕꯗꯣ, ꯁꯥꯏꯟ ꯀꯣꯁ, ꯀꯣꯁ ꯁꯥꯏꯟꯅ ꯂꯥꯛꯏꯁꯦ꯫ ꯑꯗꯣ ꯀꯣꯁꯇꯗꯤ, ꯀꯣꯁ ꯑꯦꯛꯁ ꯄ꯭ꯂꯁ ꯋꯥꯏꯒꯤ ꯚꯦꯂꯨꯗꯤ ꯀꯣꯁ ꯉꯥꯛꯇ ꯂꯥꯛꯀꯅꯤ ꯍꯥꯏꯕꯗꯣ, ꯀꯣꯁ ꯑꯦꯛꯁ ꯀꯣꯁ ꯋꯥꯏ ꯑꯍꯥꯟꯕꯗ꯫ ꯑꯗꯣ ꯁꯤꯗ ꯃꯥꯏꯅꯁ, ꯁꯤꯗ ꯄ꯭ꯂꯁ ꯂꯩꯕꯩ ꯃꯥꯏꯅꯁ ꯑꯣꯏꯅ ꯂꯥꯛꯑꯅꯤ꯫ ꯑꯗꯨꯒ ꯁꯥꯏꯟ ꯑꯦꯛꯁ ꯁꯥꯏꯟ ꯋꯥꯏ꯫ ꯌꯥꯔꯦꯀꯣ? ꯑꯗꯨꯗ ꯍꯧꯖꯤꯛ ꯇꯧꯗꯣꯏꯁꯦ ꯑꯩ dividing both numerator and denominator, ꯃꯊꯛ ꯑꯃꯁꯨꯡ ꯃꯈꯥꯁꯦ ꯀꯅꯥꯅ ꯗꯤꯚꯥꯏꯠ ꯇꯧꯒꯦ ꯍꯥꯏ ꯀꯥꯟꯗ ꯀꯣꯁ ꯑꯦꯛꯁ ꯀꯣꯁ ꯋꯥꯏꯅ ꯗꯤꯚꯥꯏꯠ ꯇꯧꯒꯦꯕ ꯑꯩ꯫ ꯃꯊꯛ ꯑꯃꯁꯨꯡ ꯃꯈꯥꯁꯦ ꯀꯣꯁ ꯑꯦꯛꯁ ꯀꯣꯁ ꯋꯥꯏꯅ꯫ ꯃꯊꯛꯁꯨ ꯅꯪꯅ ꯀꯣꯁ ꯑꯦꯛꯁ ꯀꯣꯁ ꯋꯥꯏꯅ ꯗꯤꯚꯥꯏꯠ ꯇꯧꯔꯣ꯫ ꯃꯊꯛ ꯑꯅꯤꯃꯛ ꯇꯧꯈ꯭ꯔꯅꯤꯀꯣ꯫ ꯃꯊꯛ ꯗꯤꯚꯥꯏꯠ ꯇꯧꯕ ꯍꯥꯏ ꯇꯥꯔꯗꯤ ꯂꯩꯔꯤꯕ ꯈꯨꯗꯤꯡꯃꯛ ꯗꯤꯚꯥꯏꯠ ꯇꯧꯗꯣꯏꯅꯤ꯫ ꯀꯣꯁ ꯑꯦꯛꯁ ꯀꯣꯁ ꯋꯥꯏꯅ ꯗꯤꯚꯥꯏꯠ ꯇꯧꯔꯣ꯫ ꯃꯈꯥꯁꯨ ꯀꯣꯁ ꯑꯦꯛꯁ ꯀꯣꯁ ꯋꯥꯏꯅ ꯗꯤꯚꯥꯏꯠ ꯇꯧꯔꯣ꯫ ꯑꯗꯨꯅꯤ dividing both numerator and denominator by cos x cos y꯫ ꯌꯥꯏꯀꯣ, ꯃꯦꯠꯁꯇꯗꯤ ꯑꯗꯨꯃꯥꯏꯅ ꯇꯧꯕ ꯌꯥꯏꯀꯣ꯫ ꯃꯊꯛ ꯃꯈꯥ ꯗꯤꯚꯥꯏꯠ ꯇꯧꯔꯛꯄ ꯀꯩꯁꯨ ꯀꯥꯏꯗꯦꯀꯣ꯫ ꯆꯞ ꯃꯥꯟꯅꯕ ꯄꯣꯠꯅꯗꯤ ꯇꯧꯒꯗꯕ꯫ ꯑꯗꯨ ꯑꯣꯏꯇꯥꯔꯗꯤ ꯍꯧꯖꯤꯛ ꯌꯦꯡꯉꯣ, ꯁꯤꯗꯩꯗꯤ ꯅꯪꯅ ꯎꯔꯤꯁꯦ ꯀꯔꯤ ꯎꯔꯒꯦ ꯍꯥꯏ ꯀꯥꯟꯗ, ꯀꯣꯁ ꯋꯥꯏ ꯀꯣꯁ ꯋꯥꯏ ꯑꯅꯤꯁꯦ ꯃꯥꯟꯅꯔꯦ ꯇꯣ꯫ ꯁꯤ ꯃꯊꯛ ꯃꯈꯥ ꯂꯩꯕꯁꯤꯗ ꯑꯍꯥꯟꯕꯁꯤꯗ ꯀꯣꯁ ꯋꯥꯏꯒ ꯀꯣꯁ ꯋꯥꯏꯒ ꯃꯥꯟꯅꯔꯦ, ꯀꯛꯊꯅꯈ꯭ꯔꯦ꯫ ꯅꯪ ꯂꯦꯝꯍꯧꯔꯤꯁꯦ, ꯃꯊꯛꯇ ꯂꯦꯝꯍꯧꯔꯤꯁꯦ ꯀꯅꯥ ꯂꯦꯝꯍꯧꯔꯕ? Sin x by sin y ꯂꯦꯝꯍꯧꯔꯦꯕ ꯑꯍꯥꯟꯕꯒꯤ ꯄꯥꯔꯠꯁꯦ, ꯀꯣꯁ ꯋꯥꯏ ꯀꯣꯁ ꯋꯥꯏ ꯀꯛꯊꯅꯔꯒ꯫ ꯁꯥꯏꯟ ꯑꯦꯛꯁ ꯕꯥꯏ ꯁꯥꯏꯟ ꯋꯥꯏꯗꯤ ꯅꯪ ꯀꯅꯥꯝꯇ ꯅꯠꯇꯤꯌꯦ, ꯇꯦꯟ ꯑꯦꯛꯁꯅꯦ꯫ ꯑꯗꯨ ꯄ꯭ꯂꯁ ꯁꯤꯗꯩꯁꯨ ꯅꯪ ꯀꯅꯥ ꯀꯛꯊꯅꯈꯤꯕ ꯌꯥꯔꯦ? ꯀꯣꯁ ꯑꯦꯛꯁꯀ ꯀꯣꯁ ꯑꯦꯛꯁꯀ ꯃꯥꯟꯅꯩ, ꯀꯛꯊꯅꯈꯤ ꯌꯥꯔꯦ꯫ ꯑꯗꯣ ꯁꯥꯏꯟ ꯋꯥꯏ ꯕꯥꯏ ꯀꯣꯁ ꯋꯥꯏ ꯂꯦꯝꯍꯧꯔꯦ ꯍꯧꯖꯤꯛ ꯂꯦꯝꯍꯧꯔꯤꯁꯦ꯫ ꯁꯥꯏꯟ ꯋꯥꯏ ꯕꯥꯏ ꯀꯣꯁ ꯋꯥꯏꯗꯤ, ꯁꯥꯏꯟ ꯕꯥꯏ ꯀꯣꯁꯇꯤ ꯇꯦꯟꯅꯦ ꯍꯥꯏꯕ ꯅꯠꯇ꯭ꯔꯣ? ꯑꯗꯨꯅ ꯇꯦꯟ ꯍꯥꯏꯔꯒ ꯑꯦꯡꯒꯜꯗꯨꯗꯤ ꯋꯥꯏ ꯂꯩꯕꯅꯤꯅ ꯋꯥꯏ꯫ ꯉꯁꯥꯏꯅ ꯁꯥꯏꯟ ꯑꯦꯛꯁ ꯕꯥꯏ ꯀꯣꯁ ꯑꯦꯛꯁ ꯂꯩꯕꯅꯤꯀꯣ, ꯇꯦꯟ ꯑꯦꯛꯁ ꯂꯥꯛꯏꯁꯦ꯫ ꯁꯤꯗꯅ ꯁꯥꯏꯟ ꯋꯥꯏ ꯕꯥꯏ ꯀꯣꯁ ꯋꯥꯏ ꯂꯥꯛꯄꯩꯅꯤ ꯇꯦꯟ ꯋꯥꯏ ꯂꯥꯛꯏꯁꯦ꯫ ꯁꯤꯗꯗꯤ ꯀꯣꯁ ꯑꯦꯛꯁꯀ ꯀꯣꯁ ꯑꯦꯛꯁꯀ ꯀꯛꯊꯅꯈ꯭ꯔꯦ, ꯀꯣꯁ ꯋꯥꯏ ꯀꯣꯁ ꯋꯥꯏ ꯂꯣꯏ ꯀꯛꯊꯅꯈ꯭ꯔꯦ, ꯋꯥꯏ ꯈꯛꯇꯪ ꯂꯦꯝꯍꯧꯔꯦ꯫ ꯃꯥꯏꯅꯁ, ꯁꯤꯗꯩꯗꯤ ꯀꯅꯥ ꯀꯛꯊꯅ ꯌꯥꯔꯦ? ꯁꯤꯗꯩꯗꯤ ꯀꯅꯥꯝꯇ ꯀꯛꯊꯅꯕ ꯌꯥꯔꯝꯗ꯭ꯔꯦ꯫ ꯑꯍꯥꯟꯕꯁꯦ ꯍꯥꯟꯅ ꯄꯥꯔꯁꯤ꯫ ꯁꯥꯏꯟ ꯑꯦꯛꯁ ꯕꯥꯏ ꯀꯣꯁ ꯑꯦꯛꯁ, ꯑꯗꯨꯗꯤ ꯀꯌꯥ ꯇꯥꯔꯕ? ꯇꯦꯟ ꯑꯦꯛꯁ꯫ ꯑꯗꯨꯒ ꯍꯥꯏꯗꯤ ꯃꯥꯟꯅꯕ ꯌꯥꯎꯔꯝꯗ꯭ꯔꯦꯕ ꯀꯛꯊꯅꯗ꯭ꯔꯤꯁꯦ꯫ ꯍꯩ, ꯃꯥꯟꯅꯕ ꯌꯥꯎꯕ꯭ꯔꯥ? ꯉꯥꯏꯈꯣ꯫ ꯉꯁꯥꯏ ꯐꯣꯔꯃꯨꯂꯥ ꯏꯔꯛꯄꯗ ꯂꯥꯟꯈꯔꯦꯀꯣ꯫ ꯁꯤ ꯐꯣꯔꯃꯨꯂꯥ ꯏꯔꯛꯄ ꯃꯇꯝꯗ ꯁꯥꯏꯟ ꯑꯦꯛꯁ ꯁꯥꯏꯟ ꯋꯥꯏ ꯂꯥꯛꯀꯗꯕꯅꯤ, ꯀꯣꯁ ꯋꯥꯏ ꯂꯥꯛꯏꯁꯦ꯫ ꯁꯤꯗ ꯑꯩꯅ ꯀꯣꯁ ꯋꯥꯏ ꯂꯥꯛꯏꯁꯦ ꯂꯥꯜꯂꯤꯀꯣ꯫ ꯍꯥꯏꯗꯤ ꯐꯣꯔꯃꯨꯂꯥꯗꯣ ꯁꯥꯏꯟ, ꯃꯈꯥꯁꯤꯗꯤ ꯀꯣꯁꯀꯤ ꯂꯥꯛꯇꯣꯏꯅꯦꯕ, ꯀꯣꯁ ꯑꯦꯛꯁ ꯄ꯭ꯂꯁ ꯋꯥꯏꯒꯤ ꯐꯣꯔꯃꯨꯂꯥꯅꯦꯕ ꯂꯥꯛꯇꯣꯏꯁꯦ꯫ ꯑꯗꯩ ꯀꯣꯁ ꯑꯦꯛꯁ ꯀꯣꯁ ꯋꯥꯏ ꯃꯥꯏꯅꯁ ꯁꯥꯏꯟ ꯑꯦꯛꯁ ꯁꯥꯏꯟ ꯋꯥꯏ ꯍꯥꯏꯈꯤꯕꯅꯦꯕ꯫ ꯑꯗꯣ ꯑꯩꯅ ꯁꯥꯏꯟ ꯋꯥꯏꯒꯤ ꯃꯍꯨꯠꯇ ꯀꯣꯁ ꯋꯥꯏ ꯑꯣꯏꯅ ꯊꯝꯖꯤꯜꯂꯦꯀꯣ꯫ ꯑꯩꯅ ꯇꯥꯛꯄꯁꯤ ꯅꯣꯏꯅ ꯍꯦꯟꯅ ꯂꯣꯏ ꯉꯥꯎꯈ꯭ꯔꯕ ꯈꯪꯗꯦꯗ, ꯑꯩꯅ ꯂꯥꯟ ꯂꯥꯟ ꯇꯥꯛꯁꯤꯟꯕꯁꯤꯗ꯫ ꯌꯥꯔꯦꯀꯣ, ꯑꯗꯨ ꯁꯥꯏꯟ ꯑꯦꯛꯁ ꯕꯥꯏ ꯀꯣꯁ ꯑꯦꯛꯁꯇꯤ ꯇꯦꯟ ꯑꯦꯛꯁ ꯇꯥꯈ꯭ꯔꯦ꯫ ꯑꯗꯒꯤ ꯁꯥꯏꯟ ꯋꯥꯏ ꯕꯥꯏ ꯀꯣꯁ ꯋꯥꯏꯗꯤ ꯇꯦꯟ ꯋꯥꯏ ꯇꯥꯔꯛꯑꯅꯦꯕ꯫ ꯁꯤꯕꯨ ꯒ꯭ꯌꯥꯟ ꯇꯥꯏꯀꯣ? ꯑꯗꯣ ꯍꯧꯖꯤꯛ ꯐꯪꯉꯦ, ꯐꯣꯔꯃꯨꯂꯥ ꯐꯪꯉꯦ꯫ ꯀꯔꯤꯒꯤ ꯐꯣꯔꯃꯨꯂꯥ? ꯅꯪꯅ ꯍꯧꯖꯤꯛ ꯍꯪꯈꯤꯕ ꯋꯥꯍꯪꯗꯨꯒꯤ ꯐꯣꯔꯃꯨꯂꯥ꯫ ꯄꯥꯎꯈꯨꯝ꯫ ꯇꯦꯟ ꯑꯦꯛꯁ ꯄ꯭ꯂꯁ ꯋꯥꯏꯒꯤ ꯚꯦꯂꯨꯗꯤ ꯀꯌꯥ ꯇꯥꯅꯤ ꯍꯥꯏꯕ? ꯇꯦꯟ ꯑꯦꯛꯁ ꯄ꯭ꯂꯁ ꯋꯥꯏꯒꯤ ꯚꯦꯂꯨꯗꯤ, ꯏꯕꯦꯝꯃ, ꯏꯕꯨꯡꯉꯣ, ꯇꯦꯟ ꯑꯦꯛꯁ ꯄ꯭ꯂꯁ ꯋꯥꯏꯒꯤ ꯚꯦꯂꯨꯗꯤ ꯀꯌꯥ ꯇꯥꯅꯤ ꯍꯥꯏ ꯀꯥꯟꯗ, ꯇꯦꯟ ꯑꯦꯛꯁ ꯍꯥꯟꯅ ꯊꯝꯕꯤꯔꯣ, ꯄ꯭ꯂꯁ ꯇꯦꯟ ꯋꯥꯏ ꯊꯝꯕꯤꯔꯣ, ꯃꯈꯥꯗꯅ 1 ꯃꯥꯏꯅꯁ ꯇꯦꯟ ꯑꯦꯛꯁ ꯇꯦꯟ ꯋꯥꯏ ꯊꯝꯕꯤꯔꯣ ꯁꯤꯅꯦ꯫ ꯁꯤ ꯒ꯭ꯌꯥꯟ ꯇꯥꯍꯧꯕ꯭ꯔꯣ? ꯂꯥꯏꯔꯤꯛꯇ ꯂꯣꯏ ꯌꯥꯎꯕꯅꯤꯀꯣ꯫ ꯑꯩꯅ ꯌꯥꯝ ꯊꯨ ꯊꯨ ꯃꯨꯊꯠꯂꯤꯁꯦ, ꯌꯥꯝ ꯊꯨ ꯊꯨ ꯃꯨꯊꯠꯂꯤ, ꯅꯣꯏ ꯁꯤꯟꯕ ꯌꯥꯎꯔꯝꯃꯗꯤ ꯁꯤꯟꯕꯒ ꯅꯪꯉꯝꯃꯣꯏꯀꯣ꯫ ꯑꯗꯣ ꯑꯩ ꯀꯩꯅꯣꯝ ꯍꯥꯏꯒꯦ, ꯁꯨꯝ ꯁꯤꯟ ꯂꯩꯔꯗꯤ ꯃꯇꯝꯗꯤ ꯃꯥꯡꯒꯅꯤ꯫ ꯑꯗꯣ ꯈ꯭ꯋꯥꯏ ꯕꯦꯁ, ꯅꯪ ꯕꯦꯁ ꯂꯥꯏꯔꯤꯛꯁꯦ ꯀꯃꯥꯏꯅ ꯄꯥꯒꯅꯤ ꯍꯥꯏ ꯀꯥꯟꯗ, ꯂꯥꯏꯔꯤꯛꯇꯩ ꯄꯥꯅꯕ ꯇꯝꯒꯗꯕꯅꯦꯕ꯫ ꯂꯥꯏꯔꯤꯛꯇ ꯂꯣꯏ ꯌꯥꯎꯔꯤꯅꯦꯕ ꯁꯤ ꯃꯌꯥꯝꯁꯦ꯫ ꯂꯥꯏꯔꯤꯛꯇ ꯏꯔꯤ ꯃꯌꯥꯝꯗꯣ ꯅꯪ ꯍꯩꯅꯕ ꯍꯣꯠꯅꯒꯗꯕꯅꯦ꯫ ꯂꯥꯏꯔꯤꯛ ꯄꯥꯕ ꯍꯧꯖꯤꯛꯇꯤ ꯅꯣꯏ ꯑꯉꯥꯡ ꯃꯆꯥ ꯅꯠꯇ꯭ꯔꯕꯅꯤ, ꯀ꯭ꯂꯥꯁ 10ꯒꯤꯗ ꯂꯥꯏꯔꯤꯛꯇ ꯗꯤꯄꯦꯟ, ꯑꯣꯖꯥꯅ ꯄꯤꯕ ꯅꯣꯠꯁꯇ ꯄꯥꯅꯤ ꯍꯥꯏꯕꯗꯣ ꯌꯥꯗ꯭ꯔꯦ ꯍꯧꯖꯤꯛꯇꯤ꯫ ꯅꯣꯏ ꯂꯥꯏꯔꯤꯛ ꯄꯥꯅꯕ ꯍꯣꯠꯅꯔꯛꯀꯗꯕꯅꯦ꯫ ꯂꯥꯏꯔꯤꯛꯇ ꯌꯥꯎꯔꯤꯁꯦ ꯀꯃꯥꯏꯅ ꯏ, ꯁꯤ ꯃꯌꯥꯝꯁꯦ ꯄꯥꯅꯕ ꯍꯣꯠꯅꯔꯛꯀꯗꯕꯅꯦ꯫ ꯁꯥꯔ, ꯗꯤꯚꯥꯏꯠ ꯇꯧꯕꯒꯤ ꯃꯍꯨꯠꯇ ꯃꯜꯇꯤꯄ꯭ꯂꯥꯏ ꯇꯧꯕꯗꯤ ꯌꯥꯗ꯭ꯔꯣ? ꯃꯜꯇꯤꯄ꯭ꯂꯥꯏ ꯇꯧꯔꯒ ꯌꯥꯏ, ꯅꯪꯒꯤ ꯑꯇꯣꯞꯄ ꯃꯦꯊꯠ ꯑꯃ ꯄꯨꯊꯣꯛꯄ ꯌꯥꯏ꯫ ꯃꯜꯇꯤꯄ꯭ꯂꯥꯏ ꯇꯧꯔꯒ ꯀꯔꯤꯒꯨꯝꯕ ꯂꯥꯏꯊꯣꯛꯍꯜꯂꯛ ꯇꯥꯔꯗꯤ ꯌꯥꯏ꯫ ꯌꯥꯏꯀꯣ, ꯗꯤꯚꯥꯏꯠ ꯇꯧꯕꯩ ꯃꯍꯨꯠꯇ ꯃꯜꯇꯤꯄ꯭ꯂꯥꯏ ꯑꯣꯏꯅ ꯇꯧꯔꯁꯨ ꯌꯥꯏꯀꯣ꯫ ꯑꯗꯣ ꯀꯔꯤꯅ ꯃꯜꯇꯤꯄ꯭ꯂꯥꯏ ꯇꯧꯒꯅꯤ ꯅꯪ ꯊꯤ ꯇꯥꯔꯦ꯫ ꯑꯗꯨꯒ ꯑꯟꯁꯔꯗꯣ ꯇꯥꯔꯛꯀꯗ꯭ꯔꯥ ꯌꯦꯡ ꯇꯥꯔꯦ꯫ ꯑꯗꯨꯅꯤ꯫ ꯗꯤꯚꯥꯏꯠ ꯇꯧꯔꯛꯏꯗꯤ ꯑꯟꯁꯔ ꯇꯥꯔꯛꯄꯩꯅꯦ ꯑꯩꯈꯣꯏꯅ ꯗꯤꯚꯥꯏꯠ ꯇꯧꯔꯛꯏꯁꯤꯗꯤ꯫ ꯍꯦꯟꯅ ꯅꯨꯡꯉꯥꯏꯕꯗꯣ꯫ ꯑꯣꯀꯦ, ꯍꯧꯖꯤꯛ ꯂꯩꯈ꯭ꯔꯦ꯫ ꯑꯗꯣ ꯃꯊꯪ ꯋꯥꯍꯪ, ꯑꯣꯕꯤꯌꯁ ꯋꯥꯍꯪ, ꯀꯔꯤ ꯋꯥꯍꯪ? 10x plus yꯒꯤ ꯚꯦꯂꯨ ꯂꯩꯈ꯭ꯔꯕꯅꯤꯅ 10x minus yꯒꯤ ꯚꯦꯂꯨꯁꯦ ꯀꯌꯥ ꯇꯥꯒꯅꯤ ꯁꯤꯅꯦ? ꯁꯤ ꯆꯞ ꯃꯥꯟꯅꯩ, ꯑꯩꯈꯣꯏ ꯀꯔꯤꯒ ꯆꯞ ꯃꯥꯟꯅꯩꯕꯁꯦ? ꯉꯁꯥꯏ ꯑꯗꯨꯃꯥꯏꯅ 10, ꯑꯩꯈꯣꯏ x plus yꯒꯤ ꯚꯦꯂꯨ ꯐꯪꯈ꯭ꯔꯕꯅꯤꯅ x plus ꯍꯥꯏꯔꯒ ꯃꯥꯏꯅꯁ yꯅ ꯊꯝꯃꯛꯑꯅꯤ꯫ ꯑꯗꯨ ꯑꯣꯏꯇꯥꯔꯗꯤ ꯍꯥꯏꯗꯤ yꯒꯤ ꯃꯍꯨꯠꯇ ꯃꯥꯏꯅꯁ yꯅ ꯁꯤꯟꯕꯅꯦꯕ ꯁꯤꯒꯤ ꯐꯣꯔꯃꯨꯂꯥꯁꯤꯗ꯫ ꯑꯗꯨꯗꯤ ꯀꯌꯥ ꯇꯥꯔꯅꯤ ꯁꯤꯗꯤ? ꯉꯁꯥꯏ ꯐꯣꯔꯃꯨꯂꯥꯗ ꯄꯥꯜꯂꯣ, 10x plus 10y, yꯒꯤ ꯃꯍꯨꯠꯇ ꯀꯌꯥ ꯇꯥꯔꯅꯦꯕ? ꯃꯥꯏꯅꯁ y ꯂꯥꯛꯑꯅꯤ꯫ ꯕꯥꯏ 1 ꯃꯥꯏꯅꯁ 1 ꯃꯥꯏꯅꯁ 10x, 10yꯒꯤ ꯃꯍꯨꯠꯇ ꯃꯥꯏꯅꯁ y, ꯉꯁꯥꯏ ꯍꯣꯠꯈꯤꯕꯗꯨꯒ ꯆꯞ ꯃꯥꯟꯅꯩꯀꯣ꯫ 10x, ꯍꯧꯖꯤꯛ ꯍꯪꯗꯣꯏꯁꯦ, 10ꯗꯗꯤ ꯃꯥꯏꯅꯁꯁꯦ ꯑꯦꯕꯖꯣꯔꯕ ꯇꯧꯕ꯭ꯔꯥ ꯇꯧꯗꯕ꯭ꯔꯥ ꯁꯤꯅꯦ꯫ ꯀꯅꯥ ꯍꯥꯏ ꯉꯝꯃꯤ? 10ꯗ ꯃꯥꯏꯅꯁ ꯑꯦꯕꯖꯣꯔꯕ ꯇꯧꯒꯗ꯭ꯔꯥ ꯇꯧꯔꯣꯏꯗ꯭ꯔꯥ ꯀꯅꯥ ꯍꯥꯏ ꯉꯝꯃꯤ? ꯍꯥꯏꯕ ꯉꯝꯕ ꯁꯥꯇ꯭ꯔꯁꯨ ꯌꯥꯎꯔꯝꯒꯅꯤꯀꯣ, ꯏꯔꯥꯏ ꯂꯥꯏ꯫ 10 ꯃꯥꯏꯅꯁ x ꯍꯥꯏꯁꯤꯗꯤ ꯀꯅꯥꯒ ꯆꯞ ꯃꯥꯟꯅꯩ? 10 ꯃꯥꯏꯅꯁ, ꯃꯥꯏꯅꯁꯁꯤ ꯑꯦꯕꯖꯣꯔꯕ ꯇꯧꯕ꯭ꯔꯥ ꯇꯧꯗꯕ꯭ꯔꯥ ꯌꯦꯡꯗꯣꯏꯅꯤꯀꯣ꯫ ꯁꯥꯏꯟꯗꯤ ꯑꯦꯕꯖꯣꯔꯕ ꯇꯧꯗꯦ ꯍꯥꯏꯔꯦ, ꯀꯣꯁꯇꯤ ꯃꯥꯏꯅꯁꯇꯨ ꯑꯦꯕꯖꯣꯔꯕ ꯇꯧꯋꯦ ꯍꯥꯏ, ꯑꯗꯣ 10ꯗꯤ ꯇꯧꯕ꯭ꯔꯥ ꯌꯦꯡꯗꯣꯏꯅꯦ꯫ 10x, 10 minus x ꯀꯩꯒ ꯃꯥꯟꯅꯒꯦ ꯍꯥꯏ ꯀꯥꯟꯗ, sign minus x ꯕꯥꯏ ꯀꯣꯁ ꯃꯥꯏꯅꯁ xꯀ ꯃꯥꯟꯅꯩꯕ, ꯅꯠꯇ꯭ꯔꯥ? ꯁꯥꯏꯟ ꯃꯥꯏꯅꯁ xꯇꯤ ꯁꯥꯏꯟꯗꯗꯤ ꯑꯦꯕꯖꯣꯔꯕ ꯇꯧꯕ꯭ꯔꯥ? ꯇꯧꯈꯤꯗꯦ꯫ ꯑꯗꯨꯅ ꯃꯥꯏꯅꯁꯇꯣ ꯃꯄꯥꯟ ꯊꯣꯛꯂꯛꯑꯅꯤ, ꯑꯗꯨꯒ ꯁꯥꯏꯟ x꯫ ꯑꯗꯣ ꯀꯣꯁꯇꯗꯤ ꯑꯦꯕꯖꯣꯔꯕ ꯇꯧꯕ꯭ꯔꯥ? ꯀꯣꯁꯇꯗꯤ ꯑꯦꯕꯖꯣꯔꯕ ꯇꯧꯈꯤ, ꯑꯗꯨꯅ ꯀꯣꯁ x ꯊꯣꯛꯂꯛꯑꯅꯤ꯫ ꯌꯥꯔꯕ? ꯑꯗꯨ ꯑꯣꯏꯇꯥꯔꯗꯤ ꯁꯥꯏꯟ x ꯕꯥꯏ ꯀꯣꯁ x ꯇꯥꯔꯦ꯫ ꯁꯥꯏꯟ x ꯕꯥꯏ ꯀꯣꯁ xꯁꯤꯗꯤ 10x, ꯑꯗꯣ ꯃꯅꯥꯛ ꯃꯅꯥꯛꯇ ꯃꯥꯏꯅꯁ ꯊꯣꯛꯂꯛꯑꯦ꯫ ꯑꯗꯨꯅ 10 ꯃꯥꯏꯅꯁ xꯀꯤ ꯚꯦꯂꯨꯁꯦ ꯃꯥꯏꯅꯁ 10xꯀ ꯃꯥꯟꯅꯩꯕ, ꯑꯦꯕꯖꯣꯔꯕ ꯇꯧꯗꯦ, ꯃꯄꯥꯟꯗ ꯄꯨꯊꯣꯔꯛꯑꯦꯕ꯫ ꯌꯥꯔꯕ? ꯑꯗꯨꯅ ꯀꯩꯗꯧꯔꯕꯁꯦ? ꯅꯪꯅ ꯁꯤꯗ 10 ꯃꯥꯏꯅꯁ y ꯍꯥꯏꯕꯁꯦ ꯀꯅꯥꯒ ꯆꯞ ꯃꯥꯟꯅꯔꯅꯤ ꯍꯥꯏꯕ ꯃꯇꯝꯗ, ꯃꯥꯏꯅꯁ 10y ꯍꯥꯏꯕꯒ ꯆꯞ ꯃꯥꯟꯅꯔꯅꯤ꯫ ꯃꯥꯏꯅꯁꯇꯣ ꯃꯄꯥꯟ ꯊꯣꯛꯂꯛꯑꯦ꯫ ꯑꯗꯨꯒ 1 ꯃꯥꯏꯅꯁ ꯂꯩꯖꯔꯦ, 10x ꯂꯩꯖꯔꯦ꯫ ꯑꯗꯨꯒ ꯁꯤ ꯃꯈꯥꯗꯁꯨ ꯇꯨ ꯁꯤꯗ ꯂꯩꯁꯦ 10 ꯃꯥꯏꯅꯁ y ꯂꯩꯖꯔꯝꯕꯅꯦꯕ꯫ ꯑꯗꯨ ꯃꯥꯏꯅꯁꯇꯣ 10ꯗꯗꯤ ꯑꯦꯕꯖꯣꯔꯕ ꯇꯧꯗꯦ ꯍꯥꯏꯕꯗꯣ, ꯃꯄꯥꯟ ꯊꯣꯛꯂꯛꯀꯅꯤ ꯍꯥꯏꯕꯗꯣ꯫ ꯑꯗꯨꯅ ꯃꯄꯥꯟ ꯊꯣꯛꯂꯛꯑꯒ ꯑꯗꯨꯒꯤ ꯃꯥꯏꯅꯁꯁꯤꯒ ꯍꯥꯟꯅ ꯃꯥꯏꯅꯁꯁꯤꯒ ꯐꯨꯒꯥꯏꯅꯔꯒ ꯄ꯭ꯂꯁ ꯇꯥꯔꯅꯤ, ꯑꯗꯨꯒ 10y ꯇꯥꯔꯦ꯫ ꯌꯥꯔꯦꯀꯣ? ꯑꯗꯨꯅꯤ ꯁꯤ ꯐꯣꯔꯃꯨꯂꯥꯁꯦ꯫ ꯌꯥꯔꯦꯀꯣ? ꯑꯗꯨꯅ ꯅꯪꯅ ꯍꯪꯈꯤꯕ ꯋꯥꯍꯪꯒꯤ ꯄꯥꯎꯈꯨꯝ, ꯀꯔꯝꯕ ꯋꯥꯍꯪꯒꯤ ꯄꯥꯎꯈꯨꯝ? ꯁꯥꯔ, 10x plus yꯒꯤ ꯚꯦꯂꯨꯗꯤ 10x plus 10y by 1 minus 10x 10y ꯇꯥꯈ꯭ꯔꯦ꯫ ꯁꯥꯔ, 10x minus yꯗꯗꯤ, ꯃꯥꯏꯅꯁ ꯑꯣꯏꯔꯀꯥꯟꯗꯗꯤ ꯀꯔꯤ ꯇꯥꯔꯛꯀꯅꯤ ꯍꯥꯏꯕꯅꯦꯕ꯫ ꯑꯗꯨ ꯑꯩꯅ ꯈꯨꯝꯗꯣꯏꯁꯦ, ꯂꯥꯏꯅꯤꯡꯊꯧꯒꯤ ꯃꯄꯥꯔꯤ ꯂꯥꯏꯔꯦꯝꯕꯤꯒꯤ ꯃꯃꯣꯝ ꯂꯣꯏꯁꯥ, ꯁꯤꯗ ꯃꯥꯏꯅꯁ ꯂꯩꯕꯉꯩꯗꯣ ꯂꯣꯏ ꯄ꯭ꯂꯁ ꯑꯣꯟꯊꯣꯛꯄꯤꯌꯣ ꯍꯥꯏꯕꯅꯦ꯫ ꯁꯥꯏꯟ ꯆꯦꯟꯖ ꯇꯧꯕꯤꯌꯣ ꯁꯤꯅꯦ꯫ ꯀꯩꯒꯤꯅꯣ ꯍꯥꯏꯁꯦ, ꯄ꯭ꯂꯁꯇꯒꯤ ꯃꯥꯏꯅꯁ ꯂꯥꯛꯈꯤꯗ꯭ꯔꯥ? ꯑꯗꯨꯅ ꯁꯤꯗ ꯄ꯭ꯂꯁ ꯂꯩꯕꯉꯩꯁꯦ ꯁꯤꯗ ꯃꯥꯏꯅꯁ ꯑꯣꯏꯅ ꯂꯥꯛꯄꯤꯔꯣ꯫ ꯕꯥꯏ ꯁꯤꯗꯁꯨ ꯃꯈꯥꯗ ꯃꯥꯏꯅꯁ ꯂꯩꯈꯤꯕꯁꯦ ꯄ꯭ꯂꯁ ꯑꯣꯏꯅ ꯂꯥꯛꯄꯤꯔꯣ꯫ ꯀꯩꯒꯤꯅꯣ ꯍꯥꯏꯀꯥꯟꯗ 10ꯗ ꯃꯥꯏꯅꯁ ꯑꯦꯕꯖꯣꯔꯕ ꯇꯧꯗꯕꯅꯤꯅ꯫ 10 ꯍꯥꯏꯁꯤꯗꯤ ꯃꯥꯏꯅꯁꯇꯣ ꯃꯄꯥꯟ ꯊꯣꯛꯂꯛꯀꯅꯦꯕ꯫ ꯑꯗꯨꯅ ꯑꯁꯨꯃꯥꯏꯅ ꯃꯥꯏꯅꯁ ꯑꯅꯤꯗꯣ ꯂꯣꯏ ꯄ꯭ꯂꯁꯇ ꯆꯦꯟꯖ ꯇꯧꯒꯦꯅꯦ꯫ ꯑꯗꯨꯅ 10x plus 10yꯒꯤ ꯐꯣꯔꯃꯨꯂꯥ ꯑꯃꯁꯨꯡ 10x minus 10yꯒꯤ formula ꯅꯪ ꯍꯧꯖꯤꯛ ꯈꯪꯈꯔꯦ꯫ ꯌꯥꯔꯦꯀꯣ? ꯎꯞꯁ꯫ ꯉꯁꯤꯁꯦ ꯀꯣꯠꯀꯤ ꯇꯧꯕꯁꯦ ꯅꯪꯉꯔꯣꯏ꯫ ꯑꯗꯨꯅ ꯍꯌꯦꯡ ꯂꯣꯏꯁꯤꯜꯂꯁꯤ ꯐꯣꯔꯃꯨꯂꯥꯁꯦ꯫ ꯑꯗꯨꯕꯨ ꯂꯣꯏꯁꯤꯟꯗ꯭ꯔꯤ ꯃꯃꯥꯡꯗ ꯉꯁꯥꯏꯗꯩ ꯇꯧꯈꯤꯕ ꯐꯣꯔꯃꯨꯂꯥ ꯃꯌꯥꯝꯗꯣ ꯏꯊꯣꯛꯇꯣꯏꯅꯦ, ꯑꯗꯨ ꯅꯣꯏ ꯐꯥꯔ ꯆꯠꯀꯗꯕꯅꯤꯀꯣ꯫ ꯏꯁꯤ꯫ ꯑꯩꯁꯨ ꯉꯁꯥꯏ ꯇꯧꯈꯤꯕ ꯃꯌꯥꯝꯗꯣ ꯕ꯭ꯔꯦꯟꯗ ꯍꯥꯞꯆꯤꯜꯂ ꯊꯝꯈ꯭ꯔꯤꯅꯦ, ꯑꯩ ꯂꯥꯏꯔꯤꯛ ꯌꯦꯡꯕ ꯅꯠꯇꯦꯀꯣ꯫ ꯑꯗꯨ ꯏꯁꯦ ꯑꯩꯈꯣꯏ ꯉꯝꯕ꯭ꯔꯥ ꯌꯦꯡꯁꯤꯀꯣ꯫ ꯄꯨꯂꯞ ꯏꯃꯤꯟꯅꯁꯤ, ꯅꯣꯏꯁꯨ ꯅꯤꯡꯁꯤꯡꯅꯕ ꯍꯣꯠꯅꯧ꯫ ꯀꯩꯒꯤꯅꯣ ꯍꯥꯏ ꯅꯣꯏ ꯍꯧꯖꯤꯛ ꯐꯥꯗ꯭ꯔꯗꯤ ꯆꯠꯄ ꯌꯥꯔꯣꯏꯗꯕꯅꯦꯕ꯫ ꯁꯝ ꯇ꯭ꯔꯤꯛ ꯍꯥꯏ ꯇꯥꯔꯗꯤ ꯇ꯭ꯔꯤꯒꯣꯅꯣꯃꯦꯇ꯭ꯔꯤ ꯍꯥꯏꯅꯤꯀꯣ, ꯇ꯭ꯔꯤꯛ ꯑꯥꯏꯗꯦꯟꯇꯤꯇꯤꯁ꯫ ꯁꯝ ꯇ꯭ꯔꯤꯒꯣꯅꯣꯃꯦꯇ꯭ꯔꯤ ꯑꯥꯏꯗꯦꯟꯇꯤꯇꯤꯁ ꯍꯥꯏꯅꯤꯀꯣ꯫ ꯑꯍꯥꯟꯕꯗ ꯑꯩꯈꯣꯏ ꯇꯧꯔꯤꯗ ꯀꯩꯅꯣ, ꯏꯕꯦꯝꯃꯖꯥ, ꯏꯕꯨꯡꯉꯣꯖꯥ? Sign x plus y꯫ Sign x plus yꯒꯤ ꯐꯣꯔꯃꯨꯂꯥꯁꯤ ꯀꯩꯒ ꯃꯥꯟꯅꯒꯦ ꯍꯥꯏꯕ? ꯁꯥꯏꯟ x, ꯁꯥꯏꯟꯗꯗꯤ ꯃꯤꯛꯁ ꯂꯥꯛꯀꯅꯤ ꯍꯥꯏꯕꯗꯣ, ꯁꯥꯏꯟ x ꯂꯥꯛꯇꯥꯔꯗꯤ ꯀꯣꯁ y ꯂꯥꯛꯑꯅꯤ, ꯃꯤꯛꯁ ꯂꯥꯛꯀꯅꯦꯕ꯫ ꯑꯗꯣ ꯄ꯭ꯂꯁ ꯂꯩꯔꯕꯅꯤꯅ ꯄ꯭ꯂꯁ ꯑꯗꯨꯝ ꯂꯥꯛꯀꯅꯤ꯫ ꯑꯗꯨꯒ ꯁꯥꯏꯟ x ꯀꯣꯁ y ꯂꯥꯛꯈ꯭ꯔꯕꯅꯤꯅ ꯀꯣꯁꯅ ꯍꯧꯔꯛꯑꯅꯤ꯫ ꯑꯗꯨꯒ ꯀꯣꯁ x ꯁꯥꯏꯟ ꯋꯥꯏ ꯁꯨꯃꯥꯏꯅ ꯂꯥꯛꯀꯅꯤ꯫ ꯌꯥꯔꯦꯀꯣ? ꯑꯗꯨꯒ ꯑꯅꯤꯁꯨꯕꯗ ꯃꯥꯏꯅꯁꯀꯤ ꯁꯥꯏꯟ ꯑꯦꯛꯁ ꯃꯥꯏꯅꯁ ꯋꯥꯏꯒꯤꯗꯤ ꯆꯞ ꯃꯥꯟꯅꯩ ꯁꯤꯁꯨ꯫ ꯀꯣꯁ ꯋꯥꯏ ꯍꯥꯏꯔꯅꯤ, ꯑꯗꯨ ꯃꯥꯏꯅꯁ ꯑꯣꯏꯅ ꯂꯥꯛꯑꯅꯦꯕ꯫ ꯀꯣꯁ ꯑꯦꯛꯁ ꯁꯥꯏꯟ ꯋꯥꯏ꯫ ꯌꯥꯔꯦꯀꯣ? ꯑꯗꯨꯒ ꯃꯊꯪꯅ ꯇꯧꯗꯣꯏꯁꯤꯅ ꯀꯣꯁꯀꯤ, ꯀꯣꯁ ꯑꯦꯛꯁ ꯄ꯭ꯂꯁ ꯋꯥꯏ꯫ ꯀꯣꯁꯇꯗꯤ ꯀꯩꯗꯧꯔꯅꯦꯕ? ꯃꯤꯛꯁ ꯇꯧꯔꯣꯏ, ꯃꯁꯥ ꯃꯁꯥ ꯂꯥꯛꯀꯅꯤ ꯍꯥꯏꯕꯗꯣ꯫ ꯍꯥꯏꯗꯤ ꯁꯤꯗ ꯀꯣꯁ ꯑꯦꯛꯁ ꯀꯣꯁ ꯋꯥꯏ ꯂꯥꯛꯀꯅꯦꯕ꯫ ꯌꯥꯔꯦꯀꯣ? ꯑꯗꯨ ꯁꯤꯗ ꯄ꯭ꯂꯁ ꯂꯩꯔꯗꯤ ꯀꯣꯁꯇꯗꯤ ꯃꯥꯏꯅꯁ ꯂꯥꯛꯀꯅꯤ ꯍꯥꯏꯕꯗꯣ꯫ ꯁꯥꯏꯟ ꯑꯦꯛꯁ ꯁꯥꯏꯟ ꯋꯥꯏ꯫ ꯇꯣ ꯃꯤꯛꯁ ꯇꯧꯔꯛꯇ꯭ꯔꯤꯁꯦ꯫ ꯉꯁꯥꯏ ꯁꯥꯏꯟꯒꯤꯗꯗꯤ ꯁꯥꯏꯟ ꯑꯦꯛꯁ ꯁꯥꯏꯟ ꯋꯥꯏ ꯂꯥꯛꯈꯤꯕꯅꯤ, ꯁꯤꯗꯗꯤ ꯀꯣꯁ ꯑꯦꯛꯁ ꯀꯣꯁ ꯋꯥꯏ ꯂꯥꯛꯏꯁꯦ꯫ ꯃꯔꯤꯁꯨꯕꯗ ꯀꯣꯁ ꯑꯦꯛꯁ ꯃꯥꯏꯅꯁ ꯋꯥꯏꯒꯤ꯫ ꯀꯣꯁ ꯑꯦꯛꯁ ꯃꯥꯏꯅꯁ ꯋꯥꯏꯗꯤ ꯀꯌꯥ ꯇꯥꯔꯕ? ꯁꯤ ꯃꯥꯏꯅꯁ ꯂꯩꯕꯁꯦ ꯄ꯭ꯂꯁ ꯂꯥꯛꯇꯣꯏ ꯋꯥ ꯈꯛꯇꯪꯅꯤꯗ, ꯆꯞ ꯃꯥꯟꯅꯩ꯫ ꯄ꯭ꯂꯁ꯫ ꯌꯥꯔꯦꯀꯣ? ꯃꯉꯥꯁꯨꯕꯗ ꯀꯔꯝꯕ ꯇꯧꯈꯤꯕ? 10 ꯑꯦꯛꯁ ꯄ꯭ꯂꯁ ꯋꯥꯏ꯫ 10 ꯑꯦꯛꯁ ꯄ꯭ꯂꯁ ꯋꯥꯏꯗꯤ ꯀꯌꯥ ꯇꯥꯈꯤꯕ? ꯍꯧꯖꯤꯛ ꯇꯧꯈꯤꯕꯗꯣ꯫ 10 ꯑꯦꯛꯁ ꯄ꯭ꯂꯁ 10 ꯋꯥꯏ ꯕꯥꯏ 1 ꯃꯥꯏꯅꯁ 10 ꯑꯦꯛꯁ 10 ꯋꯥꯏ꯫ ꯇꯔꯨꯛꯁꯨꯕꯗꯅ ꯀꯩꯗꯧꯔꯕ? 10 ꯑꯦꯛꯁ ꯃꯥꯏꯅꯁ ꯋꯥꯏꯒꯤ ꯚꯦꯂꯨꯁꯤ ꯀꯌꯥ ꯇꯥꯏ ꯍꯥꯏꯈꯤꯕ? ꯁꯤ ꯃꯥꯏꯅꯁ, ꯄ꯭ꯂꯁꯉꯩꯗꯣ ꯂꯣꯏ ꯃꯥꯏꯅꯁ ꯑꯣꯜꯂꯣ ꯍꯥꯏꯕ꯫ 10 ꯑꯦꯛꯁ ꯃꯥꯏꯅꯁ 10 ꯋꯥꯏ ꯕꯥꯏ 1 ꯄ꯭ꯂꯁ 10 ꯑꯦꯛꯁ 10 ꯋꯥꯏ꯫ ꯁꯤ ꯈꯛꯇꯪꯂꯅꯦ ꯑꯩꯅ ꯍꯧꯖꯤꯛ ꯇꯧꯈꯤꯗꯕ? ꯌꯥꯝ ꯌꯥꯝꯈꯤꯒꯨꯝ ꯇꯧꯈꯤꯗ꯫ Okay, Roger, Roger, Roger. ꯁꯤ ꯈꯛꯇꯪ ꯑꯣꯏꯔ ꯃꯥꯜꯂꯦꯅꯦ ꯉꯁꯥꯏ ꯇꯧꯔꯤ ꯃꯌꯥꯝꯁꯦ꯫ ꯌꯥꯔꯦ꯫ ꯁꯤ ꯐꯣꯔꯃꯨꯂꯥ ꯇꯔꯨꯛꯁꯦ ꯍꯧꯖꯤꯛ ꯐꯥꯔꯣ꯫ ꯐꯥꯕꯉꯩ ꯆꯠꯅꯔꯣ ꯌꯥꯔꯦ꯫ ꯑꯗꯣ ꯅꯌꯨꯝ ꯅꯌꯨꯝ ꯆꯠꯅꯔꯣ ꯐꯥꯕꯉꯩ꯫ ꯑꯗꯣ ꯐꯥꯔꯦ, ꯐꯥꯔꯗꯤ ꯐꯥꯔꯦ ꯍꯥꯏꯔꯝꯒꯗꯕꯅꯤꯀꯣ꯫ ꯐꯥꯗꯅ ꯆꯠꯄꯗꯤ ꯌꯥꯔꯣꯏꯀꯣ꯫ ꯐꯥꯗꯅ ꯆꯠꯄꯗꯤ ꯌꯥꯔꯣꯏ꯫ ꯈꯪꯗꯕ ꯌꯥꯎꯔꯗꯤ ꯑꯗꯨꯝ ꯍꯪꯉꯛꯎꯀꯣ꯫ ꯁꯥꯔ, ꯁꯤ ꯑꯃ ꯈꯪꯍꯧꯗ꯭ꯔꯦ, ꯑꯩ ꯑꯗꯨꯝ ꯇꯥꯛꯄꯤꯒꯦꯀꯣ꯫ ꯍꯥꯏꯗꯤ ꯂꯣꯏꯔꯃꯤꯅ ꯇꯥꯛꯄꯗꯣ ꯀꯩꯁꯨ ꯀꯥꯏꯗ꯭ꯔꯦ꯫ ꯑꯗꯨꯒ ꯍꯣꯝꯋꯥꯛꯁꯨ ꯄꯤꯗ꯭ꯔꯤ꯫ ꯍꯣꯝꯋꯥꯛ ꯄꯤꯒꯦ꯫ ꯐꯥꯁꯨ ꯐꯥꯔꯝꯒꯅꯤ, ꯍꯣꯝꯋꯥꯛꯁꯦ ꯁꯤꯟꯖꯜꯂꯣ꯫ ꯍꯣꯝꯋꯥꯛꯁꯦ ꯉꯁꯥꯏꯗꯨꯅꯤ ꯄꯤꯗꯣꯏꯁꯦ꯫ ꯁꯤꯗ ꯐꯣꯔꯃꯨꯂꯥꯁꯦ ꯁꯤꯗ ꯑꯣꯏꯅ ꯄꯤꯔꯒꯦꯀꯣ, ꯍꯣꯝꯋꯥꯔꯛꯁꯦ꯫ ꯄ꯭ꯔꯨꯐ꯫ ꯅꯪ ꯄ꯭ꯔꯃꯥꯟ ꯄꯤ ꯇꯥꯔꯦ꯫ ꯄ꯭ꯔꯨꯐ ꯗꯦꯠ꯫ ꯐꯥꯔ ꯆꯠꯂꯛꯏꯅꯨꯀꯣ, ꯉꯥꯏꯈꯣ ꯑꯝꯇ꯫ ꯄ꯭ꯔꯨꯐ ꯗꯦꯠ꯫ ꯑꯍꯥꯟꯕꯗ ꯅꯪ ꯁꯤ ꯄ꯭ꯔꯃꯥꯟ ꯄꯤ ꯇꯥꯔꯦ꯫ ꯁꯥꯏꯟ ꯄꯥꯏ ꯕꯥꯏ 2 ꯄ꯭ꯂꯁ ꯑꯦꯛꯁꯀꯤ ꯚꯦꯂꯨꯁꯦ ꯀꯣꯁ ꯑꯦꯛꯁ ꯇꯥꯏ ꯍꯥꯏꯕ ꯄ꯭ꯔꯃꯥꯟ ꯄꯤꯌꯨ꯫ ꯁꯤꯗꯤ ꯁꯥꯏꯟ ꯑꯦꯛꯁ ꯄ꯭ꯂꯁ ꯋꯥꯏꯒꯤ ꯐꯣꯔꯃꯨꯂꯥꯗꯣ ꯄꯥꯟꯗꯣꯏꯅꯤꯀꯣ, ꯁꯦ ꯏꯔꯥꯏ ꯂꯥꯏ ꯄꯣꯠꯅꯤ꯫ ꯑꯗꯨꯒ ꯀꯣꯁ ꯄꯥꯏ ꯃꯥꯏꯅꯁ ꯑꯦꯛꯁꯁꯦ ꯃꯥꯏꯅꯁ ꯀꯣꯁ ꯑꯦꯛꯁ ꯇꯥꯏ ꯍꯥꯏꯕ ꯎꯠꯂꯨ꯫ ꯑꯍꯨꯝꯁꯨꯕꯗ ꯁꯥꯏꯟ ꯄꯥꯏ ꯃꯥꯏꯅꯁ ꯑꯦꯛꯁꯁꯦ ꯁꯥꯏꯟ ꯑꯦꯛꯁ ꯇꯥꯏ ꯍꯥꯏꯕ ꯄ꯭ꯔꯃꯥꯟ ꯄꯤꯌꯨ꯫ ꯑꯗꯨꯒ ꯅꯦꯛꯁꯇ, ꯀꯣꯁ ꯇ꯭ꯋꯥꯏꯁ ꯄꯥꯏ ꯃꯥꯏꯅꯁ ꯑꯦꯛꯁꯁꯦ ꯀꯣꯁ ꯑꯦꯛꯁ ꯇꯥꯏ ꯍꯥꯏꯕ ꯄ꯭ꯔꯃꯥꯟ ꯄꯤꯌꯨ꯫ ꯃꯉꯥꯁꯨꯕꯗ ꯁꯥꯏꯟ ꯇ꯭ꯋꯥꯏꯁ ꯄꯥꯏ ꯃꯥꯏꯅꯁ ꯑꯦꯛꯁꯁꯦ ꯃꯥꯏꯅꯁ ꯁꯥꯏꯟ ꯑꯦꯛꯁ ꯇꯥꯏ ꯍꯥꯏꯕ ꯄ꯭ꯔꯃꯥꯟ ꯄꯤꯌꯨ꯫ ꯉꯥꯏꯈꯣꯀꯣ, ꯆꯨꯝꯕ꯭ꯔꯥ ꯌꯦꯡꯒꯦ꯫ ꯁꯥꯏꯟ ꯇ꯭ꯋꯥꯏꯁ ꯑꯦꯛꯁꯁꯦ, ꯆꯨꯝꯃꯦ, ꯆꯨꯝꯃꯦ꯫ ꯁꯤꯉꯩꯁꯦ, ꯁꯤ ꯃꯉꯥꯁꯦ ꯅꯪ ꯄ꯭ꯔꯨꯞ ꯇꯧꯔꯛꯀꯗꯕ꯫ ꯄ꯭ꯔꯨꯞ ꯇꯧꯔꯛꯄ ꯍꯥꯏ ꯇꯥꯔꯗꯤ ꯀꯩꯗꯧꯔꯕ? ꯁꯤꯒꯤ ꯇ꯭ꯔꯤꯒꯣꯅꯣꯃꯦꯇ꯭ꯔꯤꯛ ꯑꯥꯏꯗꯦꯟꯇꯤꯇꯤꯁꯦ ꯄꯥꯜꯂ ꯍꯣꯠꯂꯛꯇꯣꯏꯅꯤ꯫ ꯌꯥꯔꯦꯀꯣ? ꯍꯥꯏꯗꯤ ꯁꯤ ꯇꯨ, ꯁꯤꯁꯤꯅ ꯀꯔꯤ ꯄꯥꯜꯂꯅꯤ? ꯃꯉꯥꯁꯨꯕꯩꯁꯦ ꯀꯔꯤ ꯄꯥꯜꯂꯅꯤꯅ? ꯃꯉꯥꯁꯨꯕꯩ ꯀꯔꯤ ꯄꯥꯜꯂꯅꯤ ꯍꯥꯏ ꯀꯥꯟꯗ ꯁꯥꯏꯟ ꯑꯦꯛꯁ ꯃꯥꯏꯅꯁ ꯋꯥꯏꯒꯤ ꯐꯣꯔꯃꯨꯂꯥ ꯇꯨ, ꯁꯤ ꯐꯣꯔꯃꯨꯂꯥ ꯅꯝꯕꯔ 2ꯁꯦ ꯄꯥꯜꯂꯅꯤ꯫ ꯑꯁꯨꯃꯥꯏꯅ ꯇꯧꯔ ꯍꯣꯠꯂꯛꯀꯗꯕ꯫ ꯑꯗꯨꯒ ꯅꯪ ꯑꯟꯁꯔꯗꯣ ꯀꯌꯥ ꯇꯥꯍꯜꯂꯛꯀꯅꯦꯕ? ꯃꯥꯏꯅꯁ ꯁꯥꯏꯟ ꯑꯦꯛꯁ ꯇꯥꯒꯗꯕꯅꯦꯕ꯫ Minus sine X. ꯑꯁꯤꯅ ꯍꯣꯝꯋꯥꯛꯅꯤ꯫ ꯑꯗꯨꯒ ꯅꯣꯏ ꯍꯧꯖꯤꯛ ꯆꯠꯇꯣꯏꯁꯦ, ꯁꯨꯇꯤ ꯊꯥꯗꯣꯏꯁꯦ ꯀꯔꯝ ꯀꯥꯟꯗ ꯊꯥꯒꯅꯤ ꯍꯥꯏ ꯀꯥꯟꯗ, ꯁꯤ ꯐꯣꯔꯃꯨꯂꯥꯁꯦ ꯐꯥꯔꯒ ꯀꯩꯅꯣꯅ ꯀꯩꯅꯣꯝ ꯍꯥꯏꯔꯤꯀꯣ, ꯂꯩꯃꯔꯦꯟꯅ ꯀꯩꯅꯣꯝ ꯍꯥꯏꯔꯤ, ꯀꯣꯁ ꯄꯥꯏ ꯕꯥꯏ 2 ꯃꯥꯏꯅꯁ ꯑꯦꯛꯁ, ꯀꯣꯁ ꯄꯥꯏ ꯕꯥꯏ 2 ꯃꯥꯏꯅꯁ ꯑꯦꯛꯁ꯫ ꯑꯣꯀꯦ꯫ ꯁꯤ ꯍꯣꯝꯋꯥꯛꯁꯦ ꯁꯤꯟꯖꯜꯂꯣ꯫ ꯑꯗꯣ ꯁꯤ ꯐꯥꯔꯀꯥꯟꯗ ꯆꯠꯅꯧꯀꯣ, ꯐꯥꯗ꯭ꯔꯗꯤ ꯆꯠꯄ ꯌꯥꯔꯣꯏꯀꯣ꯫ ꯑꯗꯣ ꯐꯥꯕ ꯍꯥꯏꯁꯤ ꯅꯣꯏ ꯁꯤ ꯇꯔꯨꯛ ꯑꯃ ꯐꯥꯒꯗꯕ ꯅꯠꯇꯦ, ꯑꯍꯨꯝ ꯈꯛꯇꯪ ꯐꯥꯔ ꯌꯥꯔꯦꯀꯣ꯫ ꯁꯥꯏꯟ ꯑꯦꯛꯁ ꯄ꯭ꯂꯁ ꯋꯥꯏ ꯐꯥꯔ ꯌꯥꯔꯦ꯫ ꯁꯥꯏꯟ ꯑꯦꯛꯁ ꯃꯥꯏꯅꯁ ꯋꯥꯏꯗꯤ ꯃꯥꯏꯅꯁ ꯈꯛꯇꯪ ꯆꯦꯟꯖ ꯇꯧꯕꯤꯗꯣꯏꯅꯤ꯫ ꯀꯣꯁ ꯑꯦꯛꯁ ꯄ꯭ꯂꯁ ꯋꯥꯏ ꯈꯛꯇꯪ ꯐꯥꯔ ꯂꯣꯏꯔꯦ꯫ ꯇꯦꯟ ꯑꯦꯛꯁ ꯄ꯭ꯂꯁ ꯋꯥꯏ ꯈꯛꯇꯪ ꯐꯥꯔ ꯂꯣꯏꯔꯦ꯫ ꯑꯍꯨꯝ ꯈꯛꯇꯪꯗꯤ ꯐꯥꯗꯣꯏꯁꯦ ꯁꯤ ꯇꯔꯨꯛ ꯍꯥꯏꯁꯦ꯫ ꯑꯗꯨꯒ ꯄ꯭ꯂꯁꯀꯤꯗꯤ ꯃꯥꯏꯅꯁꯇ ꯁꯤꯟꯕꯤꯔ ꯂꯣꯏꯔꯦ꯫ ꯅꯤꯔꯦꯁ ꯐꯥꯔꯗꯤ ꯑꯁꯤ ꯐꯣꯔꯃꯨꯂꯥꯁꯦ, ꯀꯩꯅꯣꯁꯦ ꯍꯣꯝꯋꯥꯔꯛꯁꯦ ꯁꯤꯟꯖꯜꯂꯣ, ꯑꯗꯨꯒ ꯆꯠꯈ꯭ꯔꯣ ꯌꯥꯔꯦ꯫ ꯑꯣꯀꯦ, ꯂꯥꯔꯤꯁꯥ ꯐꯥꯔꯦ꯫ ꯑꯗꯨꯗꯤ ꯍꯣꯝꯋꯥꯔꯛ ꯁꯤꯟꯖꯜꯂꯣ, ꯂꯥꯔꯤꯁꯥ ꯆꯠꯂꯣ ꯌꯥꯔꯦ꯫ ꯐꯥꯗꯤ ꯐꯥꯔꯦ ꯍꯥꯏꯃꯨꯀꯣ꯫ ꯑꯩ ꯌꯦꯡꯗꯣꯏꯅꯤ꯫ ꯂꯟꯆꯦꯟꯕꯗꯤ ꯐꯥꯔꯕꯣ? ꯂꯟꯆꯦꯟꯕ? ꯂꯟꯆꯦꯟꯕ ꯅꯪ ꯐꯥꯗꯅ ꯐꯥꯏꯒ ꯍꯥꯏꯔꯝꯃꯕ? ꯅꯪ ꯑꯗꯨꯝ ꯐꯨꯒꯥꯏꯔꯦ ꯅꯪ꯫ ꯌꯥꯔꯦ, ꯗꯦꯕꯤꯅꯥ꯫ ꯃꯥ ꯐꯥꯔꯤꯕꯣ? ꯂꯟꯆꯦꯟꯕꯗꯣ ꯄꯥꯔꯤꯕꯣ ꯍꯧꯖꯤꯛ? ꯐꯥꯔꯤ, ꯌꯥꯔꯦ, ꯌꯥꯔꯦ, ꯁꯪꯒꯤꯇꯥ ꯆꯠꯂꯣ ꯌꯥꯔꯦ꯫ ꯍꯣꯝꯋꯥꯔꯛꯁꯦ ꯀꯥꯎꯅꯤꯀꯣ, ꯍꯣꯝꯋꯥꯔꯛ ꯀꯥꯎꯕ ꯌꯥꯗꯦ꯫ ꯂꯟꯆꯦꯟꯕ ꯐꯥꯔꯦ, ꯌꯥꯔꯦ, ꯂꯟꯆꯦꯟꯕ ꯅꯪ ꯐꯥꯗꯅ ꯐꯥꯏꯒ ꯍꯥꯏꯖꯤꯟꯅꯔꯝꯕ ꯅꯪ ꯆꯩ ꯆꯥꯔꯦ꯫ ꯍꯣꯝꯋꯥꯔꯛꯁꯦ ꯁꯤꯟꯖꯜꯂꯣ, ꯌꯥꯔꯦ, ꯆꯠꯂꯣ ꯌꯥꯔꯦ꯫ ꯂꯣꯏ ꯐꯥꯔ ꯃꯥꯜꯂꯦꯀꯣ? ꯐꯥꯗꯕ ꯌꯥꯎꯔꯤꯕꯣ ꯍꯧꯖꯤꯛꯐꯥꯎ? See you in the